ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯁꯦꯔꯦꯅꯥ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯔꯦꯅꯥ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁꯁꯤꯡ ꯑꯁꯤ ꯂꯥꯛꯂꯤꯕ ꯑꯣꯒꯁꯀꯤ ꯇꯥꯔꯤꯛ 10, ꯍꯥꯏꯕꯗꯤ ꯃꯊꯪꯒꯤ ꯆꯌꯣꯜꯒꯤ ꯊꯥꯡꯖ ꯅꯨꯃꯤꯠ, ꯉꯁꯤꯗꯒꯤ ꯅꯨꯃꯤꯠ 7ꯅꯤꯒꯤ ꯃꯇꯨꯡꯗ ꯂꯥꯛꯀꯗꯧꯔꯤꯕ ꯑꯁꯤꯗ ꯄꯦꯂꯦꯁ ꯀꯝꯄꯥꯎꯟ ꯍꯥꯏꯅ ꯈꯪꯅꯔꯤꯕ ꯍꯥꯏꯔꯤꯕ ꯊꯤꯌꯦꯇꯔ ꯑꯁꯤꯗ, ꯑꯣꯄꯟ ꯑꯦꯌꯔ ꯊꯤꯌꯦꯇꯔ ꯑꯁꯤꯗ ꯔꯤꯂꯤꯁ ꯇꯧꯅꯕꯒꯤꯗꯃꯛꯇ ꯁꯦꯝ ꯁꯥꯕ ꯄꯨꯡꯂꯣꯏ ꯂꯣꯏꯔꯕ ꯃꯩꯇꯩꯂꯣꯟ ꯐꯤꯜꯝ ꯌꯥꯏꯁꯥ, ꯃꯃꯤꯡꯗꯤ ꯃꯌꯥꯝ ꯁꯣꯏꯗꯅ ꯇꯥꯕꯤꯔꯝꯅꯤ꯫ ꯍꯥꯏꯔꯤꯕ ꯐꯤꯜꯝ ꯑꯁꯤ ꯔꯤꯂꯤꯁ ꯇꯧꯒꯗꯧꯔꯦ꯫ ꯍꯥꯏꯔꯤꯕ ꯐꯤꯜꯝ ꯑꯁꯤꯒꯤ ꯀꯥꯁ ꯑꯦꯟ ꯀ꯭ꯔꯨꯅꯤ꯫ Ladies and gentlemen, boys and girls, children of all ages, please, please put it together for the team of ꯌꯥꯏꯁꯥ꯫ ꯌꯥꯏꯁꯥꯒꯤ ꯇꯤꯝꯕꯨ ꯑꯍꯥꯟꯕꯗ ꯇꯔꯥꯝꯅ ꯑꯣꯛꯆꯔꯤ꯫ ꯌꯥꯏꯁꯥꯒꯤ ꯇꯤꯝꯁꯤꯗ ꯌꯥꯎꯔꯤꯁꯤ, ꯇꯤꯝꯒꯤ ꯃꯦꯝꯕꯔꯕꯨꯗꯤ ꯌꯥꯝ ꯌꯥꯝꯃꯦ, ꯑꯗꯨꯕꯨ ꯑꯍꯨꯝꯈꯛꯅꯦ ꯑꯩꯈꯣꯏ ꯁ꯭ꯇꯨꯗꯤꯑꯣꯁꯤ ꯑꯍꯨꯝꯈꯛ ꯂꯦꯡꯁꯤꯟꯕꯤꯔꯦ꯫ ꯑꯍꯥꯟꯕꯁꯤ ꯐꯤꯜꯝ ꯑꯁꯤꯒꯤ ꯑꯦꯗꯤꯇꯔ ꯑꯦꯟ ꯗꯤꯔꯦꯛꯇꯔ, ꯑꯩꯈꯣꯏꯒꯤ ꯔꯦꯝꯁ ꯂꯣꯡꯖꯝꯅꯤ꯫ ꯑꯍꯥꯟꯕꯗ ꯔꯦꯝꯁꯄꯨ ꯇꯔꯥꯝꯅ ꯑꯣꯛꯆꯔꯤ꯫ ꯑꯦꯟ ꯑꯣꯜꯁꯣ ꯐꯤꯜꯝ ꯑꯁꯤꯗ ꯑꯅꯧꯕ ꯑꯕꯇꯥꯔ ꯍꯥꯏꯇꯥꯔꯦ, ꯈꯣꯟꯖꯦꯜꯒꯤ ꯑꯅꯧꯕ ꯑꯕꯇꯥꯔ ꯑꯃꯒ ꯂꯣꯏꯅꯅ ꯑꯦꯟ ꯋꯤꯠ ꯑꯦꯛꯁꯟ ꯍꯥꯏꯇꯥꯔꯦ, ꯑꯦꯛꯇꯤꯡꯒꯤ ꯗꯦꯕ꯭ꯌꯨꯁꯨ ꯇꯧꯔꯛꯂꯤꯕ ꯑꯩꯈꯣꯏꯒꯤ ꯑꯦꯖꯦ ꯃꯩꯁꯅꯥꯝꯅꯤ꯫ ꯑꯦꯖꯦꯕꯨꯁꯨ ꯇꯔꯥꯝꯅ ꯑꯣꯛꯆꯔꯤ꯫ Last but not the least, film ꯑꯁꯤꯒꯤ ꯃꯦꯟ ꯂꯤꯗ ꯑꯣꯏꯕꯤꯔꯤꯕ ꯑꯕꯤꯅꯤ, ꯑꯕꯤ ꯈꯨꯟꯗ꯭ꯔꯥꯛꯄꯝ꯫ ꯑꯕꯤꯕꯨꯁꯨ ꯇꯔꯥꯝꯅ ꯑꯣꯛꯆꯔꯤ꯫ Welcome to the show. Okay, ꯑꯩꯅ ꯍꯪꯖꯕ ꯀꯣꯏꯁꯟꯁꯤꯡꯁꯦ ꯑꯗꯨꯝ ꯑꯣꯄꯟ ꯀꯣꯏꯁꯟ ꯑꯣꯏꯖꯒꯦ, ꯑꯦꯅꯤ ꯇꯥꯏꯝ ꯀꯣ꯫ ꯐꯤꯂꯝꯁꯤ ꯃꯌꯥꯝꯅ ꯄꯨꯂꯞ ꯇꯧꯃꯤꯟꯅꯕꯅꯤꯅ, ꯐꯤꯂꯝꯗꯨ ꯃꯔꯤ ꯂꯩꯅꯕ ꯍꯥꯏꯅꯤꯡꯕꯁꯤꯡꯗꯣ ꯆꯤꯊ ꯅꯥꯟꯗꯧꯕ ꯀꯅꯥꯅꯣꯝꯗ ꯑꯗꯨꯝ ꯍꯦꯛꯇ ꯍꯥꯏꯖꯟꯕꯤꯔꯣ ꯍꯥꯏꯇꯥꯔꯦ꯫ ꯑꯗꯨꯕꯨ ꯌꯥꯏ, ꯇꯨ ꯁ꯭ꯇꯥꯔꯠ, ꯐꯤꯂꯝꯁꯤꯒꯤ ꯑꯦꯗꯤꯇꯔꯁꯨ ꯑꯣꯏꯕꯤꯔꯤꯕ, ꯗꯥꯏꯔꯦꯛꯇꯔꯁꯨ ꯑꯣꯏꯕꯤꯔꯤꯕ, ꯌꯥꯝꯅ ꯆꯦꯛꯁꯤꯟꯅ ꯏꯁꯥꯒꯤ ꯑꯉꯥꯡ ꯑꯃꯗꯧꯅ, ꯍꯥꯏꯗꯤ ꯑꯦꯕ꯭ꯔꯤ ꯄ꯭ꯔꯣꯖꯦꯛꯁꯤ ꯏꯁꯥꯒꯤꯗꯤ ꯏꯆꯥ ꯑꯃꯗꯧꯅ ꯌꯥꯝꯅ ꯂꯨꯅ ꯆꯦꯛꯁꯤꯟꯅ ꯇꯧꯖꯔꯤꯕꯅꯤ ꯑꯩꯈꯣꯏꯒꯤ ꯔꯦꯝꯁꯀꯤ ꯑꯣꯏꯅꯁꯨ꯫ ꯃꯥꯅꯦ꯫ ꯀꯔꯤ ꯍꯥꯏꯕꯅꯤ ꯔꯦꯝꯁ, ꯍꯥꯏꯔꯤꯕ ꯍꯟꯗꯛꯀꯤ ꯐꯤꯂꯝꯁꯤ ꯌꯥꯏꯁꯥꯁꯦ, ꯃꯃꯤꯡꯁꯨ ꯍꯦꯛ ꯇꯥꯕꯗ ꯌꯥꯝꯅ ꯑꯄꯤꯂꯤꯡ ꯑꯣꯏꯔꯦ, ꯌꯥꯝ ꯋꯥꯟ ꯋꯥꯔꯗ ꯑꯣꯏꯔꯒ, ꯀꯔꯤ ꯍꯥꯏꯕꯅꯤ, ꯐꯤꯂꯝꯁꯤ ꯀꯔꯝꯕ ꯃꯈꯜꯒꯤ ꯐꯤꯂꯝ ꯑꯣꯏꯗꯣꯏꯅꯣ, ꯀꯃꯥꯏꯅ ꯇꯧꯗꯣꯏꯅꯣ? ꯑꯩꯈꯣꯏ ꯍꯧꯖꯤꯛ ꯐꯥꯎꯕꯗ ꯑꯩꯈꯣꯏꯅ ꯄ꯭ꯔꯣꯃꯣ ꯎꯖꯕ ꯃꯇꯝꯗꯤ ꯑꯣꯟꯂꯥꯏꯟꯗ ꯃꯁꯤ ꯑꯦꯛꯁꯟ ꯌꯥꯝ ꯌꯥꯎꯕ ꯐꯤꯂꯝ ꯑꯃꯗꯤ ꯑꯣꯏꯗꯧ ꯃꯥꯜꯂꯦ꯫ ꯀꯔꯤ ꯍꯥꯏꯕꯅꯤ? ꯃꯔꯨꯑꯣꯏꯅ ꯀꯩꯅꯣꯁꯦ, ꯁꯤꯒꯤ ꯐꯤꯂꯝ ꯌꯥꯏꯁꯥ, ꯑꯩꯅ ꯑꯦꯛꯁꯟ ꯑꯣꯏꯅ ꯂꯩꯖꯔꯦ꯫ ꯐꯤꯂꯝꯁꯦ ꯑꯦꯛꯁꯟꯗ ꯑꯣꯏꯅ, ꯃꯦꯟꯂꯤ ꯑꯦꯛꯁꯟꯗ ꯕꯦꯁ ꯇꯧꯕ ꯍꯥꯏꯇꯥꯔꯦ꯫ ꯑꯩꯈꯣꯏꯒꯤ ꯑꯔꯥꯎꯟ 40 ꯇꯨ 50% ꯑꯦꯛꯁꯟ ꯑꯣꯏꯅ ꯄꯨꯔꯦ ꯁꯤꯅꯦꯃꯥꯁꯦ꯫ ꯑꯗꯨꯒ ꯁ꯭ꯇꯣꯔꯤ ꯂꯥꯏꯟ, ꯁꯤꯒꯤ ꯁ꯭ꯇꯣꯔꯤ ꯂꯥꯏꯟ ꯑꯗꯨꯅꯁꯨ ꯗꯤꯄꯦꯟ ꯇꯧꯔꯒ ꯂꯥꯛꯄ ꯑꯦꯛꯁꯟ ꯑꯣꯏꯕ꯫ ꯑꯣꯀꯦ꯫ ꯑꯗꯨꯒ ꯑꯩꯅꯁꯨ ꯈꯔ ꯄꯥꯝꯖꯕ ꯁ꯭ꯇꯥꯏꯜ ꯑꯣꯏ ꯍꯥꯏꯇꯥꯔꯦ꯫ ꯁꯤꯒꯨꯝꯕ ꯑꯦꯛꯁꯟ ꯁꯥꯏꯠ ꯈꯔ, ꯁꯤꯗꯅ ꯈꯔ ꯍꯦꯟꯅ ꯏꯟꯇꯔꯦꯁ ꯂꯩꯕ꯫ ꯑꯣꯀꯦ꯫ ꯑꯗꯨꯅ ꯐꯥꯔꯁ, ꯑꯩꯒꯤꯗꯤ ꯁꯦꯀꯦꯟ ꯄ꯭ꯔꯣꯖꯦꯛ ꯑꯣꯏꯔꯒꯁꯨ, ꯑꯩꯉꯣꯟꯗ ꯁꯤꯒꯨꯝꯕ ꯑꯦꯛꯁꯟ ꯐꯤꯜꯝ ꯑꯃ ꯂꯥꯛꯄꯁꯤꯗꯗꯤ ꯏꯁꯥꯗꯗꯤ ꯈꯔ ꯏꯟꯇꯔꯦꯁ ꯑꯣꯏꯅ ꯅꯨꯡꯉꯥꯏꯅ, ꯑꯣꯀꯦ, ꯀꯩ ꯍꯥꯏꯇꯥꯔꯦ, ꯇꯧꯖꯕꯅꯤꯅ꯫ ꯑꯗꯨꯒ ꯍꯧꯖꯤꯛ ꯐꯥꯎꯗꯁꯨ ꯑꯗꯨꯝ ꯏꯁꯥꯁꯦ ꯁꯤꯒꯤ ꯐꯤꯜꯝꯁꯤꯗꯤ ꯔꯤꯂꯤꯁꯄꯨꯗꯤ ꯇꯧꯗꯣꯔꯦ ꯍꯟꯗꯛ ꯇꯥꯡ 10ꯗ꯫ ꯑꯗꯨꯅ ꯑꯗꯨꯝ ꯑꯩꯉꯣꯟꯗꯗꯤ ꯌꯥꯏꯁꯥꯁꯦ ꯔꯤꯂꯤꯁ ꯇꯧꯗꯣꯔꯦ ꯍꯥꯏꯕꯒꯤ ꯅꯨꯡꯉꯥꯏꯕ ꯍꯔꯥꯎꯕꯗꯤ ꯑꯗꯨꯝ ꯐꯥꯎꯔꯦ꯫ ꯑꯣꯀꯦ꯫ ꯑꯗꯣ ꯐꯤꯂꯝꯁꯤꯒꯤ ꯃꯔꯨꯑꯣꯏꯅ ꯑꯩꯈꯣꯏꯒꯤ ꯁ꯭ꯇꯣꯔꯤ ꯍꯥꯏꯇꯥꯔꯦ, ꯐꯤꯂꯝꯕꯨꯗꯤ ꯑꯦꯛꯁꯟ ꯄꯦꯛ ꯑꯣꯏꯕ ꯐꯤꯂꯝ ꯑꯃ ꯑꯣꯏꯔꯅꯤ, ꯑꯦꯛꯁꯟ ꯃꯨꯚꯤ ꯑꯃ ꯑꯣꯏꯔꯅꯤ ꯍꯥꯏꯅ ꯇꯥꯛꯄꯤꯔꯦ꯫ ꯑꯗꯣ ꯁꯤꯒꯤ ꯐꯤꯂꯝꯁꯤꯒꯤ ꯁ꯭ꯇꯣꯔꯤ ꯑꯗꯨꯒ ꯈꯤꯇꯪ ꯆꯥꯎꯔꯥꯛꯄ ꯍꯥꯏꯒꯗ꯭ꯔꯥ, ꯍꯥꯏꯗꯤ ꯐꯤꯂꯝꯗ ꯍꯥꯏꯗꯣꯛꯄ ꯍꯥꯏꯕ ꯅꯠꯇꯕ, ꯀꯅꯥꯅ ꯏꯕꯤꯕꯅꯣ, ꯀꯃꯥꯏꯅ ꯇꯧꯕꯅꯣ, ꯀꯥꯁ ꯑꯦꯟ ꯀ꯭ꯔꯨ ꯇꯤꯝꯁꯤꯗ ꯌꯥꯎꯔꯤꯁꯦ ꯀꯃꯥꯏ ꯀꯃꯥꯏꯅ ꯇꯧꯕꯅꯣ, ꯈꯤꯇꯪ ꯊꯝꯕꯤꯔꯝꯃꯣ ꯑꯗꯨꯁꯨ꯫ ꯁ꯭ꯇꯣꯔꯤꯁꯦ ꯑꯩꯒꯤ ꯏꯌꯥꯝꯕ ꯗꯤꯝꯕꯦꯁꯣꯔ ꯁꯔꯃ, ꯑꯣꯀꯦ, ꯃꯥꯅ ꯏꯕꯤꯕꯅꯤ, ꯁ꯭ꯇꯣꯔꯤ, ꯁ꯭ꯀ꯭ꯔꯤꯟ ꯄ꯭ꯂꯦ, ꯗꯥꯏꯂꯣꯒꯁꯦ꯫ ꯑꯣꯀꯦ꯫ ꯑꯗꯨꯒ ꯐꯤꯂꯝꯁꯤꯒꯤ ꯃꯦꯟ ꯀꯥꯁꯇ ꯑꯕꯤ, ꯁꯣꯃꯥ, ꯑꯣꯀꯦ, ꯑꯗꯨꯒ ꯏꯟꯇ꯭ꯔꯣꯗꯛꯁꯟꯗ ꯑꯩꯈꯣꯏꯒꯤ ꯇꯃꯦꯡꯂꯣꯡꯒꯤ ꯔꯣꯡꯃꯩ ꯑꯦꯛꯇ꯭ꯔꯦꯁ, ꯑꯣꯀꯦ, ꯁꯤꯡꯁꯤꯡ ꯄꯥꯝꯃꯩ, ꯃꯣꯏ ꯑꯍꯨꯝꯅ ꯃꯦꯟ ꯑꯣꯏꯔꯦ꯫ ꯑꯗꯨꯒ ꯑꯇꯣꯞꯄ ꯁꯤꯅꯤꯌꯔ ꯃꯦꯟ ꯑꯥꯔꯇꯤꯁ ꯈꯔꯗ ꯍꯥꯏꯔꯒꯅ ꯄꯥꯕꯨꯡ ꯅꯔꯦꯟꯗ꯭ꯔ, ꯑꯗꯒꯤ ꯀꯥ ꯖꯣꯁꯦꯞ, ꯑꯗꯒꯤ ꯃꯃꯥ ꯏꯟꯗꯨ, ꯏꯙꯧ ꯍꯣꯏ꯫ ꯑꯪꯀꯜ ꯁ꯭ꯇꯥꯔ, ꯏꯙꯧ ꯍꯣꯏ ꯈꯔ ꯌꯥꯎꯖꯔꯤ꯫ ꯑꯣꯀꯦ꯫ ꯍꯥꯏꯗꯤ ꯑꯩꯈꯣꯏ ꯁꯤꯅꯤꯌꯔ ꯑꯥꯔꯇꯤꯁꯇꯁꯨ ꯌꯥꯝ ꯅꯨꯡꯉꯥꯏ ꯅꯨꯡꯉꯥꯏꯕ ꯃꯌꯥꯝꯁꯨ ꯌꯥꯎꯔꯦ꯫ ꯑꯕꯤ, ꯑꯗꯒꯤ ꯁꯣꯃꯥ, ꯑꯗꯨꯒ ꯃꯔꯨꯑꯣꯏꯅ ꯑꯩꯈꯣꯏ ꯅꯧꯅ ꯏꯟꯇ꯭ꯔꯣꯗ꯭ꯌꯨꯁ ꯇꯧꯕ ꯍꯥꯏꯇꯥꯔꯦ, ꯍꯥꯏꯗꯤ ꯑꯩꯈꯣꯏꯒꯤ ꯔꯣꯡꯃꯩ ꯐꯤꯂꯝꯗꯗꯤ ꯑꯗꯨꯝ ꯂꯩꯔꯝꯗꯧ ꯃꯥꯜꯂꯦ, ꯐꯤꯂꯝꯗꯗꯤ ꯍꯥꯟꯅ ꯁꯤꯡꯁꯤꯡꯁꯦꯀꯣ꯫ ꯑꯧ, ꯀꯨꯝꯃꯦ ꯃꯥꯅ꯫ ꯑꯣꯀꯦ, ꯔꯣꯡꯃꯩ ꯐꯤꯂꯝꯗꯗꯤ ꯑꯗꯨꯝ ꯀꯨꯝꯕ, ꯑꯗꯨꯝ ꯑꯩꯈꯣꯏ ꯃꯩꯇꯩꯂꯣꯟ ꯃꯨꯚꯤꯗ ꯑꯍꯥꯟꯕ ꯑꯣꯏꯅ ꯏꯟꯇ꯭ꯔꯣꯗ꯭ꯌꯨꯁ ꯇꯧꯔꯤꯕ ꯑꯩꯈꯣꯏ ꯁꯤꯡꯁꯤꯡ ꯄꯥꯝꯃꯩꯅꯤ꯫ ꯁꯤꯡꯁꯤꯡ ꯄꯥꯝꯃꯩꯒ ꯑꯩꯈꯣꯏꯒꯤ ꯑꯕꯤꯒ ꯃꯣꯏꯅꯤ ꯄꯦꯔꯤꯡ ꯇꯧꯕ ꯏꯁꯩ ꯑꯃꯁꯨ ꯑꯣꯜꯔꯦꯗꯤ ꯃꯃꯥꯡ ꯆꯍꯤꯗꯒꯤ ꯃꯌꯥꯝꯅ ꯄꯥꯝꯅꯅ ꯌꯦꯡ ꯂꯩꯕꯅꯤ꯫ ꯏꯁꯩꯁꯤ ꯑꯩꯈꯣꯏ ꯑꯦꯖꯦꯅꯁꯨ ꯑꯗꯨꯝ ꯁꯛꯇꯣꯏꯅꯤ꯫ ꯑꯣꯀꯦ, ꯑꯦꯖꯦꯗ ꯂꯥꯛꯇ꯭ꯔꯤꯉꯩꯁꯤꯗ ꯑꯦꯖꯦꯒꯤ ꯑꯕꯇꯥꯔ ꯑꯃꯁꯨ ꯌꯥꯎꯔꯤ ꯐꯤꯂꯝꯁꯤ ꯌꯥꯝ ꯅꯨꯡꯉꯥꯏꯕ ꯑꯃ ꯇꯥꯔꯦ꯫ ꯑꯗꯨꯅ ꯑꯩ ꯑꯍꯥꯟꯕꯗ ꯑꯦꯖꯦꯗ ꯂꯥꯛꯇ꯭ꯔꯤꯉꯩꯁꯤꯗ ꯑꯕꯤꯗ ꯂꯥꯛꯑꯝꯒꯦ꯫ ꯑꯕꯤ ꯐꯤꯂꯝꯁꯤꯒꯤ ꯃꯦꯟ ꯂꯤꯗꯁꯨ ꯑꯣꯏꯕꯤꯔꯅꯤ, ꯑꯦꯛꯁꯟꯁꯨ ꯃꯌꯥꯝ ꯇꯧꯕ ꯊꯦꯡꯅꯖꯔꯦ ꯐꯤꯂꯝꯁꯤꯗꯀꯣ꯫ ꯍꯧꯖꯤꯛ ꯐꯥꯎꯒꯤꯗꯤ ꯇꯥꯔꯤꯛ 10ꯗ ꯔꯤꯂꯤꯁ ꯇꯧꯗꯣꯔꯦ ꯃꯊꯪꯒꯤ ꯅꯦꯛꯁ ꯋꯤꯛꯇ꯫ ꯀꯔꯤ, ꯀꯌꯥꯝ ꯑꯦꯛꯁꯥꯏꯇꯦꯗ ꯑꯣꯏꯕꯤ, ꯀꯔꯤ ꯍꯥꯏꯕꯤꯅꯤꯡꯉꯤ ꯐꯤꯂꯝꯒꯤ ꯃꯇꯥꯡꯁꯤꯗ? ꯑꯦꯛꯁꯥꯏꯇꯦꯗꯇꯤ ꯌꯥꯝ ꯑꯣꯏꯌꯦꯗ꯫ ꯑꯗꯨꯕꯨ ꯍꯥꯏꯗꯤ ꯀꯩꯒꯤ ꯑꯣꯏꯅ ꯍꯥꯏꯗꯤ ꯁꯤꯒꯤ ꯌꯥꯏꯁꯥ ꯍꯥꯏꯕ ꯄ꯭ꯔꯣꯖꯦꯛꯁꯦ ꯉꯁꯤꯗꯒꯤꯅ ꯆꯍꯤ 9ꯃꯨꯛꯀꯤ ꯃꯃꯥꯡꯗꯒꯤ ꯑꯩꯅ ꯑꯝꯇ ꯗ꯭ꯔꯤꯝ ꯇꯧꯔꯒ ꯂꯩꯖꯔꯛꯄ ꯄ꯭ꯔꯣꯖꯦꯛꯅꯦꯕ꯫ ꯍꯥꯏꯕꯗꯤ ꯑꯩꯈꯣꯏꯒꯤ ꯃꯩꯇꯩꯂꯣꯟ ꯐꯤꯂꯝꯗ ꯑꯩꯈꯣꯏ ꯆꯤꯡꯃꯤ ꯏꯆꯤꯟ ꯏꯅꯥꯎ ꯃꯌꯥꯝ ꯄꯨꯟꯁꯤꯜꯂꯒ ꯍꯥꯏꯇꯥꯔꯦ, ꯑꯩꯈꯣꯏ ꯑꯃꯠꯇ ꯑꯣꯏꯕꯒꯤ ꯀꯩꯅꯣꯗ ꯋꯥꯛ ꯇꯧꯃꯤꯟꯅꯕꯒꯤ ꯋꯥꯈꯜ ꯑꯃ ꯁꯨꯝ ꯂꯩꯔꯛꯑꯦꯕ ꯑꯩꯁꯤꯗ꯫ ꯑꯗꯨꯒꯤ ꯃꯇꯝꯗꯨꯗꯗꯤ ꯅꯅꯥꯎꯁꯨ ꯆꯪꯉꯛꯄꯗ ꯉꯥꯏꯔꯤꯕꯅꯤꯅ, ꯑꯩꯒꯤ ꯍꯦꯛ ꯑꯁꯨꯃꯥꯏꯅ ꯍꯥꯏꯖꯔꯨꯕꯗ ꯇꯥꯕꯤꯒꯗꯧꯕ ꯃꯤꯁꯨ ꯂꯩꯇ꯭ꯔꯤꯕ꯫ ꯍꯥꯏꯗꯤ ꯍꯧꯔꯛꯄꯗ ꯉꯥꯏꯔꯤꯕꯅꯤ꯫ ꯑꯗꯨꯅ ꯑꯩꯒꯤ ꯇꯥꯟꯖꯥ ꯑꯃꯗꯤ ꯂꯥꯛꯈꯤꯅꯤ ꯑꯩꯅ ꯁꯨꯝ ꯅꯤꯡꯉꯒ ꯂꯩꯔꯛꯈꯤꯕ ꯄ꯭ꯔꯣꯖꯦꯛ ꯑꯃꯅꯤ꯫ ꯑꯗꯩ ꯈꯪꯍꯧꯗꯗꯅ ꯑꯩꯒꯤ ꯃꯔꯨꯞ ꯍꯥꯏꯇꯥꯔꯦ, ꯁꯤꯒꯤ ꯐꯤꯂꯝꯁꯤꯒꯤ ꯄ꯭ꯔꯗ꯭ꯌꯨꯁꯔꯁꯨ ꯑꯣꯏꯕꯤꯔꯤꯕꯁꯦ ꯑꯩꯒꯤ ꯌꯥꯝ ꯅꯨꯡꯁꯤꯖꯕ ꯃꯔꯨꯞꯅꯤ꯫ ꯃꯔꯨꯞꯁꯤꯅ ꯃꯇꯝ ꯑꯃꯗ ꯑꯩꯅ ꯍꯧꯒꯠꯂꯛꯄ ꯃꯇꯝꯗ ꯃꯔꯨꯞꯁꯤꯅ ꯋꯥꯁꯛꯈꯤꯕ ꯑꯩꯉꯣꯟꯗ꯫ ꯑꯩꯈꯣꯏ ꯄ꯭ꯔꯗ꯭ꯌꯨꯁꯔ ꯆꯤꯡꯈꯩꯁꯦ꯫ ꯆꯤꯡꯈꯩꯁꯦ꯫ "ꯏꯇꯥꯎ, ꯅꯪꯅ ꯀꯔꯤꯒꯨꯝꯕ ꯍꯌꯦꯡ ꯅꯪꯅ ꯆꯠꯂꯤꯕ ꯂꯝꯕꯤꯗꯨꯗ ꯃꯥꯏ ꯄꯥꯛꯂꯛꯄ ꯇꯥꯔꯒꯗꯤ ꯃꯇꯝꯗꯨꯗ ꯅꯇꯥꯎꯅꯁꯨ ꯅꯪꯒꯤꯗꯃꯛꯇ ꯀꯔꯤꯒꯨꯝꯕ ꯑꯃ ꯇꯧꯔꯛꯈꯤꯅꯤ ꯍꯥꯏꯕ ꯋꯥꯍꯩꯁꯤ ꯃꯥ ꯍꯥꯏꯔꯝꯈꯤꯑꯕ꯫ ꯑꯣꯀꯦ꯫ ꯑꯗꯨꯕꯨ ꯂꯥꯏꯕꯛ ꯐꯕ ꯍꯥꯏꯒꯗ꯭ꯔꯥ, ꯑꯩꯈꯣꯏꯅꯤꯁꯦ ꯃꯇꯝ ꯈꯔ ꯒꯦꯞ ꯂꯩꯅꯔꯨꯔꯦ꯫ ꯂꯩꯅꯔꯨꯔ ꯃꯇꯨꯡꯗ ꯂꯥꯁ ꯌꯔꯁꯤꯗ ꯏꯕꯥꯅꯤꯁꯤ ꯑꯃꯨꯛ ꯊꯦꯡꯅꯔꯦ꯫ ꯊꯦꯡꯅꯔꯀꯥꯟꯗ ꯍꯪꯉꯦ, "ꯏꯇꯥꯎ, ꯅꯪ ꯀꯃꯥꯏ ꯀꯃꯥꯏꯅ ꯇꯧꯔꯤ? ꯅꯪ ꯐꯤꯂꯝ ꯀꯩꯀꯥ ꯈꯔ ꯇꯧꯕ ꯍꯧꯔ ꯃꯥꯜꯂꯦ, ꯈꯔ ꯎꯔꯦ ꯈꯣꯠꯂꯦ" ꯇꯧꯕꯗ ꯑꯩꯁꯨ ꯍꯧꯖꯤꯛꯇꯤ ꯅꯪꯒꯤ ꯃꯇꯦꯡ ꯄꯥꯡꯕ ꯉꯝꯃꯅꯤ, ꯅꯪ ꯀꯩꯗꯧꯁꯤꯒꯦ ꯍꯥꯏꯌꯣ꯫ ꯑꯣꯀꯦ꯫ ꯍꯥꯏꯕ, ꯅꯪꯒꯤ ꯐꯤꯂꯝ ꯑꯃ ꯇꯧꯁꯤꯔꯥ ꯍꯥꯏꯅ ꯏꯇꯥꯎꯁꯤꯅꯁꯨ ꯍꯧꯔꯛꯈꯤꯕ ꯍꯥꯏꯇꯥꯔꯦ꯫ ꯑꯗ ꯑꯩꯅ ꯃꯇꯝꯗꯨꯗ ꯈꯟꯖꯔꯒ ꯂꯩꯕ ꯄꯣꯠꯇꯨꯒ ꯇꯥꯟ ꯆꯥꯟꯅꯔꯅꯤ꯫ ꯏꯇꯥꯎꯁꯤꯒ ꯈꯟꯅꯔꯦ, ꯅꯦꯛꯁ ꯑꯩ ꯃꯔꯨꯞ ꯔꯦꯝꯁ ꯑꯩꯈꯣꯏ ꯄꯨꯜꯂꯀꯥꯟꯗ ꯄ꯭ꯔꯣꯖꯦꯛꯁꯦ ꯇꯧꯃꯤꯟꯅꯈꯤꯕ ꯌꯥꯝ ꯅꯨꯡꯁꯤꯕ ꯄ꯭ꯔꯣꯖꯦꯛ ꯑꯃ ꯍꯥꯏꯇꯥꯔꯦ꯫ ꯁꯤꯒꯤ ꯄ꯭ꯔꯣꯖꯦꯛꯁꯤꯅ ꯃꯔꯝ ꯑꯣꯏꯔꯒ ꯑꯩꯈꯣꯏ ꯆꯤꯡꯃꯤꯒꯤ ꯏꯆꯤꯟ ꯏꯅꯥꯎꯁꯤꯡꯒ ꯄꯨꯟꯅꯁꯨ ꯋꯥꯛ ꯇꯧꯃꯤꯟꯅꯕ ꯐꯪꯂꯦ꯫ ꯁꯤꯒꯤ ꯅꯨꯡꯉꯥꯏꯕ ꯑꯃꯁꯨ ꯂꯩꯔꯦ꯫ ꯑꯗ ꯑꯩꯈꯣꯏꯅ ꯇꯧꯖꯈꯤꯕ ꯃꯌꯥꯝꯗꯣ ꯇꯥꯡ 10ꯁꯤꯗ ꯄ꯭ꯔꯖꯥ ꯄꯨꯝꯅꯃꯛꯇ, ꯚꯥꯕꯣꯛ ꯄꯨꯝꯅꯃꯛꯇ ꯎꯠꯄ ꯐꯪꯖꯒꯗꯧꯔꯦ ꯍꯥꯏꯕꯁꯤꯒꯤ ꯑꯦꯛꯁꯥꯏꯠꯃꯦꯟꯗꯤ ꯌꯥꯝ ꯂꯩꯗ꯫ ꯑꯣꯀꯦ, ꯑꯦꯛꯁꯥꯏꯠꯃꯦꯟ ꯑꯃꯗꯤ ꯂꯩꯔꯦ꯫ ꯑꯗꯨꯒ ꯌꯥꯝꯅ ꯑꯕꯤꯅ ꯉꯜꯂꯤꯉꯩꯗꯒꯤ ꯌꯥꯝ ꯇꯧꯖꯅꯤꯡꯕ ꯄ꯭ꯔꯣꯖꯦꯛ ꯃꯈꯜ ꯑꯃꯈꯛꯅꯤ ꯍꯥꯏꯇꯥꯔꯦ꯫ ꯆꯥꯛ ꯌꯥꯝ ꯂꯥꯝꯕ ꯂꯩꯔꯤꯉꯩꯗ ꯆꯥꯛ ꯄꯤꯖꯕꯗꯤ ꯂꯥꯏꯔꯅ ꯉꯥ ꯊꯣꯡꯕ ꯄꯤꯁꯜꯂꯛꯄꯒꯤ ꯋꯥꯐꯝꯅꯤ ꯑꯕꯤꯒꯤ ꯀꯦꯁꯁꯤ꯫ ꯑꯣꯀꯦ, ꯌꯥꯝ ꯅꯨꯡꯉꯥꯏ꯫ ꯑꯦꯖꯦꯁꯨ ꯂꯥꯛꯆꯒꯦ꯫ ꯑꯦꯖꯦ, ꯃꯌꯥꯝꯅ ꯌꯥꯝ ꯇꯥꯟꯅꯔꯦ, ꯌꯥꯏꯁꯥꯅ ꯑꯔꯣꯏꯕꯗꯅꯤ ꯍꯧꯖꯤꯛ ꯐꯤꯂꯝꯒꯤ ꯇꯥꯏꯇꯜꯁꯤ ꯃꯅꯤꯄꯨꯔ ꯄꯨꯝꯕ ꯅꯤꯟꯈꯩ ꯁꯛꯏꯕ ꯏꯁꯩꯅꯤ ꯑꯦꯖꯦꯅ꯫ ꯑꯗꯨꯒ ꯑꯦꯖꯦꯒꯤ ꯑꯣꯏꯅꯁꯨ ꯏꯁꯩ ꯁꯤꯡꯒꯤꯡ ꯁ꯭ꯇꯥꯏꯜꯁꯦ ꯌꯥꯝ ꯑꯅꯧꯕ ꯍꯥꯏꯒꯗ꯭ꯔꯥ, ꯑꯩꯈꯣꯏꯒꯤ ꯏꯪꯂꯤꯁꯇ ꯍꯥꯏꯔꯒꯅ ꯔꯣꯛ ꯃꯦꯇꯜꯒ ꯍꯦꯚꯤ ꯃꯦꯇꯜꯒ ꯍꯥꯏꯕ ꯑꯗꯨꯝꯕ ꯃꯑꯣꯡꯗ ꯃꯥꯜꯂꯦ꯫ ꯍꯣꯏ꯫ ꯏꯁꯩꯁꯤ ꯃꯇꯥꯡꯗ ꯈꯤꯇꯪ ꯍꯥꯏꯕꯤꯌꯨ꯫ ꯏꯁꯩꯁꯤ ꯁꯛꯄ ꯃꯇꯝꯗꯒꯤ ꯑꯣꯜꯔꯦꯗꯤ ꯏꯁꯥꯗ ꯐꯤꯜ ꯇꯧꯕꯤꯈꯤꯕ꯭ꯔꯥ, ꯃꯁꯤꯗꯤ ꯁꯤ ꯏꯁꯩꯁꯤꯃꯗꯤ ꯀꯩꯅꯣꯝ ꯇꯧꯗꯣꯔꯦ ꯍꯥꯏꯕ ꯑꯗꯨꯝ ꯐꯤꯜ ꯇꯧꯔ ꯁꯛꯈꯤꯕ꯭ꯔꯥ? ꯀꯃꯥꯏꯅ ꯇꯧꯈꯤ ꯁꯤ ꯏꯁꯩꯁꯦ ꯑꯦꯖ ꯑ ꯄ꯭ꯔꯣꯖꯦꯛ? ꯍꯣꯏ꯫ ꯀꯃꯥꯏꯅ ꯂꯥꯛꯈꯤ, ꯀꯃꯥꯏꯅ ꯇꯧꯈꯤ, ꯈꯤꯇꯪ ꯍꯥꯏꯕꯤꯌꯨ ꯑꯦꯛꯁꯄꯤꯔꯤꯌꯦꯟꯁ꯫ ꯏꯁꯩꯁꯤꯗ ꯑꯩꯉꯣꯟꯗ ꯑꯍꯥꯟꯕ ꯍꯥꯏꯔꯛꯄꯁꯦ ꯆꯍꯤ ꯑꯃ ꯍꯦꯜꯂꯦ꯫ ꯑꯣꯀꯦ꯫ ꯗꯥ, ꯏꯁꯩꯁꯤꯒꯤ ꯌꯥꯏꯁꯥ ꯇꯥꯏꯇꯜ ꯇ꯭ꯔꯦꯛꯁꯤꯒꯤ ꯂꯤꯔꯤꯁꯤꯁ ꯗꯥ ꯕꯤꯅꯣꯔꯟꯖꯟ, ꯗꯥ ꯕꯤꯅꯣꯔꯟꯖꯟ ꯍꯥꯟꯅ ꯍꯥꯏꯔꯛꯑꯦ ꯑꯩꯉꯣꯟꯗ꯫ ꯑꯣꯀꯦ꯫ ꯑꯦꯖꯦ, ꯁꯨꯃꯥꯏꯅ ꯇꯧꯕ ꯏꯁꯩ, ꯅꯉꯣꯟꯗ ꯇꯣꯞ ꯇꯣꯞꯄ ꯑꯃ ꯑꯣꯏꯗꯧꯕ ꯏꯁꯩ ꯑꯃ ꯂꯩꯔꯦ꯫ ꯁꯤ ꯏꯁꯩꯁꯤꯃꯗꯤ ꯈꯔ ꯔꯣꯛ ꯂꯣꯝꯗ ꯑꯣꯏꯅ ꯇꯧꯁꯦ ꯀꯥꯏꯅ ꯑꯩꯁꯨ ꯄꯥꯝꯖꯩ꯫ ꯑꯗ ꯍꯣꯏ ꯗꯥ, ꯌꯥꯏ, ꯇꯧꯔꯁꯦꯅ ꯍꯥꯏꯔꯒ, ꯑꯗꯨ ꯃꯇꯝ ꯆꯍꯤ ꯑꯃꯃꯨꯛꯀꯤ ꯃꯃꯥꯡꯒꯤ ꯋꯥꯔꯤꯅꯦ꯫ ꯑꯣꯀꯦ꯫ ꯑꯗꯨꯗꯒꯤ ꯁꯦꯝꯕ ꯍꯧꯔꯛꯈꯤꯕꯅꯦ, ꯗꯥ ꯇꯣꯅꯤꯗ ꯇꯧꯔꯅꯤ꯫ ꯑꯗꯒꯤ ꯗꯥ ꯇꯣꯅꯤꯅ ꯁꯦꯝꯕ ꯍꯧꯔꯦ꯫ ꯁꯦꯝꯕ ꯍꯧꯔꯀꯥꯟꯗ ꯑꯩꯁꯦ ꯏꯁꯩꯁꯤꯒꯤ ꯑꯍꯥꯟꯕ ꯁ꯭ꯀ꯭ꯔꯦꯆ ꯁꯛꯄ ꯆꯠꯂꯦ꯫ ꯁꯛꯄ ꯆꯠꯄꯁꯤꯗ ꯏꯁꯩꯁꯦ ꯑꯩꯅ ꯁꯛꯄ ꯃꯇꯝꯗ ꯑꯩꯒꯤ ꯍꯥꯟꯅꯒꯤꯁꯤꯡꯗꯨꯗꯒꯤ ꯄꯨꯔꯥ ꯇꯣꯉꯥꯜꯂꯝꯕ ꯍꯥꯏꯇꯥꯔꯦ꯫ ꯑꯗꯨꯗꯒꯤ ꯁꯤꯗꯤ ꯈꯤꯇꯪ ꯑꯩꯒꯤ ꯇꯣꯉꯥꯟꯕ ꯈꯔ ꯍꯥꯞꯇ ꯌꯥꯔꯣꯏ꯫ ꯑꯗꯒꯤ ꯃꯥꯒꯤ ꯂꯩꯖꯔꯝꯃꯤꯕ ꯃꯆꯠꯇꯣ, ꯍꯥꯏꯗꯤ ꯈꯤꯇꯪ ꯁꯪꯗꯣꯛꯑ ꯁꯛꯄꯤ, ꯈꯤꯇꯪ ꯀꯩ ꯍꯥꯏꯇꯥꯔꯦ, ꯁꯛꯄꯗ ꯅꯣꯔꯃꯦꯜ ꯑꯣꯏꯅ ꯁꯛꯇꯕꯗꯣ, ꯑꯗꯨ ꯇꯝꯕ ꯑꯃ ꯆꯪꯅꯤ꯫ ꯍꯥꯏꯗꯤ ꯑꯩꯅ ꯍꯦꯛ ꯁꯛꯆꯜꯂꯨꯔꯒꯁꯨ ꯄꯛꯇ꯭ꯔꯒꯗꯤ ꯑꯗꯨ ꯀꯥꯟꯅꯗꯦꯗ꯫ ꯑꯗꯨꯅ ꯁꯤ ꯈꯤꯇꯪ ꯇꯝꯕ ꯑꯃ ꯆꯪꯅꯤꯅ ꯐꯅ ꯀꯨꯏꯅ ꯉꯥꯏꯔꯦ꯫ ꯑꯩꯁꯨ ꯑꯗꯨꯝ ꯌꯥꯝ ꯀꯟꯅ ꯍꯣꯠꯅꯖꯩ ꯌꯨꯝꯗ꯫ ꯑꯗꯒꯤ ꯗꯥ ꯇꯣꯅꯤꯅ ꯏꯁꯩꯁꯦ ꯁꯨꯃꯥꯏ ꯁꯨꯃꯥꯏ ꯁꯛꯀꯗꯕꯅꯤ ꯈꯣꯠꯀꯗꯕꯅꯤ ꯇꯥꯛꯂꯛꯑꯦ꯫ ꯑꯩꯁꯨ ꯇꯥꯟꯅꯕ ꯌꯥꯕ ꯗꯗꯥꯁꯤꯡ ꯇꯥꯟꯅꯔꯦ ꯈꯣꯠꯂꯦ꯫ ꯑꯗꯒꯤ ꯏꯁꯩꯁꯦ ꯌꯥꯝ ꯀꯟꯅ ꯄ꯭ꯔꯦꯛꯇꯤꯁ ꯇꯧꯔꯒ ꯑꯗꯨꯃꯥꯏꯅ ꯇꯧꯔ ꯁꯛꯈꯤꯕꯅꯦ꯫ ꯌꯥꯝ ꯍꯔꯥꯎꯋꯦ ꯁꯤ ꯏꯁꯩꯁꯦ꯫ ꯑꯣꯀꯦ, ꯑꯗꯨ ꯁꯛꯄ ꯁꯨꯝꯕ ꯃꯈꯜꯒꯤ ꯏꯁꯩ ꯍꯥꯏꯒꯗ꯭ꯔꯥ, ꯔꯣꯛꯀꯨꯝꯕ ꯌꯥꯝ ꯍꯦꯚꯤ, ꯌꯥꯝ ꯇꯣꯉꯥꯟꯕ ꯑꯩꯈꯣꯏꯒꯤ ꯃꯅꯤꯄꯨꯔ ꯃꯇꯝ ꯏꯁꯩꯗ ꯐꯤꯂꯝꯗ ꯁꯛꯅꯔꯤꯕ ꯁꯤꯗꯒꯤ ꯌꯥꯝ ꯇꯣꯉꯥꯟꯕ ꯃꯈꯜꯒꯤ ꯁꯛꯄ ꯕꯦꯟ ꯃꯅꯤꯄꯨꯔꯗꯁꯨ ꯌꯥꯝ ꯂꯩꯅꯩꯀꯣ꯫ ꯃꯣꯏꯗ ꯁꯛꯍꯟꯕꯒꯤ ꯃꯍꯨꯠꯇ ꯑꯩꯈꯣꯏ ꯑꯦꯖꯦꯗ ꯑꯣꯏꯅ ꯁꯛꯍꯟꯁꯦ ꯀꯥꯏꯅ ꯑꯩꯈꯣꯏꯒꯤ ꯕꯤꯅꯣꯔꯟꯖꯟ ꯍꯣꯏ, ꯑꯗꯒꯤ ꯑꯣꯖꯥ ꯇꯣꯅꯤ ꯍꯣꯏꯅ ꯈꯜꯂꯛꯏꯁꯦ꯫ ꯍꯣꯏ꯫ ꯀꯔꯤ ꯈꯟꯕꯤ? ꯑꯗꯨꯒ ꯏꯁꯥꯒꯤ ꯑꯣꯏꯅꯁꯨ ꯀꯔꯤ ꯍꯥꯏꯕꯤꯅꯤꯡꯉꯤ? ꯑꯩꯗꯤ ꯑꯁ ꯑꯗꯨꯝꯕ ꯔꯣꯛ ꯁꯤꯡꯒꯔꯁꯨ ꯅꯠꯇꯦ, ꯑꯗꯨꯕꯨ ꯄꯥꯝꯖꯕꯨꯗꯤ ꯄꯥꯝꯖꯩ, but ꯁꯨꯃꯥꯏꯅ ꯁꯛꯄꯗ ꯆꯥꯟꯅꯗꯧ ꯃꯥꯟꯗꯦꯗ ꯀꯥꯏꯅ ꯈꯜꯂꯨꯕꯒ ꯂꯩꯈꯤꯕ꯭ꯔꯥ? ꯀꯃꯥꯏꯅ ꯇꯧꯒꯦ ꯑꯗꯨꯋꯥꯏꯗꯨꯗꯤ? ꯑꯍꯥꯟꯕ ꯑꯩ ꯏꯁꯩ ꯃꯈꯜ ꯃꯈꯜ ꯁꯛꯅꯤꯡꯕꯒꯤ ꯀꯩꯅꯣꯁꯦ, ꯏꯊꯤꯜꯗꯤ ꯑꯗꯨꯝ ꯅꯍꯥꯟꯗꯩ ꯑꯗꯨꯝ ꯐꯥꯎꯔꯛꯑꯦ꯫ ꯍꯥꯏꯗꯤ ꯑꯩ ꯖꯣꯅꯔ ꯈꯨꯗꯤꯡꯃꯛ ꯇꯆ ꯇꯧꯅꯤꯡꯕꯒꯤ ꯑꯩꯉꯣꯟꯗ ꯑꯗꯨꯒꯤ ꯄꯥꯝꯖꯕꯗꯤ ꯂꯩ꯫ ꯑꯗꯨꯅ ꯗꯥ ꯇꯣꯅꯤꯅ ꯏꯁꯩ, ꯗꯥ ꯇꯣꯅꯤꯒ ꯗꯥ ꯕꯤꯅꯣꯔꯟꯖꯟꯒꯅ ꯏꯁꯩ ꯁꯨꯃꯥꯏꯅ ꯇꯧꯕ ꯁꯛꯁꯦ ꯍꯥꯏꯔꯛꯄ ꯑꯩꯉꯣꯟꯗ ꯌꯥꯝ ꯍꯔꯥꯎꯕ ꯑꯃꯗꯤ ꯐꯥꯎꯋꯦ꯫ ꯑꯗꯣ ꯑꯩ ꯉꯝꯅꯕ ꯍꯣꯠꯅꯒꯦꯗꯤ ꯈꯜꯂꯦ꯫ ꯑꯗꯨꯒ ꯀꯩ ꯍꯥꯏꯇꯥꯔꯦ, ꯑꯩꯉꯣꯟꯗꯒꯤ ꯍꯦꯟꯅ ꯑꯦꯛꯁꯄꯤꯔꯤꯌꯦꯟꯁ ꯂꯩꯔꯕ ꯃꯅꯤꯄꯨꯔꯒꯤ ꯔꯣꯛ ꯁꯤꯡꯒꯔ ꯃꯌꯥꯝ ꯑꯃꯁꯨ ꯂꯩꯔꯤ꯫ ꯑꯗꯣ ꯇꯁꯦꯡꯅ ꯑꯗꯨ ꯀꯩ ꯑꯩꯉꯣꯟꯗ ꯄꯤꯕꯤꯔꯛꯏꯁꯦ ꯑꯩꯒꯤ ꯂꯥꯏꯕꯛ ꯐꯕꯅꯦ ꯍꯥꯏꯇꯥꯔꯦ꯫ ꯁꯨꯝ ꯑꯩꯉꯣꯟꯗ ꯁꯤ ꯑꯃ ꯐꯤꯗꯕꯦꯛ ꯍꯧꯖꯤꯛꯐꯥꯎꯗ ꯑꯩꯈꯣꯏꯒꯤ ꯁꯤꯡꯒꯔꯁꯤꯡ ꯍꯥꯏꯇꯥꯔꯦ, ꯀꯔꯤ ꯀꯔꯤ ꯐꯤꯗꯕꯦꯛ ꯂꯥꯛꯄ ꯏꯁꯥꯗ, ꯃꯔꯨꯑꯣꯏꯅ ꯔꯣꯛ ꯁꯤꯡꯒꯔ ꯑꯩꯈꯣꯏ ꯕꯦꯟꯒꯨꯝꯕꯗꯒꯤ ꯂꯥꯛꯄꯒ ꯂꯩꯈꯤꯕ꯭ꯔꯥ? ꯀꯩ ꯕꯦꯟꯒꯤ, ꯃꯅꯤꯄꯨꯔꯗ ꯂꯩꯔꯤꯕ ꯕꯦꯟ ꯈꯔꯗꯒꯤ ꯑꯗꯨꯝ ꯀꯃꯦꯟ ꯌꯥꯝ ꯊꯥꯒꯠꯂꯛꯄ ꯑꯗꯨꯝ ꯌꯥꯎꯋꯦ꯫ ꯑꯗꯒꯤ ꯇꯣꯉꯥꯟ ꯇꯣꯉꯥꯟꯕ ꯚꯥꯕꯣꯛꯁꯤꯡ, ꯑꯗꯒꯤ ꯌꯨꯇ꯭ꯌꯨꯕꯔꯁꯤꯡ, ꯑꯗꯒꯤ ꯁꯥꯏꯠꯇꯒꯤꯁꯨ ꯑꯦꯖꯦꯅ ꯑꯁꯨꯃꯥꯏꯅ ꯁꯛꯂꯛꯄꯁꯦ ꯑꯩꯈꯣꯏꯗ ꯌꯥꯝ ꯍꯔꯥꯎꯋꯦ꯫ ꯃꯇꯨꯡ ꯇꯥꯔꯛꯄ ꯑꯗꯨꯝ ꯁꯛꯂꯛꯑꯣ ꯈꯣꯠꯂꯣ ꯍꯥꯏꯕꯁꯨ ꯌꯥꯎꯋꯦ꯫ ꯑꯗꯒꯤ ꯑꯗꯨꯝ ꯀꯩ ꯍꯥꯏꯇꯥꯔꯦ, ꯏꯁꯩꯁꯦ ꯇꯥꯕ ꯀꯩ ꯍꯥꯏꯇꯥꯔꯦ, ꯈꯤꯇꯪ ꯇꯣꯉꯥꯟꯕꯅꯤꯅ ꯍꯥꯏꯇꯥꯔꯦ, ꯁꯨꯝ ꯇꯥꯕ ꯍꯩꯇꯕꯒꯤ, ꯃꯤꯅ ꯆꯩꯕꯒꯁꯨ ꯌꯥꯎꯕ ꯖꯥꯠꯂꯥ? ꯍꯣꯏ, ꯑꯗꯨꯝ ꯌꯥꯎꯋꯦ, ꯑꯗꯨꯝ ꯑꯁ, ꯅꯈꯅꯥꯎꯗꯣ ꯀꯔꯤꯅꯣ ꯏꯁꯩꯁꯤꯕꯣ? ꯒ꯭ꯌꯥꯟ ꯃꯦꯟ ꯑꯃ ꯇꯥꯗ꯭ꯔꯦ꯫ ꯅꯈꯅꯥꯎꯗꯣ ꯁꯦꯒꯥꯏꯕ ꯇꯥꯔꯦ, ꯅꯪ ꯀꯩ, ꯅꯪ ꯇꯧꯏꯁꯦ ꯀꯥꯏꯅ꯫ ꯑꯍꯜ ꯂꯃꯟ ꯈꯔꯅꯗꯤ ꯍꯥꯏꯗꯣꯏꯅꯦ ꯑꯗꯨꯃꯥꯏꯅ꯫ ꯍꯣꯏ, ꯑꯍꯟ ꯑꯗꯨꯝ ꯍꯥꯏꯕꯁꯨ ꯌꯥꯎꯋꯦ, ꯑꯗꯒꯤ ꯅꯍꯥꯁꯤꯡꯒꯤ ꯃꯔꯛꯇꯩꯁꯨ ꯑꯩꯒꯤ ꯍꯥꯟꯅ ꯁꯛꯆꯔꯝꯃꯤꯕ ꯖꯣꯅꯔꯗꯨ ꯁꯨꯝ ꯂꯩꯍꯟꯅꯤꯡꯕ ꯍꯥꯏꯇꯥꯔꯦ꯫ ꯃꯣꯏꯅꯁꯨ ꯑꯗꯨꯝ ꯍꯥꯏꯔꯛꯄ ꯌꯥꯎꯏ, ꯑꯗꯨꯝ ꯅꯨꯡꯁꯤꯕꯤꯕꯩ ꯍꯥꯏꯇꯥꯔꯦ꯫ ꯀꯩꯅꯣ ꯅꯪ ꯇꯧꯏꯁꯤꯕꯣ ꯀꯥꯏ꯫ ꯑꯦꯖꯦꯒꯤ ꯈꯣꯟꯖꯦꯜꯁꯤ ꯌꯥꯝꯅ ꯃꯦꯂꯣꯗꯤꯌꯁ ꯑꯣꯏꯕ ꯍꯥꯏꯇꯥꯔꯦ, ꯌꯥꯝ ꯅꯨꯡꯁꯤꯕ ꯈꯣꯟꯖꯦꯜ ꯑꯃꯈꯛꯅꯦ꯫ ꯑꯗꯨꯅ ꯍꯦꯛꯇ ꯌꯥꯝꯅ ꯇꯣꯉꯥꯟꯕ ꯑꯗꯨꯗꯒꯤ ꯊꯣꯛꯂꯛꯑꯒ, ꯃꯗꯨꯒꯤ ꯀꯝꯐꯔꯠ ꯖꯣꯟꯗꯨꯗꯒꯤ ꯊꯣꯛꯂꯛꯑꯒ ꯑꯅꯧꯕ ꯖꯣꯟ ꯑꯃꯗ ꯏꯁꯩꯁꯦ ꯁꯛꯂꯛꯄꯅꯤꯅ ꯃꯌꯥꯝꯁꯨ ꯉꯛꯈꯤꯕ ꯍꯥꯏꯇꯥꯔꯦ꯫ ꯕꯠ ꯖꯁꯇꯤꯁꯇꯤ ꯑꯗꯨꯝ ꯇꯧꯔꯦ꯫ ꯏꯁꯩꯁꯦ ꯌꯥꯝ ꯐꯖꯅ ꯔꯣꯛ ꯁ꯭ꯇꯥꯔ ꯑꯃꯅ ꯁꯛꯄꯗꯧꯅ ꯑꯗꯨꯝ ꯁꯛꯂꯛꯑꯦ, ꯃꯩꯇꯩꯂꯣꯟꯗꯁꯨ ꯌꯥꯝꯅ ꯅꯤꯡꯊꯤꯅ꯫ ꯑꯗꯨꯅ ꯌꯥꯝꯅ ꯁꯨꯄꯔ ꯍꯤꯠ ꯑꯣꯏꯕ, ꯃꯌꯥꯝꯅ ꯌꯥꯝ ꯄꯥꯝꯅꯕ ꯐꯤꯂꯝꯁꯤꯕꯨꯁꯨ ꯁꯛꯇꯥꯛꯄ, ꯑꯗꯨ ꯐꯤꯂꯝꯁꯤꯕꯨꯁꯨ ꯍꯦꯟꯅ ꯑꯃꯨꯛꯀ ꯅꯨꯡꯉꯥꯏꯍꯟꯅꯕ ꯍꯣꯠꯅꯕꯗ ꯌꯥꯝ ꯆꯥꯎꯕ ꯔꯣꯜ ꯂꯧꯕ ꯑꯗꯨꯝꯕ ꯏꯁꯩ ꯑꯃꯁꯨ ꯑꯣꯏꯗꯣꯔꯤ꯫ ꯑꯗꯨꯅ ꯑꯦꯖꯦꯁꯨ ꯌꯥꯎꯕꯤꯔꯕꯅꯤꯅ ꯑꯦꯖꯦ, ꯌꯥꯏꯁꯥꯁꯦ ꯑꯃꯨꯛꯇꯪ ꯑꯩꯈꯣꯏ ꯂꯥꯛꯏꯁꯦ ꯄ꯭ꯔꯃꯣꯁꯟꯁꯦ ꯌꯥꯏꯁꯥꯒꯤꯅꯤ ꯍꯥꯏꯕꯁꯦ ꯈꯪꯅꯕ ꯍꯥꯏꯇꯥꯔꯦ꯫ ꯃꯅꯤꯄꯨꯔ ꯄꯨꯝꯕ ꯅꯤꯜꯂꯕ ꯑꯃꯨꯛꯇꯪ ꯂꯥꯎꯕꯤꯔꯝ ꯇꯥꯔꯦ ꯌꯥꯏꯁꯥ꯫ ꯌꯥꯏꯁꯥꯒꯤ ꯇꯥꯏꯇꯜ ꯇ꯭ꯔꯦꯛꯁꯦ ꯉꯥꯏꯍꯥꯛꯇꯪ꯫ ꯏꯁꯩ, ꯍꯣꯏ꯫ ꯍꯣꯏꯗ, ꯃꯇꯦꯛ ꯑꯃ ꯁꯛꯂꯛꯀꯦ꯫ ꯍꯣꯏ, ꯍꯣꯏ꯫ ꯑꯗꯣ ꯁꯤ ꯏꯁꯩꯁꯦ ꯀꯩꯅꯣ, ꯃꯦꯟ ꯑꯣꯏꯅ ꯁꯨꯝꯕ ꯏꯁꯩꯁꯤꯗꯤ ꯃ꯭ꯌꯨꯖꯤꯛꯅ ꯃꯦꯟ ꯑꯣꯏꯅ ꯄꯨꯕ ꯃꯥꯅꯦ, ꯏꯁꯩꯅꯤ꯫ ꯃꯥꯅꯦ꯫ ꯇꯁꯦꯡꯅ ꯒꯤꯇꯥꯔ, ꯑꯗꯒꯤꯗꯤ ꯗ꯭ꯔꯝ, ꯒꯤꯇꯥꯔꯒꯤ ꯌꯥꯝ ꯆꯥꯎꯕ ꯔꯣꯜ ꯂꯩ꯫ ꯒꯤꯇꯥꯔ, ꯗ꯭ꯔꯝ ꯌꯥꯎꯗ꯭ꯔꯒꯗꯤ ꯏꯊꯟꯗ, ꯁꯝꯅ ꯍꯥꯏꯔꯕꯗ ꯑꯩꯅ "ꯃꯁꯤꯕꯨ ꯀꯧꯕꯔꯥ" ꯁꯛꯎꯕꯗꯤ ꯑꯗꯨꯝ ꯌꯥꯏ, ꯌꯥꯏ꯫ ꯃ꯭ꯌꯨꯖꯤꯛ ꯌꯥꯎꯗ꯭ꯔꯁꯨ ꯑꯗꯨꯝ ꯇꯥꯅꯦꯕ꯫ ꯑꯗꯨꯕꯨ ꯁꯤꯗꯤ ꯃ꯭ꯌꯨꯖꯤꯛ ꯌꯥꯎꯗꯅ ꯁꯛꯎꯔꯒꯗꯤ ꯀꯔꯤꯅꯣ ꯃꯥ ꯇꯧꯏꯁꯦ ꯀꯥꯏ ꯍꯥꯏꯔꯛꯄꯩ ꯐꯤꯕꯝ ꯂꯩ꯫ ꯑꯗꯨꯅ ꯌꯥꯝ ꯆꯨꯝꯕꯅꯦ꯫ ꯈꯤꯇꯪꯗꯤ ꯐꯔꯛ ꯇꯥꯏ꯫ ꯑꯗꯣ ꯃꯇꯦꯛ ꯑꯃ, ꯍꯣꯏ, ꯍꯣꯏ꯫ ꯑꯩꯅ ꯄꯥꯝꯖꯕ ꯂꯥꯏꯟꯁ ꯈꯔ ꯈꯟꯒꯠꯂ ꯃꯇꯦꯛ ꯑꯃ ꯑꯗꯨꯝ ꯑꯩꯒꯤ ꯍꯥꯏꯇꯥꯔꯦ, ꯑꯗꯨꯝ ꯇꯥꯕ ꯌꯥꯕ ꯃꯑꯣꯡꯗ ꯑꯗꯨꯝ ꯁꯛꯆꯔꯒꯦ꯫ ꯌꯥꯏ, ꯌꯥꯏ, ꯌꯥꯏ꯫ ꯌꯦꯛꯅ ꯂꯥꯡꯒꯣꯏ ꯆꯟꯈ꯭ꯔꯁꯨ, ꯃꯥꯏꯀꯩ ꯈꯨꯗꯤꯡꯗ ꯊꯠꯈ꯭ꯔꯁꯨ, ꯌꯦꯛꯅ ꯂꯥꯡꯒꯣꯏ ꯆꯟꯈ꯭ꯔꯁꯨ, ꯃꯥꯏꯀꯩ ꯈꯨꯗꯤꯡꯗ ꯊꯠꯈ꯭ꯔꯁꯨ, ꯑꯀꯤꯕ ꯂꯩꯇꯦ, ꯍꯟꯕꯁꯨ ꯅꯥꯏꯗꯦ꯫ ꯌꯥꯏꯁꯥ, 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 ꯌꯥꯏꯁꯥ꯫ ꯌꯥꯝ ꯀꯟꯅꯗꯤ ꯁꯪꯉꯔꯣꯏ꯫ ꯃꯁꯤꯗ ꯌꯥꯝ ꯀꯟꯅ ꯁꯪꯗꯣꯛꯇ꯭ꯔꯦ꯫ ꯍꯣꯏ꯫ ꯌꯥꯝ ꯀꯟꯅ ꯁꯪꯗꯣꯛꯇ꯭ꯔꯦ꯫ ꯑꯗꯩꯗꯤ ꯑꯩꯈꯣꯏ ꯒꯤꯇꯥꯔꯒꯨꯝꯕ ꯃ꯭ꯌꯨꯖꯤꯛ, ꯍꯣꯏ, ꯑꯩꯈꯣꯏ ꯃꯔꯨ ꯑꯣꯏꯅ ꯗ꯭ꯔꯝꯒ ꯑꯅꯤꯁꯨ ꯌꯥꯎꯗꯕꯅꯤꯅ ꯌꯥꯝ ꯀꯟꯅ ꯁꯪꯖꯜꯂꯨ ꯇꯥꯔꯒꯗꯤ ꯀꯩꯅꯣꯅꯦ ꯑꯦꯖꯦꯟ ꯇꯧꯔꯤꯁꯤ ꯃꯌꯥꯝ ꯍꯥꯏꯅꯈꯤꯅꯤꯅ꯫ ꯃꯥꯅꯦ꯫ ꯌꯥꯝꯅ ꯃꯦꯂꯣꯗꯤꯌꯁ ꯑꯣꯏꯅꯁꯨ ꯑꯗꯨꯝ ꯁꯛꯄꯤꯔꯦ꯫ ꯁꯤꯗꯁꯨ ꯑꯗꯨꯝ ꯐꯖꯩ ꯍꯥꯏꯇꯥꯔꯦ, ꯁꯤꯒꯤ ꯁ꯭ꯇꯥꯏꯜꯁꯤꯗꯁꯨ꯫ ꯑꯣꯀꯦ, ꯑꯩ ꯗꯥꯏꯔꯦꯛꯇꯔ ꯔꯦꯝꯁ ꯑꯗꯨꯝ ꯂꯥꯛꯆꯒꯦ꯫ ꯁꯤꯒꯤ ꯏꯁꯩꯁꯤ ꯐꯤꯂꯝꯗꯁꯨ ꯌꯥꯎꯗꯣꯔꯤꯕ꯭ꯔꯥ, ꯅꯠꯇ꯭ꯔꯒ ꯑꯩꯈꯣꯏꯒꯤ ꯄ꯭ꯔꯃꯣꯁꯅꯦꯜ ꯁꯣꯡ ꯑꯣꯏꯅ ꯁꯦꯝꯕ ꯏꯁꯩ ꯑꯣꯏꯕ꯭ꯔꯥ, ꯀꯃꯥꯏꯅ ꯇꯧꯕꯤ? ꯐꯤꯂꯝꯒꯤ ꯄ꯭ꯔꯣꯃꯣ ꯑꯣꯏꯅ ꯁꯦꯝꯕ ꯏꯁꯩꯅꯦ꯫ ꯄ꯭ꯔꯣꯃꯣ ꯑꯣꯏꯅ ꯁꯦꯝꯕꯅꯦ꯫ ꯑꯧ꯫ ꯑꯗꯨꯒ ꯑꯥꯏꯗꯤꯌꯥꯁꯦ ꯁꯨꯃꯥꯏꯅ ꯇꯧꯁꯤ ꯀꯥꯏꯅ? ꯑꯥꯏꯗꯤꯌꯥꯁꯦ ꯑꯍꯥꯟꯕ ꯑꯩꯈꯣꯏꯅ ꯐꯤꯂꯝꯁꯤꯒꯤ ꯁ꯭ꯀ꯭ꯔꯤꯞ, ꯍꯥꯏꯗꯤ ꯁ꯭ꯇꯣꯔꯤ ꯁ꯭ꯀ꯭ꯔꯤꯟ ꯄ꯭ꯂꯦ ꯂꯣꯏꯔꯀꯥꯟꯗ, ꯐꯤꯂꯝꯁꯤꯒꯤ ꯑꯣꯏꯅ ꯄ꯭ꯔꯣꯃꯣꯁꯅꯦꯜ ꯁꯣꯡ ꯑꯃ ꯑꯩ ꯗꯥ ꯕꯤꯅꯣ ꯃꯉꯣꯟꯗꯁꯨ ꯀꯩꯅꯣꯗ ꯏꯁꯩꯒꯤ ꯃꯌꯦꯛ ꯄꯥꯏꯔꯤꯕꯅꯤꯅ, ꯃꯥꯒ ꯇꯥꯟꯅꯔꯒ ꯌꯥꯏꯁꯥꯒꯤ OST ꯑꯃ ꯈꯤꯇꯪ ꯑꯇꯣꯞꯄ ꯁ꯭ꯇꯥꯏꯜꯗ ꯇꯧꯕ ꯄꯥꯝꯃꯦ ꯍꯥꯏꯕ꯫ ꯑꯗ ꯃꯥꯅꯁꯨ ꯏꯁꯩ ꯃꯌꯦꯛꯇꯨ ꯑꯗꯨꯝ ꯏꯕꯤꯔꯦ, ꯑꯗꯨꯒ ꯗꯥ ꯇꯣꯅꯤꯅꯁꯨ ꯑꯩꯈꯣꯏꯒꯤ ꯇꯥꯟꯅꯔꯒ, ꯃꯕꯥꯅꯤ ꯇꯥꯟꯅꯔꯒ ꯏꯁꯩ ꯁ꯭ꯇꯥꯏꯜꯁꯦ ꯑꯗꯨ ꯑꯩꯈꯣꯏꯒꯤ ꯔꯣꯛ ꯁ꯭ꯇꯥꯏꯜꯒꯨꯝꯕꯗ ꯑꯣꯏꯅ ꯇꯧꯔꯁꯤ, ꯑꯗꯨꯒ ꯍꯥꯟꯅ ꯇꯧꯔꯝꯕ ꯃꯌꯥꯝꯗꯒꯤ ꯈꯤꯇꯪ ꯑꯇꯣꯞꯄ ꯗꯤꯐ꯭ꯔꯦꯟ ꯂꯦꯚꯦꯜꯗ, ꯍꯥꯏꯗꯤ ꯑꯇꯣꯞꯄ ꯁ꯭ꯇꯥꯏꯜꯗ ꯑꯣꯟꯊꯣꯛꯑꯒ ꯇꯧꯁꯦꯅ ꯍꯥꯏꯔꯛꯄ꯫ ꯑꯗꯨ ꯇꯥꯔꯗꯤ ꯗꯥ ꯕꯤꯅꯣꯗ, ꯗꯥ ꯕꯤꯅꯣ ꯇꯧꯕꯤꯔꯣ, ꯑꯗꯨ ꯁ꯭ꯇꯥꯏꯜꯗꯨꯁꯨ ꯑꯩꯅꯒ ꯈꯔꯒ ꯄꯥꯝꯖꯕ ꯑꯣꯏꯔꯦ꯫ ꯑꯗꯨꯗꯤ ꯑꯗꯨꯃꯥꯏꯅ ꯇꯧꯔꯁꯤ꯫ ꯑꯗꯨꯒ ꯑꯦꯖꯦꯒꯤꯁꯨ ꯃꯥꯒꯤ ꯍꯥꯟꯅ ꯂꯩꯔꯝꯕ ꯑꯩꯈꯣꯏꯒꯤ ꯃꯦꯂꯣꯗꯤꯌꯁ ꯑꯣꯏꯕ ꯑꯩꯈꯣꯏꯒꯤ ꯁꯤꯡꯒꯤꯡ ꯁ꯭ꯇꯥꯏꯜꯁꯦ, ꯁꯤꯗꯒꯤꯁꯨ ꯈꯤꯇꯪ ꯗꯤꯐ꯭ꯔꯦꯟ ꯑꯣꯏꯅꯕ, ꯑꯗꯒꯤ ꯃꯉꯣꯟꯗꯁꯨ ꯑꯅꯧꯕ ꯑꯣꯏꯖꯔꯒꯗꯤ ꯃꯌꯥꯝꯅ ꯌꯦꯡꯕꯗꯁꯨ ꯑꯦꯖꯦꯅ ꯇꯧꯔꯛꯄ ꯃꯇꯝꯗ ꯏꯁꯩ ꯔꯣꯃꯥꯟꯇꯤꯛ ꯑꯣꯏꯒꯦꯔꯥ, ꯑꯇꯣꯞꯄ ꯍꯥꯔꯗ ꯔꯣꯛ ꯑꯣꯏꯒꯦꯔꯥ, ꯑꯦꯅꯤ ꯁꯣꯡ ꯃꯥꯅ ꯁꯛꯄ ꯉꯝꯃꯦ ꯍꯥꯏꯕ ꯄꯣꯠꯇꯣ, ꯑꯗꯨꯁꯨ ꯑꯩꯅ ꯇꯧꯅꯤꯡꯕ, ꯇꯥꯛꯅꯤꯡꯕ꯫ ꯑꯗꯨꯅ ꯑꯩꯈꯣꯏ ꯗꯥ ꯕꯤꯅꯣꯗ ꯇꯥꯟꯅꯔꯒ ꯑꯗꯨꯗ ꯁꯦꯝꯍꯟꯈꯤꯕ꯫ ꯑꯗꯣ ꯍꯧꯖꯤꯛꯇꯤ ꯏꯁꯩꯁꯤꯅ ꯐꯤꯂꯝꯁꯤꯒꯤ ꯄ꯭ꯔꯣꯃꯣꯁꯅꯦꯜ ꯏꯁꯩ ꯑꯣꯏꯅ ꯁꯨꯝ ꯅꯝꯈꯤꯕꯅꯤ, ꯔꯦꯀꯣꯔꯗ ꯇꯧꯈꯤꯕꯅꯤ ꯍꯥꯏꯇꯥꯔꯦ꯫ ꯃꯥꯅꯦ꯫ ꯑꯗꯨꯕꯨ ꯍꯧꯖꯤꯛ ꯐꯤꯂꯝꯁꯤꯕꯨ ꯃꯁꯛ ꯇꯥꯛꯄ ꯏꯁꯩ ꯑꯃꯁꯨ ꯑꯣꯏꯔꯕꯅꯤꯅ, ꯍꯧꯖꯤꯛꯇꯤ ꯐꯤꯂꯝꯁꯤ ꯐꯤꯅꯤꯁ ꯑꯣꯏꯅ ꯇꯥꯔꯤꯛ 10ꯁꯤꯗ ꯔꯤꯂꯤꯁ ꯇꯧꯗꯣꯔꯦ꯫ ꯐꯤꯂꯝꯁꯤꯗ ꯃꯥꯁꯦ ꯑꯩꯈꯣꯏ ꯑꯦꯟ ꯀ꯭ꯔꯦꯗꯤꯠ, ꯑꯔꯣꯏꯕꯗ ꯑꯦꯟ ꯀ꯭ꯔꯦꯗꯤꯠ ꯑꯣꯏꯅ ꯅꯠꯇ꯭ꯔꯒ ꯑꯣꯄꯅꯤꯡꯒꯤ ꯀ꯭ꯔꯦꯗꯤꯠ ꯑꯣꯏꯅ ꯏꯁꯩꯁꯦ ꯁꯤꯖꯤꯟꯅꯕ ꯖꯥꯠꯂꯥ, ꯁꯨꯡꯁꯤ ꯁꯤꯖꯤꯟꯅꯗ꯭ꯔꯕ꯭ꯔꯥ, ꯑꯣꯟꯂꯤ ꯄ꯭ꯔꯣꯃꯣꯁꯟ ꯑꯣꯏꯅ ꯁꯦꯄꯔꯦꯠꯂꯤ ꯊꯝꯕꯤꯈꯤꯕ꯭ꯔꯥ, ꯀꯃꯥꯏꯅ ꯇꯧꯋꯤ? ꯏꯁꯩꯁꯦ ꯄ꯭ꯔꯣꯃꯣꯁꯟꯒꯤ ꯑꯣꯏꯅꯁꯨ ꯑꯩꯈꯣꯏꯅ ꯇꯣꯉꯥꯟꯅꯁꯨ ꯅꯝꯃꯦ꯫ ꯑꯗꯨꯒ ꯄ꯭ꯂꯁ ꯐꯤꯂꯝꯒꯤ ꯃꯅꯨꯡꯗꯁꯨ ꯏꯁꯩꯁꯤꯒꯤ ꯑꯩꯈꯣꯏꯅ ꯑꯕꯤꯅ ꯃꯦꯟ ꯀꯦꯔꯦꯛꯇꯔ, ꯌꯥꯏꯁꯥ ꯀꯦꯔꯦꯛꯇꯔ ꯑꯣꯏꯕꯅꯤꯅ, ꯃꯥꯒꯤ ꯀꯦꯔꯦꯛꯇꯔ ꯏꯟꯇ꯭ꯔꯣꯗ꯭ꯌꯨꯁ ꯇꯧꯕ ꯃꯇꯝꯗ, ꯑꯗꯒꯤ ꯑꯦꯅꯤ ꯈꯤꯇꯪ ꯑꯩꯈꯣꯏꯅ ꯍꯥꯏ ꯑꯦꯔꯤꯌꯥ ꯑꯣꯏꯕ ꯃꯇꯝꯗ, ꯍꯧꯖꯤꯛꯀꯤ ꯇ꯭ꯔꯦꯛꯁꯦ ꯍꯥꯞꯄ꯫ ꯑꯗꯨꯒ ꯐꯨꯜ ꯁꯣꯡ ꯍꯥꯏꯇꯥꯔꯦ, ꯑꯃꯨꯛ ꯐꯤꯂꯝꯗ ꯂꯥꯛꯑꯒꯅ ꯐꯤꯂꯝꯒꯤ ꯑꯦꯟ ꯑꯣꯏꯔꯛꯄꯗ ꯑꯣꯏꯅ ꯑꯣꯀꯦ, ꯑꯦꯟ ꯀ꯭ꯔꯦꯗꯤꯠꯇ, ꯑꯧ, ꯑꯦꯟ ꯀ꯭ꯔꯦꯗꯤꯠꯇ ꯑꯔꯣꯏꯕꯒꯤ ꯂꯥꯛꯄ꯫ ꯇꯥꯏꯇꯜ ꯀ꯭ꯔꯦꯗꯤꯠ ꯃꯌꯥꯝ ꯆꯦꯜꯂꯛꯄꯁꯦ꯫ ꯍꯣꯏ꯫ ꯁꯤꯗꯩꯗ ꯅꯝꯊꯣꯛꯑ ꯂꯩꯔꯕꯅꯦ, ꯑꯣꯜꯔꯦꯗꯤ ꯍꯥꯄꯛꯑꯗꯧꯔꯕꯅꯦ꯫ ꯑꯣꯀꯦ, ꯑꯕꯤꯗ ꯂꯥꯛꯀꯦ꯫ ꯑꯕꯤ, ꯍꯧꯖꯤꯛ ꯗꯥꯏꯔꯦꯛꯇꯔꯅ ꯇꯥꯛꯄꯤꯈꯤꯕ ꯃꯇꯝꯗ ꯑꯕꯤꯅ ꯃꯦꯟ ꯀꯩꯅꯣꯝ ꯇꯧꯔꯛꯄ ꯍꯥꯏꯇꯥꯔꯦꯅꯦ, ꯑꯕꯤꯒꯤ ꯃꯦꯟ ꯁꯛꯂꯣꯟꯁꯦ ꯊꯣꯛꯂꯛꯄ ꯃꯇꯝꯁꯤꯗ, ꯍꯥꯏꯗꯤ ꯌꯥꯏꯁꯥ ꯍꯥꯏꯔꯤꯕ ꯀꯦꯔꯦꯛꯇꯔꯁꯤ ꯑꯕꯤꯅꯁꯨ ꯁꯥꯗꯣꯏꯅꯤ꯫ ꯑꯗꯨꯅ ꯌꯥꯏꯁꯥꯒꯤ ꯀꯦꯔꯦꯛꯇꯔꯁꯦ ꯑꯩꯈꯣꯏꯒꯤ ꯄꯨꯂꯤꯁ ꯑꯣꯐꯤꯁꯔ ꯑꯃꯁꯨ ꯑꯣꯏꯔꯦ꯫ ꯑꯗꯨꯅ ꯑꯣꯐꯤꯁꯔꯁꯤꯅ ꯁꯥꯎꯔꯛꯄ, ꯁꯥꯎꯔꯛꯑ ꯃꯇꯨꯡꯗ ꯃꯦꯟ ꯑꯦꯛꯁꯟꯗ ꯂꯥꯛꯄ, ꯑꯗꯨꯋꯥꯏ ꯇꯥꯏꯃꯤꯡꯗꯨꯗ ꯕꯦꯛꯒ꯭ꯔꯥꯎꯟꯗ ꯁꯤꯒꯤ ꯏꯁꯩꯁꯤ ꯇꯣꯏ ꯇꯣꯏ ꯈꯣꯡꯉꯝꯗꯧ ꯃꯥꯜꯂꯤ꯫ ꯀꯌꯥꯝ ꯌꯥꯝꯅ ꯁꯤꯒꯤ ꯏꯁꯩꯁꯤꯅ ꯃꯣꯇꯤꯚꯦꯠ ꯇꯧꯏ, ꯀꯩ ꯍꯥꯏꯕꯤꯅꯤꯡꯉꯤ? ꯃꯣꯇꯤꯚꯦꯠꯇꯤ ꯌꯥꯝ ꯇꯧꯋꯦꯗ꯫ ꯍꯥꯏꯗꯤ ꯏꯁꯩ ꯑꯩꯈꯣꯏꯒꯤ ꯚꯤꯗꯤꯑꯣ ꯅꯝꯗ꯭ꯔꯤꯉꯩꯗ ꯍꯧꯈ꯭ꯔꯦ꯫ ꯍꯦꯛ ꯇꯥꯕꯗ ꯑꯩꯈꯣꯏꯗ ꯀꯩ ꯍꯥꯏꯅꯤ, ꯍꯥꯏꯗꯤ ꯇꯣꯉꯥꯟꯕ ꯏꯊꯤꯜ ꯑꯃ ꯄꯤꯕꯒꯨꯝꯅ ꯍꯥꯏꯇꯥꯔꯦ꯫ ꯏꯁꯩ ꯃꯌꯦꯛꯁꯤꯅ, ꯃꯌꯦꯛ, ꯃꯦꯟꯂꯤ ꯃꯌꯦꯛ, ꯑꯗꯒꯤ ꯑꯩꯈꯣꯏ ꯗꯥ ꯇꯣꯅꯤꯒꯤ ꯁ꯭ꯇꯥꯏꯜ ꯈꯨꯠꯁꯦꯝꯁꯦ, ꯑꯗꯒꯤ ꯑꯩꯒꯤ ꯏꯅꯥꯎꯁꯤꯒꯤ ꯗꯦꯗꯤꯀꯦꯁꯟ ꯃꯌꯥꯝ, ꯑꯁꯤ ꯃꯌꯥꯝꯁꯤ ꯄꯨꯂꯞ ꯄꯨꯟꯁꯤꯜꯂꯛꯑꯀꯥꯟꯗ ꯏꯁꯩꯁꯤ ꯃꯄꯨꯡ ꯐꯥꯕ ꯏꯁꯩ ꯑꯃ ꯑꯣꯏꯔꯀꯥꯟꯗ ꯑꯩꯈꯣꯏꯅ ꯇꯥꯕ ꯃꯇꯝꯗ ꯏꯁꯩꯁꯤꯗ ꯀꯔꯤꯒꯨꯝꯕ ꯑꯃꯗꯤ ꯌꯥꯎꯔꯤꯕ, ꯁꯨꯝ ꯍꯟꯖꯤꯟ ꯍꯟꯖꯤꯟꯅ ꯇꯥꯅꯤꯡꯕ ꯑꯃ꯫ ꯑꯗꯒꯤ ꯏꯔꯤꯕ ꯂꯤꯔꯤꯛꯁꯤꯁꯨ ꯌꯥꯝꯅ ꯍꯥꯏꯗꯤ ꯌꯨꯠꯁꯤꯡ ꯂꯩꯔꯤꯕ ꯍꯥꯏꯇꯥꯔꯦ꯫ ꯑꯗꯩ ꯍꯦꯛ ꯍꯦꯛ ꯑꯩ ꯏꯅꯥꯎꯁꯤꯅ ꯁ꯭ꯇꯦꯖꯇ ꯁꯛꯄ ꯃꯇꯝꯗ ꯃꯅꯤꯄꯨꯔꯒꯤ ꯂꯩꯔꯤꯕ ꯅꯣꯡꯁꯥ ꯃꯌꯥꯝ, ꯅꯣꯡꯁꯥ ꯃꯌꯥꯝ ꯍꯥꯏꯁꯦ ꯑꯩꯈꯣꯏ ꯌꯨꯠꯁꯤꯡꯁꯤꯅ ꯃꯦꯟꯂꯤ, ꯑꯗꯒꯤꯗꯤ ꯑꯗꯩ ꯄꯨꯂꯤꯁ ꯏꯆꯤꯟ ꯏꯅꯥꯎꯁꯤꯡ ꯃꯦꯟꯂꯤ ꯄꯨꯂꯤꯁꯀꯤꯗ ꯀꯦꯔꯦꯛꯇꯔꯗ ꯊꯣꯝꯕꯅꯤꯅ ꯃꯦꯟꯂꯤ ꯁꯤ ꯃꯌꯥꯝꯁꯤꯗꯁꯨ ꯍꯥꯏꯗꯤ ꯏꯁꯩꯁꯤꯅ ꯃꯣꯏꯗ ꯊꯧꯅꯥ ꯑꯃ ꯍꯥꯏꯇꯥꯔꯦ, ꯃꯃꯥ ꯂꯩꯕꯥꯛꯀꯤꯗꯃꯛꯇ ꯀꯔꯤꯒꯨꯝꯕ ꯑꯃ ꯇꯧꯅꯕꯒꯤ ꯊꯧꯅꯥ ꯑꯃ ꯄꯤꯔꯤ꯫ ꯁꯤꯁꯤꯗꯅꯦ ꯌꯥꯝ ꯅꯨꯡꯉꯥꯏꯔꯤꯁꯤꯗ ꯏꯁꯩꯁꯦ꯫ ꯑꯗꯣ ꯁꯨꯇꯤꯡꯒꯤ ꯃꯇꯝꯗꯁꯨꯀꯣ, ꯁꯝꯇꯥꯏꯝꯁ ꯃꯣꯇꯤꯚꯦꯁꯟꯒ ꯋꯥꯠꯂꯀꯥꯟꯗ ꯏꯁꯩꯁꯦ ꯊꯥꯖꯤꯜꯂꯀꯥꯟꯗ, "ꯏꯁꯩꯁꯦ ꯊꯥꯕꯤꯔꯛꯑꯣ, ꯑꯗꯨꯒ ꯑꯩ ꯁꯤꯒꯤ ꯑꯦꯛꯇꯤꯡ ꯐꯨꯅꯕꯒꯤ ꯑꯣꯏꯔꯣ, ꯑꯃꯕꯨ ꯑꯣꯏꯔꯣ, ꯈꯤꯇꯪ ꯀꯩꯅꯣ ꯑꯣꯏꯕꯁꯤꯡꯁꯦ, ꯈꯔ ꯍꯥꯔꯗ ꯑꯣꯏꯕꯁꯤꯡꯁꯦ, ꯁꯨꯝꯕ ꯇꯧꯔꯝꯗꯥꯏꯁꯤꯗ ꯏꯁꯩꯗꯣ ꯕꯦꯛꯒ꯭ꯔꯥꯎꯟꯗ ꯊꯥꯕꯤꯔꯛꯑꯣ, ꯑꯩ ꯈꯔ ꯅꯨꯡꯉꯥꯏꯅꯕ" ꯀꯥꯏꯅ ꯊꯥꯍꯟꯕꯒ ꯌꯥꯎꯕꯖꯥꯠꯂ, ꯀꯃꯥꯏꯅ ꯇꯧꯒꯦ ꯁꯨꯇꯤꯡꯗꯗꯤ? ꯑꯗꯨꯃꯛꯇꯤ ꯌꯥꯎꯈꯤꯗ꯭ꯔꯦꯗ꯫ ꯌꯥꯎꯈꯤꯗ꯭ꯔꯦ ꯍꯥꯏꯕꯗꯤ, ꯑꯩꯈꯣꯏꯒꯤ ꯁꯤꯒꯤ ꯄ꯭ꯔꯣꯃꯣꯁꯅꯦꯜ ꯁꯣꯡꯁꯦ ꯅꯝꯗ꯭ꯔꯤꯉꯩ ꯃꯃꯥꯡꯗ ꯁꯨꯇꯤꯡꯗꯤ ꯂꯣꯏꯊꯣꯛꯈ꯭ꯔꯦꯕ꯫ ꯑꯩꯈꯣꯏ ꯐꯤꯂꯝꯒꯤ ꯑꯣꯏꯕ ꯁꯨꯇꯤꯡꯗꯤ ꯂꯣꯏꯈ꯭ꯔꯦ, ꯁꯤꯅ ꯀꯣꯟꯅ ꯅꯝꯃꯛꯄꯅꯦꯕ꯫ ꯑꯣꯀꯦ꯫ ꯑꯗꯨꯃꯛꯇꯤ ꯅꯪꯍꯧꯗ꯭ꯔꯦ꯫ ꯑꯗꯨ ꯌꯥꯎꯔꯝ ꯇꯥꯔꯒꯗꯤ ꯌꯥꯎꯔꯝ ꯇꯥꯔꯒꯗꯤ ꯍꯦꯟꯅ ꯑꯃꯨꯛ ꯅꯨꯡꯉꯥꯏꯔꯝꯒꯅꯤ꯫ ꯑꯣꯀꯦ, ꯁꯤ ꯄ꯭ꯔꯣꯃꯣꯁꯟ ꯁꯣꯡꯁꯤꯅ ꯀꯣꯟꯅ ꯐꯤꯂꯝ ꯑꯣꯜꯃꯣꯁ ꯂꯣꯏꯁꯤꯜꯂꯛꯑ ꯇꯥꯏꯃꯤꯡꯁꯤꯗ ꯑꯣꯜꯃꯣꯁ ꯂꯣꯏꯁꯤꯜꯂꯛꯑ ꯅꯝꯃꯦ꯫ ꯑꯗꯨꯒꯤ ꯄ꯭ꯔꯣꯃꯣꯁꯟ ꯁꯣꯡꯁꯤꯒꯤ ꯏꯁꯩ ꯍꯥꯏꯇꯥꯔꯦꯅꯦ, ꯁꯤꯒꯤꯗ, ꯁꯤꯒꯤ ꯑꯩꯈꯣꯏꯒꯤ ꯃ꯭ꯌꯨꯖꯤꯛ ꯁꯤꯀ꯭ꯋꯦꯟꯁ ꯑꯃ, ꯍꯥꯏꯗꯤ ꯑꯦꯛꯁꯟ ꯁꯤꯀ꯭ꯋꯦꯟꯁ ꯈꯔꯁꯨ ꯂꯩꯔꯝꯗꯧ ꯃꯥꯜꯂꯦ꯫ ꯂꯩ꯫ ꯑꯗꯨꯗꯗꯤ ꯑꯦꯛ ꯇꯧꯕꯤꯕ꯭ꯔꯥ, ꯗꯥꯟꯁ ꯑꯣꯏꯅ ꯇꯧꯕꯤꯕ꯭ꯔꯥ, ꯀꯃꯥꯏꯅ ꯇꯧꯏ? ꯑꯗꯨꯗꯗꯤ ꯑꯩꯈꯣꯏ ꯐꯤꯂꯝꯗꯨꯒꯤ ꯑꯣꯏꯕ ꯃꯅꯨꯡꯒꯤ ꯑꯣꯏꯕ ꯇꯥꯏꯝꯂꯥꯏꯟꯒꯤ ꯑꯣꯏꯕ ꯁꯤꯟ ꯑꯣꯏꯅ ꯍꯥꯞꯄꯦ꯫ ꯑꯣꯀꯦ, ꯁꯤꯟ ꯑꯣꯏꯅ ꯃꯇꯦꯛ ꯑꯗꯨ ꯍꯥꯞꯄꯦ꯫ ꯖꯁ ꯑꯩꯁꯨ ꯑꯦꯛ ꯇꯧꯕꯗꯤ ꯌꯥꯎꯏ ꯏꯁꯩꯗꯨꯗ, ꯍꯥꯏꯗꯤ ꯑꯩ ꯏꯅꯥꯎꯁꯤꯒꯤ ꯕꯦꯛꯒ꯭ꯔꯥꯎꯟꯗ ꯑꯣꯏꯅ ꯆꯠꯂꯦ ꯑꯗꯨꯗ꯫ ꯑꯣꯀꯦ, ꯑꯣꯀꯦ꯫ ꯃꯦꯟꯂꯤ ꯑꯩꯈꯣꯏ ꯑꯦꯖꯦꯒꯤ ꯏꯁꯩꯅꯦ꯫ ꯑꯦꯖꯦꯒꯤ ꯏꯁꯩ꯫ ꯑꯦꯖꯦꯒꯤ ꯏꯁꯩꯅꯦ꯫ ꯐꯤꯂꯝꯁꯤꯗ ꯑꯩꯈꯣꯏ ꯑꯦꯛꯇꯤꯡ ꯗꯦꯕ꯭ꯌꯨ ꯇꯧꯔꯦ ꯍꯥꯏꯇꯥꯔꯦ꯫ ꯗꯦꯕ꯭ꯌꯨ꯫ ꯃꯃꯥꯡꯗꯁꯨ ꯑꯩꯈꯣꯏꯒꯤ ꯑꯦꯖꯦꯒꯤ ꯑꯍꯥꯟꯕ ꯏꯁꯩ ꯊꯣꯛꯂꯛꯄꯗꯁꯨ ꯑꯗꯨꯝ ꯑꯦꯛꯇꯤꯡ ꯍꯥꯏꯒꯗ꯭ꯔꯥ, ꯑꯗꯨꯝ ꯑꯩꯈꯣꯏ ꯁꯤꯡꯒꯔ ꯑꯣꯏꯅ ꯑꯗꯨꯝ ꯊꯣꯛꯄ ꯑꯗꯨꯝ ꯌꯥꯎꯗꯤ ꯌꯥꯎꯈ꯭ꯔꯦ꯫ ꯑꯗꯨꯕꯨ ꯍꯟꯗꯛꯀꯤ ꯐꯤꯂꯝꯁꯤꯗ ꯁꯨ ꯁꯤꯡꯒꯔ ꯑꯣꯏꯅ ꯊꯣꯛꯇꯣꯏꯅꯤ꯫ ꯑꯗꯨꯁꯨ ꯁꯤꯡꯒꯔ ꯑꯣꯏꯔꯒꯁꯨ ꯑꯩꯈꯣꯏ ꯃꯥꯏꯀ꯭ꯔꯣꯐꯣꯟ ꯄꯥꯏꯔ ꯊꯣꯛꯂꯛꯑꯣꯏꯗꯣꯏꯅꯤ, ꯅꯨꯡꯊꯪꯒ ꯄꯥꯏꯔ ꯊꯣꯛꯂꯛꯇꯣꯏꯅꯤ꯫ ꯃꯣꯔꯤꯛꯀ ꯂꯧꯊꯣꯛꯑꯒ ꯌꯥꯝ ꯇꯝꯊꯤꯕ ꯑꯕꯇꯥꯔ ꯑꯃꯅꯤꯀꯣ꯫ ꯃꯥꯅꯦ, ꯃꯥꯅꯦ꯫ ꯀꯔꯤ ꯍꯥꯏꯕꯤꯅꯤꯡꯉꯤ ꯁꯤ ꯁ꯭ꯋꯥꯏ ꯃꯇꯥꯡꯁꯤꯗ? ꯑꯦꯛꯇꯤꯡꯁꯨ ꯌꯥꯝ ꯐꯖꯅ ꯅꯥꯟꯅ ꯁ꯭ꯃꯨꯠꯂꯤ ꯇꯧꯈ꯭ꯔꯦ ꯍꯟꯗꯛꯀꯤ ꯏꯁꯩꯗꯨꯗ꯫ ꯀꯃꯥꯏꯅ ꯇꯧꯈꯤ? ꯈꯤꯇꯪ ꯍꯥꯏꯕꯤꯌꯨ꯫ ꯏꯁꯩꯁꯤꯗ ꯑꯩꯅ ꯀꯩꯅꯣꯁꯨ ꯌꯥꯝ ꯄꯥꯝꯖꯕꯅꯤꯅ, ꯍꯥꯏꯗꯤ ꯁꯥꯟꯅ ꯈꯣꯠꯅꯕꯁꯨ ꯌꯥꯝ ꯄꯥꯝꯖꯕꯅꯤꯅ, ꯀꯩꯅꯣꯒꯤ ꯏꯁꯩꯁꯤꯗ ꯇꯧꯈꯤꯕꯗꯣ ꯑꯩꯅ ꯌꯥꯝ ꯊꯋꯥꯏ ꯍꯛꯆꯥꯡ ꯌꯥꯎꯅꯁꯨ ꯇꯧꯈꯤ꯫ ꯑꯗꯨꯒ ꯗꯥ ꯔꯦꯝꯁ, ꯗꯥ ꯑꯚꯤ, ꯗꯥ ꯑꯅꯤꯅꯅꯦ ꯃꯦꯟ ꯑꯣꯏꯅ꯫ ꯏꯁ, ꯅꯪ ꯁꯨꯃꯥꯏꯅ ꯇꯧꯔ ꯐꯨꯔꯤꯠ ꯂꯧꯊꯣꯛ ꯇꯧꯊꯔꯁꯤ ꯀꯥꯏꯅꯀꯣ꯫ ꯑꯗ ꯑꯩꯉꯣꯟꯗ ꯌꯥꯝ ꯅꯨꯡꯉꯥꯏꯕ, ꯌꯥꯝ ꯇꯧꯅꯤꯡꯕ ꯑꯃꯁꯨ ꯐꯥꯎꯈꯤ꯫ ꯑꯗꯒꯤ ꯑꯩꯉꯣꯟꯗ ꯑꯗꯨꯝ ꯁꯨꯝ ꯈꯤꯇꯪ ꯑꯍꯥꯟꯕꯁꯨ ꯑꯣꯏꯕꯅꯤꯅ, ꯍꯥꯏꯗꯤ ꯑꯇꯣꯞꯄ ꯍꯥꯟꯅ ꯁꯛꯈꯤꯕꯁꯤꯡꯗꯨꯗꯤ ꯑꯗꯨꯝ ꯅꯣꯔꯃꯦꯜꯗ ꯁꯛꯄꯅꯦ, ꯑꯗꯣ ꯍꯟꯗꯛꯀꯤꯁꯤꯗꯤ ꯅꯨꯡꯊꯪ ꯄꯥꯏꯔꯒ ꯐꯨꯔꯤꯠ ꯂꯧꯊꯣꯛꯑ ꯇꯧꯔꯛꯄꯅꯤꯅ ꯃꯤꯅ ꯀꯩ ꯍꯥꯏꯔꯛꯀꯅꯤ ꯀꯥꯏꯅꯁꯨ ꯈꯟꯕ, ꯑꯗꯒꯤ ꯈꯪꯗꯦ, ꯑꯩ ꯍꯔꯥꯎꯕꯁꯨ ꯄꯣꯛꯈꯤ, ꯑꯗꯒꯤ ꯑꯩꯉꯣꯟꯗ ꯀꯩ ꯍꯥꯏꯔꯛꯀꯗꯒꯦ ꯍꯥꯏꯒꯤ, ꯀꯩ ꯀꯃꯦꯟꯠ ꯂꯥꯛꯀꯅꯤ ꯍꯥꯏꯕꯒꯤ ꯑꯗꯨꯒꯤꯁꯨ ꯐꯥꯎꯈꯤ ꯏꯁꯥꯗ꯫ ꯑꯗꯣ ꯍꯧꯖꯤꯛ ꯐꯥꯎꯗꯗꯤ ꯏꯁꯩ, ꯑꯦꯁ ꯐꯥꯔ ꯑꯦꯁ ꯑꯩꯈꯣꯏ ꯏꯁꯩ ꯁꯤꯒꯤ ꯃꯇꯥꯡꯗ ꯍꯥꯏꯅ ꯇꯥꯔꯒꯗꯤ ꯃꯌꯥꯝꯅ ꯏꯁꯩꯁꯤ ꯌꯥꯝ ꯅꯨꯡꯉꯥꯏꯔꯦ, ꯐꯖꯔꯦ ꯍꯥꯏꯕꯒꯤ ꯔꯦꯁꯄꯣꯟꯁ ꯂꯥꯛꯑꯦ꯫ ꯑꯦꯛꯇꯤꯡꯗꯗꯤ ꯀꯅꯥ ꯀꯅꯥ ꯀꯔꯤ ꯍꯥꯏꯕꯤꯔꯛꯄ ꯂꯩ ꯍꯧꯖꯤꯛ ꯐꯥꯎꯗ? ꯑꯦꯛꯇꯤꯡꯁꯦ ꯌꯥꯝ ꯐꯖꯈꯤ ꯍꯥꯏꯇꯥꯔꯦ, ꯌꯥꯝ ꯁ꯭ꯃꯨꯠꯂꯤ, ꯍꯥꯏꯗꯤ ꯑꯍꯥꯟꯕ ꯑꯦꯛꯇꯤꯡ ꯇꯧꯕ ꯁꯨꯃꯥꯟ ꯃꯥꯟꯗ꯭ꯔꯦ, ꯌꯥꯝꯅ ꯑꯗꯨꯝ ꯇꯧꯔꯒ ꯂꯥꯛꯄ, ꯑꯩꯈꯣꯏ ꯑꯚꯤꯒꯤ ꯇꯥꯏꯞꯇ ꯑꯗꯨꯝ ꯍꯥꯟꯅꯗꯒꯤ ꯑꯗꯨꯝ ꯐꯤꯂꯝ ꯅꯝꯃꯒ ꯑꯦꯛꯇꯔ ꯑꯣꯏꯅ ꯂꯥꯛꯄꯒꯤ ꯃꯑꯣꯡ ꯃꯥꯜꯂꯤ, ꯌꯥꯝ ꯐꯖꯅ ꯑꯦꯛꯇꯤꯡ ꯇꯧꯕꯤ ꯍꯥꯏꯇꯥꯔꯦ꯫ ꯀꯃꯦꯟꯠꯁꯤꯗ ꯃꯈꯟ ꯃꯈꯟ ꯐꯤꯂꯝ ꯀꯨꯝꯃꯣ ꯍꯥꯏꯔꯝꯗꯧ ꯃꯥꯜꯂꯦ ꯃꯌꯥꯝꯅ꯫ ꯁꯨꯃꯥꯏꯅ ꯍꯪꯉꯛꯄꯒ ꯌꯥꯎꯋꯦ꯫ ꯑꯦꯖꯦꯁꯦ ꯐꯤꯂꯝꯗ ꯌꯥꯎꯔꯤꯔꯥ? ꯌꯥꯎꯔꯤꯔꯥ? ꯐꯤꯂꯝꯗ ꯀꯩ ꯁꯥꯔꯤꯅꯣ ꯀꯥꯏꯅ ꯍꯪꯉꯛꯄ ꯌꯥꯎꯋꯦ꯫ ꯑꯗꯒꯤ ꯄ꯭ꯔꯣꯃꯣꯁꯅꯦꯜꯂꯤ ꯈꯪꯗꯕ꯫ ꯑꯗꯒꯤ ꯌꯥꯝ ꯅꯣꯛꯅꯤꯡꯕ, ꯗꯥ ꯑꯚꯤꯅ ꯄꯨꯂꯤꯁ ꯁꯥꯔꯒ ꯑꯩ ꯇꯥꯟꯅꯩꯔꯥ ꯀꯥꯏꯅ ꯑꯗꯨꯃꯥꯏꯅ ꯍꯪꯉꯛꯄꯁꯨ ꯌꯥꯎꯋꯦ꯫ ꯑꯗꯒꯤ ꯑꯗꯨꯝ ꯏꯁꯩꯁꯦ ꯑꯩꯉꯣꯟꯗ ꯌꯥꯝꯗꯤ ꯅꯨꯡꯉꯥꯏꯔꯦ꯫ ꯁ꯭ꯇꯦꯖꯇꯁꯨ ꯀꯩ ꯍꯥꯏꯇꯥꯔꯦ, ꯑꯍꯟꯁꯤꯡ ꯂꯩꯔꯝꯃꯒꯗꯤ ꯑꯩ ꯄꯥꯛ ꯁꯛꯇꯤ ꯁꯛꯇꯦ ꯁ꯭ꯇꯦꯖꯇ, ꯍꯥꯏꯗꯤ ꯑꯍꯟ ꯉꯥꯛꯇ ꯇꯤꯜꯂꯝꯃꯒꯗꯤ꯫ ꯑꯗꯨꯒ ꯅꯍꯥꯁꯤꯡ ꯂꯩꯔꯝꯃꯒꯗꯤ ꯃꯦꯟ ꯑꯣꯏꯅ ꯃꯣꯏꯅ ꯑꯗꯨꯝ ꯁꯛꯇ ꯌꯥꯗ꯭ꯔꯦ ꯏꯁꯩꯁꯦ꯫ ꯑꯗꯨ ꯃꯃꯥꯡꯗ ꯐꯝꯃꯝꯕ ꯅꯍꯥꯁꯤꯡꯅ "ꯌꯥꯏꯁꯥ, ꯌꯥꯏꯁꯥ" ꯇꯧꯔꯛꯄꯗ ꯑꯩ ꯑꯗꯨꯝ ꯈꯅꯥꯎ ꯐꯖꯅ ꯋꯥꯔꯁꯨ ꯑꯩ ꯁꯛꯑꯣꯏꯒꯦ ꯀꯥꯏ ꯈꯜꯂꯝꯃꯒꯁꯨ ꯑꯗꯨꯝ ꯁꯛꯑꯦ꯫ ꯑꯗꯨꯝ ꯏꯁꯩꯁꯦ ꯌꯥꯝ ꯅꯨꯡꯉꯥꯏꯕ ꯑꯃ ꯑꯣꯏꯔꯦ꯫ ꯑꯣꯀꯦ꯫ ꯅꯍꯥꯁꯤꯡꯅ ꯌꯥꯝ ꯄꯥꯝꯕ ꯏꯁꯩꯅꯤ, ꯑꯗꯨꯕꯨ ꯑꯍꯟꯁꯤꯡꯅꯁꯨ ꯑꯗꯨꯝ ꯄꯥꯝꯃꯝꯒꯅꯤ, ꯑꯗꯨꯕꯨ ꯑꯍꯟꯁꯤꯡꯁꯨ ꯏꯀꯥꯏꯕꯗꯒꯤ ꯔꯤꯀ꯭ꯋꯦꯁ ꯇꯧꯗꯕ ꯑꯣꯏꯔꯝꯕꯁꯨ ꯌꯥꯏ꯫ ꯀꯩꯅꯣ, ꯑꯍꯟ ꯊꯪꯗ ꯌꯥꯝ ꯂꯥꯡꯉꯤꯁꯤꯕꯨ ꯍꯥꯏꯔꯛꯀꯅꯤ ꯑꯗꯨꯅ꯫ ꯑꯗꯨꯕꯨ ꯑꯩ ꯏꯁꯩꯁꯤ ꯌꯥꯝ ꯐꯖꯕꯅꯤ, ꯌꯥꯝꯅ ꯁꯦꯒꯥꯏꯔꯒ ꯍꯦꯛꯇ ꯁꯛꯄ ꯅꯠꯇꯦ, ꯌꯥꯝ ꯑꯗꯨꯝ ꯑꯕꯤꯒꯤ, ꯑꯩꯈꯣꯏꯒꯤ ꯑꯦꯖꯦꯒꯤ ꯈꯣꯟꯖꯦꯜꯁꯦ ꯑꯗꯨꯝ ꯇꯥꯕ ꯐꯪꯉꯤ꯫ ꯈꯤꯇꯪ ꯏꯁꯩꯒꯤ ꯃꯑꯣꯡ ꯉꯁꯥꯏꯁꯨ ꯍꯥꯏꯕꯤꯈꯤꯕ ꯑꯩꯈꯣꯏ ꯖꯣꯟꯔꯥꯁꯤ ꯈꯤꯇꯪ ꯇꯣꯉꯥꯟꯕꯩ ꯋꯥ ꯈꯛꯇꯅꯦꯅ꯫ ꯑꯣꯀꯦ, ꯃꯊꯪꯁꯦ ꯑꯩ ꯗꯥꯏꯔꯦꯛꯇꯔꯗ ꯑꯃꯨꯛ ꯂꯥꯛꯆꯒꯦ꯫ ꯗꯥꯏꯔꯦꯛꯇꯔ, ꯐꯤꯂꯝꯁꯤꯗ ꯑꯩꯈꯣꯏ ꯁꯤꯅꯤꯌꯔ ꯑꯦꯛꯇꯔ ꯃꯌꯥꯝꯁꯨ ꯌꯥꯎꯔꯤ, ꯑꯗꯒꯤ ꯑꯩꯈꯣꯏꯒꯤ ꯃꯦꯟ ꯂꯤꯗꯇꯁꯨ ꯑꯍꯨꯝ ꯌꯥꯎꯕꯤꯔꯦ꯫ ꯃꯔꯨ ꯑꯣꯏꯅ ꯁꯤꯒꯤ ꯐꯤꯂꯝꯁꯤ ꯑꯦꯛꯁꯟ ꯉꯥꯛꯇ ꯑꯣꯏ ꯍꯥꯏꯕꯅꯤꯅ ꯑꯩꯈꯣꯏ ꯃꯅꯤꯄꯨꯔꯗ ꯑꯦꯛꯁꯟ ꯃꯨꯚꯤꯁꯤꯡꯁꯦ, ꯑꯦꯛꯁꯟ ꯃꯨꯚꯤꯁꯤ ꯍꯧꯖꯤꯛ ꯐꯥꯎꯗ ꯍꯣꯏ ꯈꯨꯠ ꯊꯥꯕ ꯃꯌꯥꯝꯁꯨ ꯂꯩꯈ꯭ꯔꯦ꯫ ꯂꯩ꯫ ꯍꯟꯗꯛ ꯑꯩꯈꯣꯏ ꯔꯦꯝꯁꯅ ꯊꯥꯔꯤꯁꯤꯅ ꯈꯤꯇꯪ ꯗꯤꯐ꯭ꯔꯦꯟ ꯑꯣꯏꯅꯤ ꯈꯟꯕꯤꯕ꯭ꯔꯥ? ꯑꯦꯛꯁꯟ ꯃꯨꯚꯤꯒꯤ ꯁ꯭ꯀꯣꯞꯁꯦ ꯑꯩꯈꯣꯏ ꯃꯅꯤꯄꯨꯔꯒꯤ ꯃꯥꯔꯀꯦꯠꯇ ꯑꯗꯨꯝ ꯃꯌꯥꯝ ꯄꯥꯝꯅ ꯌꯦꯡꯅꯤ ꯈꯟꯕ꯭ꯔꯥ? ꯀꯃꯥꯏꯅ, ꯀꯔꯤ ꯋꯥꯈꯜ ꯊꯝꯕꯤꯅꯤ ꯗꯥꯏꯔꯦꯛꯇꯔ? ꯁꯦꯡꯅ ꯍꯥꯏꯔꯒꯗꯤ ꯑꯦꯛꯁꯟ ꯃꯨꯚꯤꯁꯦ ꯃꯃꯥꯡꯒꯤ ꯇ꯭ꯔꯦꯟꯗꯁꯨ ꯑꯩꯈꯣꯏꯅ ꯑꯥꯐꯇꯔ ꯑꯩꯅ 2012-13 ꯁ꯭ꯋꯥꯏ ꯊꯣꯛꯂꯛꯄ ꯀꯥꯟꯗꯁꯨ ꯑꯗꯨꯝ ꯈꯔ ꯈꯔꯗꯤ ꯑꯗꯨꯝ ꯍꯧꯋꯦ꯫ ꯑꯣꯀꯦ꯫ ꯑꯗꯣ ꯍꯧꯔꯒꯁꯨ ꯑꯦꯛꯁꯟꯁꯦ ꯌꯥꯝ ꯃꯌꯥꯝꯅ ꯌꯥꯝ ꯀꯟꯅ ꯄꯥꯝꯗꯕ ꯑꯣꯏꯕ꯫ ꯑꯗꯨ ꯂꯦꯚꯦꯜꯁꯦ ꯑꯩꯈꯣꯏꯒꯤ ꯐꯦꯃꯤꯂꯤ ꯄ꯭ꯂꯦꯒꯨꯝꯕ, ꯑꯗꯒꯤ ꯑꯇꯣꯞꯄ ꯔꯣꯃꯥꯟꯁꯀꯨꯝꯕꯗ ꯀꯌꯥ, ꯑꯗꯨꯒꯨꯝꯕꯗ ꯀꯌꯥ ꯗꯤꯄꯦꯟ ꯇꯧꯋꯦ ꯃꯌꯥꯝꯁꯦ ꯈꯜꯂꯦ꯫ ꯑꯗꯨꯒ ꯑꯦꯛꯁꯟꯒꯤ ꯍꯟꯗꯛꯀꯤ ꯑꯩꯅ ꯌꯥꯏꯁꯥꯗ ꯇꯧꯈ꯭ꯔꯤꯕ ꯑꯦꯛꯁꯟꯁꯤ ꯑꯗꯨ ꯑꯣꯜꯃꯣꯁ ꯑꯩꯈꯣꯏꯅ ꯑꯩꯒꯤ ꯂꯦꯚꯦꯜꯗ ꯍꯥꯏꯇꯥꯔꯦ, ꯑꯩꯒꯤ ꯂꯦꯚꯦꯜꯗ ꯑꯩꯅ ꯉꯝꯖꯕ ꯆꯥꯡꯗꯗꯤ ꯑꯗꯨꯝ ꯃꯌꯥꯝꯗ ꯄꯤꯕ ꯀꯥꯟꯗꯗꯤ ꯃꯌꯥꯝꯅ ꯌꯦꯡꯕꯗ ꯅꯨꯡꯉꯥꯏꯅꯕꯒꯤ ꯂꯦꯚꯦꯜꯗꯗꯤ ꯍꯥꯏꯐꯦꯠ ꯑꯩꯅ ꯇ꯭ꯔꯥꯏ ꯇꯧꯕꯗꯤ ꯈꯟꯖꯩ꯫ ꯑꯣꯀꯦ꯫ ꯑꯗꯨꯒ ꯍꯌꯦꯡ ꯚꯥꯕꯣꯛ ꯃꯌꯥꯝꯅꯁꯨ ꯌꯦꯡꯕꯤꯔꯀꯥꯟꯗꯁꯨ ꯑꯦꯛꯁꯟꯗꯣ ꯈꯤꯇꯪ ꯑꯩꯈꯣꯏꯒꯤ ꯃꯁꯥꯗ ꯑꯩꯈꯣꯏꯅ ꯍꯣꯞ ꯇꯧꯔꯤꯗꯨꯒ, ꯁꯤ ꯐꯤꯂꯝꯁꯤꯒꯤ ꯑꯦꯛꯁꯟ ꯁꯨꯃꯥꯏꯅ ꯇꯧꯔꯛꯄ ꯍꯥꯏꯕꯒꯤ ꯃꯣꯏꯅꯁꯨ ꯈꯟꯖꯔꯤꯗꯨꯒ ꯊꯣꯛꯂꯛꯏꯗꯨꯒ ꯑꯗꯨꯝ ꯈꯤꯇꯪ ꯆꯥꯟꯅꯒꯗ꯭ꯔꯗꯤ ꯈꯟꯖꯩ꯫ ꯔꯦꯝꯁ ꯏꯁꯥꯁꯨ ꯍꯥꯏꯇꯥꯔꯦ, ꯗꯥꯏꯔꯦꯛꯇꯔ ꯏꯁꯥꯁꯨ ꯑꯩꯈꯣꯏ ꯑꯦꯛꯁꯟꯁꯦ ꯑꯗꯨꯝ ꯄꯥꯝꯕꯤꯔꯝꯗꯧ ꯃꯥꯜꯂꯦ, ꯏꯁꯥꯒꯁꯨ ꯑꯗꯨꯝ ꯐꯩ, ꯏꯁꯥ ꯐꯕ ꯉꯥꯛꯇꯅꯦ ꯉꯁꯤ ꯂꯦꯡꯁꯤꯟꯕꯤꯔꯤꯕ ꯑꯍꯨꯝ꯫ ꯗꯥꯏꯔꯦꯛꯇꯔ, ꯑꯦꯛꯇꯔ, ꯁꯤꯡꯒꯔ ꯑꯍꯨꯝꯃꯛꯀꯣ ꯂꯣꯏ ꯁ꯭ꯄꯣꯔꯠꯁꯇ ꯊꯋꯥꯏ ꯌꯥꯎꯖꯕ ꯉꯥꯛꯇ ꯃꯥꯜꯂꯦ꯫ ꯏꯁꯥ ꯍꯥꯟꯅ ꯃꯥꯔꯁꯦꯜ ꯑꯥꯔꯠꯁꯀꯨꯝꯕ ꯑꯗꯨꯝ ꯇꯧꯕꯤꯔꯛꯄ ꯖꯥꯠꯂꯥ, ꯑꯦꯛꯁꯟꯗ ꯌꯥꯝ ꯄꯥꯝꯖꯔꯤꯁꯦ? ꯃꯥꯔꯁꯦꯜ ꯑꯥꯔꯠꯃꯛꯇꯤ ꯇꯧꯗ꯭ꯔꯦ꯫ ꯑꯩꯅ ꯑꯗꯨꯝ ꯑꯩ ꯀꯣꯂꯦꯖ ꯇꯝꯃꯤ ꯃꯇꯝꯗꯒꯤ ꯑꯗꯨꯝ ꯑꯩꯈꯣꯏꯒꯤ ꯖꯤꯝꯗ ꯑꯗꯨꯝ ꯈꯔ ꯆꯠꯆꯔꯛꯄ꯫ ꯑꯗꯨꯒ ꯑꯇꯣꯞꯄ ꯑꯩꯈꯣꯏꯅ ꯐꯤꯂꯝ ꯊꯥꯏꯅꯗꯤ ꯍꯧꯔꯒ ꯐꯤꯂꯝ ꯌꯦꯡꯉꯒꯁꯨ ꯑꯦꯛꯁꯟ ꯐꯤꯂꯝꯁꯦ ꯈꯔ ꯑꯗꯨꯝ ꯌꯦꯡꯉꯛꯑꯦ꯫ ꯑꯣꯀꯦ꯫ ꯃꯣꯁꯂꯤ ꯑꯣꯏꯅ ꯖꯦꯀꯤ ꯆꯥꯟꯒꯨꯝꯕꯒꯤ ꯈꯔꯁꯨ ꯌꯦꯡꯉꯦ꯫ ꯑꯗꯨꯒ ꯑꯦꯛꯁꯟ ꯐꯤꯂꯝ ꯌꯥꯝ ꯄꯥꯝꯖꯕ ꯂꯝꯅꯦ ꯍꯥꯏꯇꯥꯔꯦ꯫ ꯑꯗꯣ ꯑꯩꯈꯣꯏꯒꯤ ꯁꯨꯝꯕ ꯐꯨꯅ ꯀꯩꯅꯣꯁꯨ ꯑꯣꯏꯕ, ꯑꯩꯁꯦ ꯑꯩꯈꯣꯏ ꯐꯥꯗꯔꯒꯤ ꯇ꯭ꯔꯦꯟꯗꯩꯁꯨ ꯑꯩꯈꯣꯏ ꯐꯥꯗꯔꯁꯨ ꯄꯥꯝꯕ꯫ ꯃꯥꯁꯨ ꯃꯥꯒꯤ ꯅꯍꯥ ꯑꯣꯏꯕ ꯇꯥꯏꯃꯤꯡꯗ ꯑꯗꯨꯝ ꯕꯣꯗꯤ ꯕꯤꯜꯗꯤꯡ, ꯑꯗꯒꯤ ꯃꯥꯁꯨ ꯃꯥꯅ ꯑꯃꯨꯛ ꯃꯣꯏꯒꯤ ꯃꯇꯝꯒꯤ ꯑꯣꯏꯕ ꯑꯩꯈꯣꯏꯒꯤ ꯕ꯭ꯔꯨꯁ ꯂꯤꯒꯤ ꯐꯦꯟ ꯑꯣꯏꯔꯛꯄ꯫ ꯑꯗꯨꯅ ꯑꯗꯨꯒꯤ ꯁꯨꯝ ꯇ꯭ꯔꯦꯟ ꯂꯥꯛꯈꯤꯕꯗꯣ꯫ ꯑꯩꯈꯣꯏ ꯕꯥꯒ ꯄꯨꯜꯂꯀꯥꯟꯗꯗꯤ ꯁꯤꯅꯦꯃꯥꯁꯦ ꯑꯗꯨꯝ ꯌꯦꯡꯉꯦꯕ, ꯕ꯭ꯔꯨꯁ ꯂꯤ ꯑꯣꯏꯔꯣ, ꯀꯩꯅꯣ, ꯖꯦꯀꯤ ꯆꯥꯟ ꯑꯣꯏꯔꯣ꯫ ꯑꯗꯨꯅ ꯄꯤꯛꯏꯉꯥꯏ ꯁꯨꯝ ꯌꯦꯡꯃꯤꯟꯅꯔꯛꯄꯅꯤꯅ ꯑꯩꯉꯣꯟꯗꯁꯨ ꯑꯗꯨꯝ ꯍꯥꯏꯇꯥꯔꯦ, ꯑꯦꯛꯁꯟ ꯈꯔ ꯄꯥꯝꯈꯤꯕ꯫ ꯑꯗꯣ ꯑꯩꯈꯣꯏ ꯃꯅꯤꯄꯨꯔꯁꯨ ꯑꯦꯛꯁꯟ ꯌꯥꯝ ꯄꯥꯝꯕ ꯂꯝꯅꯤ ꯍꯥꯏꯇꯥꯔꯦ꯫ ꯃꯅꯤꯄꯨꯔꯁꯤ ꯕ꯭ꯔꯨꯁ ꯂꯤꯒꯤ ꯐꯤꯂꯝ ꯑꯣꯏꯔꯣ, ꯖꯦꯀꯤ ꯆꯥꯟꯒꯤ ꯑꯣꯏꯔꯣ, ꯖꯦꯠ ꯂꯤꯒꯤ ꯑꯣꯏꯔꯣ, ꯑꯦꯅꯤ ꯁꯨꯝꯕ ꯑꯦꯛꯁꯟ ꯃꯨꯚꯤꯁ ꯃꯌꯥꯝ ꯑꯃ, ꯆꯥꯏꯅꯤꯁꯀꯤ, ꯖꯄꯥꯅꯤꯁꯀꯤ ꯅꯠꯇ꯭ꯔꯒ ꯏꯟꯇꯔꯅꯦꯁꯅꯦꯜ ꯑꯇꯣꯞꯄ ꯂꯩꯕꯥꯛꯁꯤꯡꯒꯤ ꯑꯦꯛꯁꯟ ꯃꯨꯚꯤ ꯂꯥꯛꯏꯁꯤꯡꯁꯦ ꯃꯅꯤꯄꯨꯔꯗ ꯏꯀ꯭ꯋꯦꯂꯤ ꯌꯥꯝ ꯄꯥꯝꯅ ꯌꯦꯡꯅꯕ ꯍꯥꯏꯇꯥꯔꯦ꯫ ꯃꯅꯤꯄꯨꯔꯅ ꯍꯥꯟꯅ ꯌꯦꯡꯉꯝꯗꯧ ꯃꯥꯜꯂꯦ, ꯑꯇꯣꯞꯄ ꯂꯩꯕꯥꯛꯁꯤꯡꯅ ꯌꯦꯡꯅꯩ꯫ ꯌꯥꯝ ꯄꯥꯝꯅ ꯌꯦꯡꯅꯩ ꯍꯥꯏꯇꯥꯔꯦ꯫ ꯑꯗꯨꯅ ꯌꯥꯝ ꯄꯥꯝꯕ ꯂꯝꯅꯤꯅ ꯑꯩꯈꯣꯏ ꯃꯅꯤꯄꯨꯔꯒꯤ ꯐꯤꯂꯝꯁꯤꯡꯗꯁꯨ ꯑꯗꯨꯝ ꯃꯈꯜꯒꯤ ꯑꯦꯛꯁꯟ ꯃꯨꯚꯤ ꯄꯨꯊꯣꯛꯄ ꯃꯊꯧ ꯇꯥꯏ ꯍꯥꯏꯇꯥꯔꯦ꯫ ꯑꯗꯨ ꯄ꯭ꯔꯣꯕꯦꯕ꯭ꯂꯤ ꯍꯟꯗꯛꯀꯤꯁꯤꯗ ꯑꯗꯨꯝ ꯍꯧꯗꯣꯏꯅꯤ꯫ ꯑꯕꯤꯗ ꯂꯥꯛꯆꯒꯦ꯫ ꯑꯕꯤ, ꯐꯤꯂꯝꯁꯤꯗ ꯑꯩꯈꯣꯏꯒꯤ ꯄꯨꯂꯤꯁ ꯑꯣꯐꯤꯁꯔ ꯑꯃꯒꯤ ꯔꯣꯜꯅꯤ, ꯈꯨꯠꯅ ꯆꯦꯟꯅꯕꯁꯨ ꯌꯥꯝ ꯌꯥꯎꯏ꯫ ꯀꯌꯥꯝ ꯌꯥꯝꯅ ꯆꯦꯂꯦꯟꯖꯤꯡ ꯑꯣꯏꯈꯤ? ꯍꯥꯏꯗꯤ ꯐꯤꯂꯝ ꯑꯩꯈꯣꯏ ꯑꯣꯐꯤꯁꯔꯒꯤ ꯔꯣꯜꯗꯣ ꯀꯦꯆ ꯇꯧꯅ ꯍꯣꯠꯅꯕ ꯃꯇꯝꯗ ꯃꯗꯨꯒꯤꯗꯃꯛꯇ ꯀꯅꯥ ꯀꯅꯥ ꯀꯟꯁꯜꯠ ꯇꯧꯕ, ꯑꯣꯟꯂꯤ ꯗꯥꯏꯔꯦꯛꯇꯔꯒꯤ ꯁꯖꯦꯁꯟꯅ ꯇꯧꯈꯤꯕ꯭ꯔꯥ, ꯏꯁꯥꯅꯁꯨ ꯑꯩꯈꯣꯏꯒꯤ ꯄꯨꯂꯤꯁ ꯑꯣꯐꯤꯁꯔꯁꯤꯡꯒ ꯋꯥꯔꯤꯒ ꯁꯥꯟꯅꯗꯅ ꯇꯧꯕ꯭ꯔꯥ? ꯀꯃꯥꯏꯅ ꯁꯤꯒꯤ ꯔꯣꯜꯁꯤ ꯀ꯭ꯔꯤꯌꯦꯠ ꯇꯧꯅ ꯍꯣꯠꯅꯕ ꯃꯇꯝꯗ ꯍꯥꯏꯇꯥꯔꯦ, ꯀꯔꯤ ꯀꯔꯤ ꯍꯣꯠꯅꯕꯤꯈꯤ, ꯑꯗꯨꯒ ꯀꯌꯥꯝ ꯌꯥꯝꯅ ꯐꯨꯅ ꯆꯩꯅꯕꯁꯦ ꯋꯥꯈꯤ ꯍꯥꯏꯇꯥꯔꯦ? ꯗꯗꯥ, ꯍꯣꯏ, ꯑꯁꯤꯁꯨ ꯆꯦꯂꯦꯟꯖꯤꯡ ꯑꯣꯏꯌꯦ, ꯍꯥꯏꯕꯗꯤ ꯑꯩꯒꯤ ꯃꯃꯥꯡꯒꯤ ꯐꯤꯂꯝ ꯃꯩꯇꯥꯟ ꯑꯔꯥꯕꯁꯦ, ꯁꯤꯒ ꯌꯥꯏꯁꯥꯒꯁꯦ ꯇꯨꯡ ꯃꯥꯡ ꯅꯝꯃꯤꯟꯅꯩꯕ꯫ ꯑꯣꯀꯦ꯫ ꯅꯝꯃꯤꯟꯅꯕꯁꯤ ꯃꯩꯇꯥꯟ ꯑꯔꯥꯕꯁꯨ ꯃꯩꯇꯥꯟ ꯄꯨꯔꯥ ꯁꯣꯐꯠꯅꯤ ꯃꯥꯅ꯫ ꯐꯦꯁꯁꯦ ꯃꯩꯇꯥꯟ ꯑꯔꯥꯕꯒꯤ ꯁꯨꯇꯤꯡ ꯐꯦꯁ ꯑꯃ ꯂꯣꯏꯕꯒ ꯌꯥꯏꯁꯥꯒꯤ ꯁꯨꯇꯤꯡ ꯐꯦꯁ ꯑꯃ ꯇꯧꯏ꯫ ꯑꯣꯀꯦ꯫ ꯑꯗꯨꯒ ꯅꯦꯛꯁꯇ ꯑꯗꯨꯒꯤ ꯃꯇꯨꯡꯗ ꯌꯥꯏꯁꯥꯒꯤ ꯐꯦꯁ ꯑꯃ ꯂꯣꯏꯁꯤꯜꯂꯒ ꯃꯩꯇꯥꯟ ꯑꯔꯥꯕꯒꯤ ꯐꯦꯁ ꯑꯃ ꯑꯗꯨꯃꯥꯏꯅ ꯈꯥꯏꯗꯣꯛꯑ ꯇꯧꯅꯈꯤꯕ꯫ ꯇꯧꯅꯈꯤꯕꯁꯦ ꯁꯣꯝꯗ ꯀꯦꯔꯦꯛꯇꯔ ꯑꯅꯤꯁꯦ, ꯑꯗꯒꯤ ꯑꯩꯈꯣꯏ ꯂꯨꯛꯁꯇ ꯍꯥꯏꯔꯞ ꯈꯤꯇꯪ ꯅꯛꯅꯔꯞꯇꯤ ꯂꯩꯈꯤꯌꯦ꯫ ꯑꯣꯀꯦ꯫ ꯂꯩꯈꯤ ꯍꯥꯏꯕꯗꯤ ꯉꯁꯥꯏꯒꯤ ꯌꯥꯏꯁꯥ ꯅꯝꯕ ꯍꯧꯒꯠꯂꯛꯄꯗ ꯉꯁꯥꯏꯒꯤ ꯃꯩꯇꯥꯟ ꯑꯔꯥꯕꯒꯤ ꯄ꯭ꯔꯤꯄꯦꯔꯦꯁꯟ ꯃꯇꯝ ꯈꯤꯇꯪ ꯆꯪꯈꯤꯕꯗꯣ, ꯑꯗꯨꯒꯤ ꯈꯤꯇꯪ ꯅꯟꯁꯤꯟꯅꯈꯤꯕꯒꯤ ꯑꯗꯨꯝꯕꯩꯗꯤ ꯑꯣꯏꯈꯤ꯫ ꯑꯗꯨꯕꯨ ꯑꯩꯅ ꯄꯨꯂꯤꯁꯀꯤ ꯔꯣꯜꯁꯤꯒꯤ ꯄ꯭ꯔꯤꯄꯦꯌꯔ ꯇꯧꯕꯁꯤꯗ ꯄꯨꯂꯤꯁꯀꯤ ꯁꯤꯟꯐꯝꯁꯦ ꯑꯩꯅ ꯍꯥꯟꯅ ꯁꯤꯒꯤ ꯑꯥꯔꯠꯀꯤ ꯂꯝꯕꯤ ꯆꯪꯉꯛꯇ꯭ꯔꯤꯉꯩ ꯃꯇꯝꯗ, ꯁ꯭ꯀꯨꯂꯤꯡ ꯃꯇꯝꯗ ꯍꯧꯅ ꯑꯩ ꯄꯨꯂꯤꯁꯀꯤ ꯁꯤꯟꯐꯝꯁꯤ ꯄꯥꯝꯖꯔꯦ꯫ ꯑꯥꯔꯠꯁꯨ ꯑꯗꯨꯝ ꯄꯥꯝꯖꯔꯦ꯫ ꯑꯗꯨꯒ ꯄꯨꯂꯤꯁ ꯑꯣꯐꯤꯁꯥꯔ ꯑꯃ ꯑꯣꯏꯕ ꯍꯥꯏꯕꯁꯦ ꯑꯩ ꯗ꯭ꯔꯤꯝꯗꯤ ꯑꯣꯏꯔꯛꯈꯤꯑꯕ꯫ ꯑꯗꯨꯒ ꯑꯣꯏꯔꯛꯈꯤꯕꯗꯣ ꯑꯩ ꯂꯥꯏꯕꯛ ꯊꯤꯕ ꯍꯥꯏꯒꯗ꯭ꯔꯥ, ꯑꯩ ꯄ꯭ꯔꯤꯄꯦꯔꯦꯁꯟꯗꯤ ꯇꯧꯔꯝꯃꯦ ꯃꯇꯝꯗꯨꯗ, ꯑꯗꯨꯕꯨ ꯑꯣꯀꯦ꯫ ꯑꯣꯏꯕꯗꯤ ꯉꯝꯈꯤꯗꯦ꯫ ꯉꯝꯈꯤꯗꯦ ꯍꯥꯏꯕꯗꯤ ꯑꯩ ꯑꯗꯨꯒꯤ ꯀꯩꯅꯣꯗꯣ ꯊꯥꯕ ꯉꯝꯈꯤꯗꯦ꯫ ꯑꯩ ꯂꯥꯏꯕꯛ ꯊꯤꯕ ꯊꯧꯗꯣꯛ ꯈꯔ ꯂꯩꯈꯤ꯫ ꯑꯗꯨꯗꯒꯤ ꯑꯗꯨꯅ ꯁꯨꯝ ꯄꯥꯝꯖꯔꯒ ꯂꯥꯛꯈꯤꯕ ꯑꯃ ꯑꯣꯏꯕꯅꯤꯅ, ꯁꯨꯃꯥꯏꯅ ꯄꯨꯂꯤꯁꯀꯤ ꯔꯣꯜ ꯑꯃ ꯇꯧꯗꯣꯔꯦ ꯍꯥꯏꯕꯗꯒꯤꯗꯤ ꯑꯩꯉꯣꯟꯗ ꯍꯥꯏꯗꯤ ꯈꯧꯔꯥꯡꯕ, ꯀꯩꯅꯣ ꯇꯧꯕ, ꯑꯗꯨꯝꯕ ꯈꯔꯗꯤ ꯂꯩ꯫ ꯂꯩꯕꯁꯦ ꯅꯣꯡꯃ ꯑꯩꯈꯣꯏꯒꯤ ꯑꯁꯤ ꯀꯩꯁꯥꯝꯄꯥꯠꯀꯤ ꯑꯩꯈꯣꯏ ꯅꯦꯅꯦꯒꯤ ꯗꯨꯀꯥꯟ ꯃꯃꯥꯡꯁꯦ, ꯁꯤꯗꯩꯁꯤꯗ OC ꯅꯨꯄꯥ ꯑꯃ ꯂꯥꯛꯑꯝꯃꯦꯕ꯫ ꯌꯥꯏꯁꯥꯒꯤ ꯑꯩꯈꯣꯏꯒꯤ ꯄ꯭ꯔꯤꯄꯦꯔꯦꯁꯟ ꯃꯅꯨꯡꯁꯦ꯫ OC ꯅꯨꯄꯥꯁꯦ ꯑꯩ ꯑꯗꯨꯝ ꯌꯦꯡꯉꯦ ꯗꯨꯀꯥꯟ ꯃꯥꯡꯁꯤꯗ ꯐꯝꯃꯒ, ꯃꯥꯅ ꯇꯧꯔꯤꯕ ꯃꯑꯣꯡ, ꯑꯗꯩ ꯁꯥꯔꯗꯨꯒꯤ ꯃꯤꯡꯗꯣ ꯈꯪꯍꯧꯗꯕꯁꯤ ꯑꯩ ꯂꯥꯏꯕꯛ ꯊꯤꯕ ꯍꯥꯏꯒꯗ꯭ꯔꯥ, ꯅꯨꯃꯤꯠꯇꯨ ꯈꯤꯇꯪꯁꯨ ꯃꯥꯁꯨ ꯍꯔꯤ ꯑꯣꯏꯌꯦ꯫ ꯑꯗꯣ ꯁꯥꯔꯗꯨꯒꯤ ꯃꯤꯡꯗꯣ ꯈꯪꯉꯝꯃꯒꯗꯤ ꯉꯁꯤ ꯁꯤꯒꯤ ꯄ꯭ꯂꯦꯠꯐꯣꯝꯁꯤꯗ ꯁꯥꯔꯗꯨꯒꯤ ꯃꯤꯡꯗꯣ ꯄꯟꯗꯤ ꯄꯟꯖꯅꯤꯡꯕꯅꯦ꯫ ꯇꯁꯦꯡꯅ ꯃꯉꯣꯟꯗꯒꯤ ꯏꯟꯁꯄꯥꯌꯔ ꯇꯧꯕꯅꯦ꯫ ꯃꯉꯣꯟꯗ ꯌꯦꯡꯕꯗ ꯑꯣꯐꯤꯁꯥꯔ ꯑꯃꯒꯤ ꯄꯔꯁꯅꯦꯂꯤꯇꯤꯁꯤ ꯃꯉꯣꯟꯗ ꯃꯁꯥꯗ ꯌꯥꯎꯖꯩꯑꯕ꯫ ꯑꯗ ꯑꯗꯨꯗꯒꯤ ꯃꯦꯟꯂꯤ ꯑꯗꯨꯗꯒꯤ ꯍꯧꯈ꯭ꯔꯦ ꯑꯩ ꯄ꯭ꯔꯤꯄꯦꯔꯦꯁꯟꯁꯦ꯫ ꯄꯨꯂꯤꯁ ꯑꯣꯐꯤꯁꯥꯔ ꯑꯃꯁꯦ ꯁꯨꯃꯥꯏꯅ ꯇꯧꯋꯦ ꯍꯥꯏꯕ ꯀꯩꯅꯣ ꯃꯌꯥꯝ ꯅꯨꯄꯥ ꯊꯣꯛꯅ ꯍꯥꯏꯇꯥꯔꯦ, ꯁꯦꯠꯂꯤꯕ ꯌꯨꯅꯤꯐꯣꯔꯝꯗꯨꯒꯤ ꯃꯒꯨꯟ, ꯑꯗꯒꯤ ꯃꯁꯥꯗ ꯂꯩꯔꯤꯕ ꯄꯔꯁꯅꯦꯂꯤꯇꯤ ꯃꯒꯨꯟꯗꯨꯒ ꯄꯨꯜꯂ ꯃꯇꯝꯗ ꯍꯥꯏꯗꯤ ꯇꯣꯉꯥꯟꯕ ꯀꯔꯤ ꯍꯥꯏꯅꯤ, ꯑꯩꯈꯣꯏꯒꯤ ꯃꯒꯨꯟ ꯑꯃ ꯆꯣꯡꯊꯣꯛꯑꯦꯕ꯫ ꯑꯗ ꯄ꯭ꯂꯁ ꯑꯩꯒꯤ ꯑꯁꯣꯝꯗ ꯑꯩꯒꯤ ꯍꯧꯔꯛꯐꯝ ꯍꯥꯏꯇꯥꯔꯦ ꯅꯤꯡꯊꯧꯈꯣꯡ, ꯁꯤꯗ ꯑꯩꯈꯣꯏꯒꯤ ꯉꯁꯥꯏꯒꯤ ꯑꯩ ꯀꯩꯅꯣ ꯅꯤꯡꯒꯧꯒꯤ ꯑꯣꯏꯅꯗꯤ ꯈꯨꯔꯥ ꯊꯣꯛꯏ꯫ ꯑꯗꯨꯒ ꯑꯩꯈꯣꯏꯗ ꯑꯗꯨꯝ ꯏꯆꯤꯟ ꯏꯅꯥꯎꯗꯧꯅ ꯂꯩꯃꯤꯟꯅꯕ ꯑꯩꯒꯤ ꯗꯗꯥ ASI ꯑꯣꯏꯕ ꯑꯃ ꯂꯩ꯫ ꯃꯦꯟꯂꯤ ꯑꯗꯨꯒꯤ ꯃꯈꯥ ꯇꯥꯕꯗꯤ ꯑꯩꯈꯣꯏ ꯗꯗꯥꯁꯤꯒ ꯇꯥꯟꯅꯔꯦꯕ ꯑꯗꯨꯝ꯫ ꯃꯥꯁꯦ ꯕꯤꯁꯦꯟꯄꯨꯔ ꯄꯨꯂꯤꯁ ꯁ꯭ꯇꯦꯁꯟꯗ ꯄꯨꯕꯅꯦ꯫ ꯃꯥꯒ ꯇꯥꯟꯅꯔꯒꯦ ꯁꯤꯗꯤ ꯁꯤ ꯌꯨꯅꯤꯐꯣꯔꯝꯒꯤ ꯃꯇꯥꯡꯗꯁꯨ ꯑꯗꯨꯃꯥꯏꯅ ꯇꯥꯟꯅꯔ ꯃꯇꯨꯡꯗ ꯌꯥꯏꯁꯥꯒꯤ ꯄ꯭ꯔꯤꯄꯦꯔꯦꯁꯟꯁꯦ ꯑꯗꯨꯃꯥꯏꯅ ꯍꯧꯈꯤ꯫ ꯌꯥꯝ ꯋꯥꯕꯁꯨ ꯑꯣꯏꯈꯤ ꯍꯥꯏꯕꯗꯤ ꯉꯁꯥꯏ ꯃꯩꯇꯥꯟ ꯑꯔꯥꯕꯒ ꯅꯟꯁꯤꯟꯅꯕꯁꯦ, ꯀꯦꯔꯦꯛꯇꯔꯁꯦ ꯀꯥꯏꯅꯔꯛꯀꯗ꯭ꯔꯥ ꯈꯟꯕꯒꯤ ꯍꯥꯏꯇꯥꯔꯦ꯫ ꯑꯗꯣ ꯑꯩꯈꯣꯏ ꯌꯥꯏꯁꯥꯒꯤ ꯐꯦꯁ ꯑꯃ ꯍꯥꯏꯇꯥꯔꯦ, ꯐꯦꯁ ꯑꯃꯁꯤꯅ ꯐꯥꯔꯁ ꯍꯥꯐ ꯁ꯭ꯋꯥꯏꯒꯤ ꯐꯦꯁꯁꯦ ꯑꯩ ꯂꯨꯛꯁꯤ ꯄꯨꯔꯥ ꯈꯤꯇꯪ ꯁꯝ ꯁꯥꯡꯕ ꯀꯣꯏ ꯌꯥꯎꯕ ꯑꯗꯨꯝꯕ ꯂꯩꯕꯗꯣ, ꯑꯗꯨꯝꯕꯒꯤ ꯀꯩꯅꯣꯗꯣ ꯁꯦꯝꯗꯣꯛꯅꯔꯒ ꯃꯩꯇꯥꯟ ꯑꯔꯥꯕꯒ ꯇꯨꯡꯃꯥꯡ ꯅꯝꯃꯤꯟꯅꯈꯤꯕ꯫ ꯀꯣꯟꯅ ꯑꯩꯅ ꯄꯨꯂꯤꯁ ꯑꯣꯐꯤꯁꯥꯔꯒꯤ ꯂꯥꯛꯑꯀꯥꯟꯗꯗꯤ ꯁꯝ ꯇꯦꯜꯂꯛꯇ ꯌꯥꯗ꯭ꯔꯦ, ꯀꯩꯅꯣ ꯑꯗꯨꯝꯕꯗꯣ ꯑꯣꯏꯔꯛꯇ ꯌꯥꯗꯕꯅꯤꯅ ꯃꯩꯇꯥꯟ ꯑꯔꯥꯕꯗꯁꯨ ꯉꯁꯥꯏꯒꯤ ꯑꯩꯅ ꯅꯍꯥ ꯑꯣꯏꯔꯤꯉꯩꯒꯤ ꯌꯥꯎꯕ ꯃꯇꯥꯡꯗ ꯑꯗꯨꯒ ꯑꯗꯨꯃꯥꯏꯅ ꯑꯦꯗꯖꯁ ꯇꯧꯅꯔ ꯅꯝꯈꯤꯗ꯫ ꯆꯦꯂꯦꯟꯖꯤꯡꯗꯤ ꯌꯥꯝ ꯑꯣꯏꯌꯦ꯫ ꯑꯗꯣ ꯐꯨꯅ ꯆꯩꯅꯕ ꯌꯥꯝ ꯌꯥꯎꯕꯅꯤꯅ ꯑꯁꯣꯛ ꯑꯄꯟꯒꯁꯨ ꯌꯥꯎꯈꯤꯕ ꯖꯥꯠꯂꯥ ꯁꯨꯇꯤꯡꯒꯤ ꯇꯥꯏꯃꯤꯡꯗ? ꯑꯗꯨꯗ ꯈꯔ, ꯍꯣꯏ, ꯑꯦꯛꯁꯟ ꯅꯝꯕ ꯍꯥꯏꯕꯁꯤ ꯑꯩꯈꯣꯏꯗ ꯃꯅꯤꯄꯨꯔꯗꯗꯤ ꯑꯁꯨꯝ ꯃꯄꯥꯟ ꯂꯝꯗ ꯇꯧꯅꯔꯤꯁꯤꯗ ꯆꯪꯉꯤꯕ ꯁꯤꯖꯤꯟꯅꯔꯤꯕ ꯏꯀ꯭ꯋꯤꯞꯃꯦꯟ ꯇꯧꯔꯤꯕ ꯃꯌꯥꯝꯁꯦ ꯃꯅꯤꯄꯨꯔꯗꯗꯤ ꯑꯗꯨꯝꯕꯒꯤ ꯈꯨꯗꯣꯡꯆꯥꯕꯁꯤ ꯈꯤꯇꯪ ꯋꯥꯠꯄꯅꯤꯅ ꯑꯩꯈꯣꯏ ꯗꯦꯗꯤꯀꯦꯁꯟ ꯁꯦꯀ꯭ꯔꯤꯐꯥꯏꯁ ꯇꯧꯅꯔꯦ ꯍꯥꯏꯇꯥꯔꯦ ꯑꯩꯈꯣꯏ ꯃꯁꯦꯟ ꯑꯗꯨꯝ ꯃꯥꯟꯅꯕ ꯍꯣꯠꯅꯕꯗ꯫ ꯑꯗꯨꯅ ꯑꯗꯨꯝ ꯁꯣꯛꯄꯟꯗꯤ ꯈꯔꯗꯤ ꯑꯗꯨꯝ ꯌꯥꯎꯔꯦ꯫ ꯀꯤꯟ ꯑꯗꯨꯝ ꯈꯔ ꯈꯔ ꯆꯥꯅꯔꯦ꯫ ꯆꯥꯏ, ꯀꯤꯟ ꯆꯥꯕꯒꯤ ꯃꯇꯥꯡꯁꯤꯗ ꯐꯤꯂꯝꯁꯤꯗ ꯌꯥꯎꯔꯤꯕ ꯑꯩ ꯏꯅꯥꯎ ꯚꯤꯝꯁꯦꯟꯁꯦ 6.7ꯗꯤ ꯋꯥꯡꯉꯦ꯫ ꯀꯤꯟꯗꯣ ꯑꯩꯒꯤ ꯃꯥꯏꯁꯤꯒ ꯆꯥꯎ ꯃꯥꯟꯅꯩꯕ꯫ ꯑꯗꯨꯒꯤ ꯃꯥꯁꯨ ꯄꯥꯈꯠꯄ ꯍꯥꯏꯇꯥꯔꯦ, ꯑꯍꯥꯟꯕ ꯊꯤꯟꯕꯁꯦ ꯃꯥꯏ ꯀꯤꯟꯁꯤꯅ ꯑꯩꯉꯣꯟꯗ ꯊꯤꯜꯂꯛꯈ꯭ꯔꯗꯤ, ꯍꯥꯏꯗꯤ ꯑꯩꯒ ꯃꯥꯒꯗꯤ ꯁꯨꯃꯥꯏꯅ ꯂꯩꯅꯔꯕꯅꯤꯅ, ꯑꯩꯉꯣꯟꯗꯒ ꯊꯤꯟꯈ꯭ꯔꯗꯤ ꯀꯔꯤ ꯑꯣꯏꯅꯤ? ꯑꯗꯨꯁꯨ ꯑꯗꯨꯝ ꯎꯄꯥꯏ ꯂꯩꯇꯦ꯫ ꯃꯁꯥꯒꯤ ꯀꯩꯅꯣꯗꯨꯅ, ꯐꯣꯔꯁꯇꯨꯅ ꯐꯥꯕ ꯉꯝꯗꯕꯅꯤꯅ ꯃꯥꯁꯨ ꯃꯁꯥꯗꯣ ꯆꯥꯎꯕꯒꯤ ꯑꯗꯨꯝ ꯊꯤꯜꯂꯦ꯫ ꯇꯦꯛ ꯇꯔꯨꯛꯂꯛ ꯇꯔꯨꯛꯂꯛ ꯊꯤꯜꯂꯦ, ꯑꯩ ꯑꯗꯨꯝ ꯇꯔꯪ ꯆꯠꯂꯦ ꯑꯁꯦꯡꯕꯒꯤ꯫ ꯑꯗꯨꯝꯕꯁꯨ ꯌꯥꯎꯋꯦꯗ꯫ ꯌꯥꯝ ꯅꯨꯡꯁꯤꯕꯖꯥꯠꯅꯤ ꯑꯩꯈꯣꯏ ꯃꯅꯤꯄꯨꯔ ꯐꯤꯂꯝꯒꯤ ꯑꯩꯈꯣꯏ ꯁꯨꯇꯤꯡ ꯁ꯭ꯇꯥꯏꯜꯁꯦ ꯍꯥꯏꯇꯥꯔꯦ꯫ ꯑꯩꯈꯣꯏꯒꯤ ꯕꯖꯦꯠ ꯈꯔ ꯌꯥꯝꯖꯗꯕ, ꯑꯗꯒꯤ ꯑꯩꯈꯣꯏꯒꯤ ꯀꯩ ꯍꯥꯏꯇꯥꯔꯦ, ꯏꯀ꯭ꯋꯤꯞꯃꯦꯟꯅꯆꯤꯡꯕ, ꯍꯥꯏꯗꯤ ꯑꯦꯛꯁꯟ ꯅꯝꯃꯛꯄ ꯃꯇꯝꯗ ꯇꯣꯉꯥꯟ ꯇꯣꯉꯥꯟꯕ ꯃꯈꯜꯒꯤ ꯁꯦꯐꯇꯤ ꯏꯀ꯭ꯋꯤꯞꯃꯦꯟ ꯃꯌꯥꯝ ꯃꯊꯧ ꯇꯥꯕꯅꯤꯅ, ꯑꯗꯨꯝꯕ ꯃꯌꯥꯝ ꯌꯥꯎꯗꯕꯤꯗ ꯌꯥꯝꯅ ꯔꯣ ꯑꯣꯏꯅ ꯅꯦꯆꯔꯦꯜꯂꯤ ꯅꯝꯃꯤꯅꯦ ꯍꯥꯏꯇꯥꯔꯦ꯫ ꯑꯗꯨꯅ ꯈꯔ ꯑꯗꯨꯝ ꯀꯥꯎꯔꯛꯄ, ꯑꯗꯒꯤ ꯌꯩꯔꯛꯄ, ꯄꯥꯟꯕ, ꯆꯥꯕ ꯈꯔ ꯑꯗꯨꯝ ꯌꯥꯎꯋꯦ ꯍꯥꯏꯇꯥꯔꯦ꯫ ꯑꯣꯀꯦ, ꯑꯁꯣꯛꯄꯟ ꯈꯔ ꯌꯥꯎꯋꯦ ꯍꯥꯏꯇꯥꯔꯦ, ꯁꯝꯅ ꯍꯥꯏꯔꯕꯗ꯫ ꯑꯣꯀꯦ, ꯑꯦꯖꯦꯗ ꯑꯃꯨꯛ ꯂꯥꯛꯆꯒꯦ꯫ ꯑꯦꯖꯦ, ꯁꯤ ꯐꯤꯂꯝꯁꯤꯗ ꯉꯁꯥꯏꯒꯤ ꯄ꯭ꯔꯣꯃꯣꯁꯅꯦꯜ ꯁꯣꯡꯁꯨ ꯑꯃ ꯂꯩꯔꯦ, ꯑꯗꯨꯕꯨ ꯄ꯭ꯔꯣꯃꯣꯁꯅꯦꯜ ꯁꯣꯡꯁꯤꯒꯤ ꯃꯃꯥꯡꯗ, ꯃꯃꯥꯡ ꯆꯍꯤꯗ ꯑꯗꯨꯝ ꯔꯤꯂꯤꯁ ꯇꯧꯈꯤꯕ ꯏꯁꯩꯁꯦ ꯑꯩꯈꯣꯏ ꯅꯪꯁꯦ ꯑꯩꯒꯤ ꯀꯅꯥꯅꯣ ꯍꯥꯏꯗꯅ ꯑꯩꯈꯣꯏꯒꯤ ꯁꯤꯡꯁꯤꯡ ꯄꯥꯝꯃꯩꯒ ꯑꯕꯤꯒ ꯃꯣꯏꯅ ꯑꯣꯟ ꯁ꯭ꯀ꯭ꯔꯤꯟ ꯄꯥꯕ ꯏꯁꯩ ꯑꯃ ꯑꯩꯈꯣꯏ ꯊꯦꯡꯅꯈꯤꯀꯣ꯫ ꯑꯗꯨꯁꯨ ꯑꯦꯖꯦꯅ ꯁꯛꯃꯤꯟꯅꯕ ꯃꯥꯜꯂꯦ, ꯑꯩꯈꯣꯏꯒꯤ ꯀꯣ ꯁꯤꯡꯒꯔ ꯑꯃꯒ꯫ ꯑꯇꯣꯞꯄ ꯏꯁꯩ ꯄꯨꯟꯅ ꯀꯌꯥ ꯌꯥꯎꯔꯤ ꯁꯤ ꯐꯤꯂꯝꯁꯤꯗ? ꯉꯁꯥꯏꯒꯤ ꯀꯩꯅꯣꯁꯦ, ꯇꯥꯏꯇꯜ ꯇ꯭ꯔꯦꯛꯁꯤꯒ ꯌꯥꯎꯔꯒ, ꯑꯅꯤꯁꯤ ꯅꯠꯇꯕ꯫ ꯇꯥꯏꯇꯜ ꯇ꯭ꯔꯦꯛꯁꯤꯒ ꯌꯥꯎꯔꯒ ꯏꯁꯩ ꯄꯨꯂꯞꯅ ꯑꯍꯨꯝꯅꯤ꯫ ꯑꯍꯨꯝ ꯈꯛꯇꯅꯦꯕ꯫ ꯑꯍꯥꯟꯕ ꯍꯧꯖꯤꯛ ꯔꯤꯂꯤꯁ ꯇꯧꯈꯤꯕ ꯅꯪꯁꯦ ꯑꯩꯒꯤ ꯀꯅꯥꯅꯣ ꯍꯥꯏꯁꯤꯒ, ꯑꯩ ꯂꯣꯟ ꯑꯅꯤ ꯊꯣꯛꯅ ꯁꯛꯄꯅꯦ꯫ ꯑꯣꯀꯦ꯫ ꯑꯗꯨꯒ ꯍꯧꯖꯤꯛꯀꯤ ꯇꯥꯏꯇꯜ ꯇ꯭ꯔꯦꯛ ꯌꯥꯏꯁꯥꯁꯤꯃ ꯂꯩꯔꯦ꯫ ꯑꯗꯨꯒ ꯑꯀꯣꯟꯕ ꯍꯧꯖꯤꯛ ꯊꯥꯗꯣꯛꯇ꯭ꯔꯤ꯫ ꯑꯣꯀꯦ, ꯊꯥꯗꯣꯛꯇ꯭ꯔꯤ꯫ ꯏꯗꯤꯇꯤꯡ ꯐꯤꯂꯝꯗ ꯑꯣꯏꯅ ꯊꯥꯗꯣꯛꯑꯅꯤ ꯍꯥꯏꯇꯥꯔꯦ꯫ ꯍꯣꯏ꯫ ꯊꯥꯗꯤ ꯊꯥꯗꯣꯔꯛꯑꯅꯤ, ꯌꯥꯝ ꯊꯨꯅ ꯊꯥꯗꯣꯔꯛꯑꯅꯤ꯫ ꯑꯗꯨꯁꯨ ꯑꯦꯖꯦ ꯌꯥꯎꯕꯤꯀꯣ? ꯑꯩꯒ ꯆꯦ ꯁꯨꯁꯃꯤꯇꯥꯒ ꯁꯛꯄꯅꯦ꯫ ꯑꯣꯀꯦ, ꯁꯨꯁꯃꯤꯇꯥꯒ ꯁꯛꯄ꯫ ꯑꯗꯨꯒ ꯉꯁꯥꯏꯒꯤ ꯑꯩꯁꯦ ꯅꯪꯒꯤ ꯀꯅꯥꯅꯣ ꯍꯥꯏꯁꯤꯅ ꯑꯩꯈꯣꯏ ꯒ꯭ꯔꯦꯁꯤ ꯒꯥꯡꯃꯩꯒ ꯁꯛꯃꯤꯟꯅꯕꯀꯣ? ꯂꯣꯟ ꯑꯅꯤꯗ ꯁꯛꯃꯤꯟꯅꯗꯣꯏꯅꯦꯕ, ꯃꯩꯇꯩꯂꯣꯟꯒ ꯔꯣꯡꯃꯩ ꯂꯣꯟꯒ꯫ ꯍꯣꯏ, ꯔꯣꯡꯃꯩ꯫ ꯑꯣꯀꯦ, ꯌꯥꯝ ꯅꯨꯡꯉꯥꯏꯖꯅ ꯏꯟꯇꯔꯦꯁꯇꯤꯡ ꯑꯣꯏꯕ, ꯉꯁꯥꯏ ꯑꯕꯤꯅꯁꯨ ꯇꯥꯛꯄꯤꯈꯤꯕ ꯑꯩꯈꯣꯏ ꯇꯣꯉꯥꯟ ꯇꯣꯉꯥꯟꯕ ꯃꯅꯤꯄꯨꯔꯒꯤ ꯀꯝꯃ꯭ꯌꯨꯅꯤꯇꯤꯁꯤꯡꯁꯤ ꯁꯤꯒꯤ ꯑꯄꯨꯟꯕ ꯁꯛꯇꯝ ꯎꯠꯄ ꯑꯗꯨꯝꯕ ꯐꯤꯂꯝ ꯑꯃ ꯑꯣꯏꯗꯣꯏꯅꯤ꯫ ꯑꯗꯣ ꯑꯦꯖꯦ, ꯏꯁꯩꯁꯨ ꯍꯥꯏꯐꯦꯠ ꯄꯜꯂꯝꯅꯤꯅ ꯑꯩꯁꯦ ꯅꯪꯒꯤ ꯀꯅꯥꯅꯣ ꯁꯤ ꯌꯥꯝ ꯐꯖꯈꯤꯕ ꯏꯁꯩꯅꯤ꯫ ꯑꯩꯈꯣꯏꯒꯤ ꯂꯣꯟ ꯑꯅꯤꯗ, ꯃꯩꯇꯩꯂꯣꯟꯒ ꯔꯣꯡꯃꯩ ꯂꯣꯟꯒ ꯑꯅꯤꯒ ꯁꯛꯃꯤꯟꯅꯔꯛꯄ ꯍꯥꯏꯇꯥꯔꯦ꯫ ꯇꯥꯕꯗꯁꯨ ꯌꯥꯝ ꯅꯨꯡꯉꯥꯏꯕ, ꯑꯗꯩ ꯈꯣꯟꯖꯦꯜꯁꯨ ꯐꯖꯕ ꯉꯥꯛꯇ ꯑꯅꯤꯃꯛ, ꯒ꯭ꯔꯦꯁꯤꯒꯤꯁꯨ ꯑꯦꯖꯦꯒꯤꯁꯨ꯫ ꯑꯗꯨ ꯒ꯭ꯔꯦꯁꯤꯗꯤ ꯌꯥꯎꯗ꯭ꯔꯦ ꯉꯁꯤꯒꯤꯁꯦ, ꯑꯗꯨꯁꯨ ꯑꯦꯖꯦꯒꯤ ꯁꯔꯨꯛꯁꯦ ꯃꯇꯦꯛ ꯑꯃꯇꯪ ꯁꯛꯄꯤꯔꯝꯃꯨ꯫ ꯌꯥꯏꯌꯦ, ꯁꯛꯆꯒꯦ꯫ ꯑꯝꯇꯪ꯫ ꯃꯌꯦꯛ ꯅꯤꯡꯁꯤꯡꯕꯤꯔꯤꯀꯣ? ꯃꯌꯦꯛ ꯅꯠꯇꯦ꯫ ꯑꯣ, ꯇ꯭ꯌꯨꯟꯗꯣ꯫ ꯅꯪꯒꯤ ꯃꯤꯠꯌꯦꯡꯅ, ꯅꯪꯒꯤ ꯋꯥꯍꯩꯅ ꯆꯤꯡꯁꯤꯜꯂꯦ ꯊꯃꯣꯏꯗ, ꯅꯪꯁꯦ ꯀꯩꯒꯤꯅꯤ? ꯅꯪꯒꯤ ꯃꯤꯠꯌꯦꯡꯅ, ꯅꯪꯒꯤ ꯋꯥꯍꯩꯅ ꯂꯩꯔꯦ ꯊꯃꯣꯏꯗ, ꯅꯪꯁꯦ ꯑꯩꯒꯤꯅꯤ꯫ ꯑꯣꯏꯍꯜꯂꯦ ꯊꯃꯣꯏꯁꯦ ꯃꯔꯥꯜ ꯂꯩꯕꯒꯨꯝ, ꯅꯪꯅ ꯍꯥꯏꯔꯤ ꯃꯈꯩ ꯂꯣꯏꯅ ꯌꯥꯅꯤꯡꯂꯦ꯫ ꯅꯪꯁꯦ ꯑꯩꯒꯤ ꯀꯅꯥꯅꯣ? ꯑꯩꯅ ꯑꯁꯨꯛ ꯅꯨꯡꯁꯤꯔꯤꯕ ꯅꯪꯁꯦ ꯑꯩꯒꯤ ꯀꯅꯥꯅꯣ? ꯃꯇꯦꯛꯁꯦ ꯁꯛꯆꯒꯦ꯫ ꯏꯁꯩꯁꯦꯀꯣ, ꯈꯤꯇꯪ ꯑꯩꯅ ꯁꯛꯄꯗ ꯈꯤꯇꯪ ꯃꯄꯨꯡꯗꯤ ꯐꯥꯈꯤꯗ꯭ꯔꯦ꯫ ꯀꯩꯒꯤꯅꯣꯗ, ꯔꯦꯀꯣꯔꯠ ꯇꯧꯔꯒ, ꯔꯦꯀꯣꯔꯠ ꯇꯧꯔꯝꯗꯥꯏꯗ ꯌꯥꯝꯁꯨ ꯈꯨꯌꯧꯅꯈꯤ꯫ ꯔꯦꯀꯣꯔꯠ ꯇꯧꯔꯝꯗꯥꯏꯗ ꯑꯗꯨꯝ ꯈꯨꯗꯛꯇ ꯇꯥꯔꯒ ꯁꯛꯈꯤꯕ ꯑꯣꯏꯕ꯫ ꯈꯨꯗꯛꯇ, ꯌꯥꯝ ꯊꯨꯅ ꯍꯥꯏꯇꯥꯔꯦ, ꯄ꯭ꯔꯤꯄꯦꯔꯦꯁꯟ ꯑꯗꯨꯃꯥꯏꯅ ꯌꯥꯝ ꯇꯥꯔꯒ, ꯍꯣꯏ, ꯇꯥꯔꯒ ꯁꯛꯈꯤꯕ ꯑꯣꯏꯕ꯫ ꯑꯗꯨꯒ ꯁꯛꯈ꯭ꯔ ꯃꯇꯨꯡꯗ ꯑꯩ ꯁ꯭ꯇꯦꯖꯇ ꯁꯤꯖꯟ ꯅꯠꯇꯕꯒꯤ ꯍꯥꯏꯇꯥꯔꯦ, ꯁ꯭ꯇꯦꯖꯇ ꯌꯥꯝ ꯇꯣꯏꯅ ꯁꯛꯄꯒꯤ ꯇꯥꯟꯖꯥ ꯑꯃꯨꯛꯁꯨ ꯐꯪꯈꯤꯗ꯭ꯔꯦ꯫ ꯑꯗꯨꯒ ꯂꯣꯟ, ꯍꯣꯏ, ꯂꯦꯡꯒ꯭ꯋꯦꯖꯀꯤꯁꯨ, ꯂꯦꯡꯒ꯭ꯋꯦꯖ ꯑꯅꯤꯁꯨꯕꯅꯤꯅ꯫ ꯍꯣꯏ, ꯒ꯭ꯔꯦꯁꯤꯒꯤꯁꯨ ꯄꯥꯔꯠꯇꯣ ꯌꯥꯎꯗ꯭ꯔꯒꯗꯤ ꯑꯩꯉꯣꯟꯗ ꯁꯛꯄꯁꯨ ꯍꯦꯛ ꯐꯔꯛ ꯇꯥꯕ꯫ ꯑꯗꯨ ꯑꯣꯏꯕꯅꯤꯅ ꯑꯩꯁꯨ ꯄ꯭ꯔꯤꯄꯦꯔꯦꯁꯟ ꯈꯤꯇꯪ ꯋꯥꯠꯈ꯭ꯔꯦ꯫ ꯑꯗꯨꯅꯅꯦ ꯃꯌꯦꯛꯇ ꯈꯤꯇꯪ ꯍꯧꯖꯤꯛ ꯀꯩꯁꯨ ꯀꯥꯏꯗꯦ, ꯃꯌꯦꯛꯇ ꯑꯩꯈꯣꯏꯗꯤ, ꯁꯨꯔꯗ ꯈꯤꯇꯪ ꯑꯦꯖꯦꯅ ꯏꯁꯥꯅ ꯁꯛꯄꯤꯔꯨꯕꯅꯤꯅ ꯀꯥꯏ ꯀꯥꯏꯗ ꯋꯥꯠꯄ ꯋꯥꯠꯇꯕꯗꯣ ꯈꯪꯕꯤꯕ ꯋꯥꯅꯤ꯫ ꯑꯩꯈꯣꯏꯗꯤ ꯀꯩꯅꯣꯅꯦ, ꯑꯁꯨꯛ ꯐꯖꯕ ꯏꯁꯩ ꯑꯃ ꯍꯥꯏꯅ ꯇꯥꯔꯤꯅꯤ꯫ ꯌꯥ ꯀꯥꯒꯦ, ꯌꯥꯝ ꯅꯨꯡꯉꯥꯏ꯫ ꯑꯦꯖꯦꯒꯤ ꯈꯣꯟꯖꯦꯜꯗꯕꯨ ꯁꯛꯈ꯭ꯔꯗꯤ ꯁꯣꯏꯔꯁꯨ ꯐꯖꯩ ꯑꯗꯣ, ꯑꯁꯣꯏꯕꯕꯨ ꯐꯖꯩ ꯑꯗꯣ꯫ ꯌꯥꯝ ꯅꯨꯡꯉꯥꯏꯔꯦ ꯑꯦꯖꯦ꯫ ꯑꯗꯣ ꯑꯩꯈꯣꯏꯒꯤ ꯁꯤꯡꯁꯤꯡ, ꯑꯩꯈꯣꯏ ꯄꯥꯝꯍꯩꯒꯤ ꯔꯣꯜ ꯍꯥꯏꯇꯥꯔꯦ, ꯁꯤꯗ ꯐꯤꯂꯝꯁꯤꯗ ꯏꯟꯇ꯭ꯔꯣꯗ꯭ꯌꯨꯁ ꯇꯧꯕꯅꯦ ꯍꯥꯏꯕꯒꯤ ꯋꯥꯐꯝꯁꯨ ꯇꯥꯛꯄꯤꯔꯦ꯫ ꯑꯩꯈꯣꯏ ꯒ꯭ꯔꯦꯁꯤ ꯒꯥꯡꯃꯩꯅꯒ ꯂꯦꯡꯒ꯭ꯋꯦꯖ, ꯑꯩꯈꯣꯏ ꯕꯥꯏꯂꯤꯡꯒ꯭ꯋꯦꯜꯗꯒ ꯁꯛꯂꯤꯁꯦ, ꯐꯤꯂꯝꯁꯦ ꯕꯥꯏꯂꯤꯡꯒ꯭ꯋꯦꯜ ꯑꯣꯏꯅꯁꯨ ꯃꯇꯦꯛ ꯃꯇꯦꯛ ꯑꯗꯨꯝ ꯅꯝꯃꯝꯗꯧꯗꯤ ꯃꯥꯜꯂꯦ꯫ ꯍꯥꯏꯗꯤ ꯑꯩꯈꯣꯏ ꯔꯣꯡꯃꯩ ꯃꯔꯣꯟꯗꯒꯁꯨ ꯑꯗꯨꯝ ꯐꯅꯌꯥꯝ ꯌꯥꯎꯔꯝꯗꯧ ꯃꯥꯜꯂꯦ꯫ ꯀꯃꯥꯏꯅ ꯇꯧꯋꯤ ꯑꯗꯨꯋꯥꯏꯗꯨꯗꯗꯤ ꯐꯤꯂꯝ ꯅꯝꯕꯩꯁꯦ? ꯕꯥꯏꯂꯤꯡꯒ꯭ꯋꯦꯜꯁꯦ ꯑꯩꯅ ꯃꯣꯁꯂꯤ ꯑꯩꯈꯣꯏꯅ ꯁꯨꯇꯤꯡꯒꯤ ꯐꯥꯔꯁ ꯐꯦꯁ ꯁꯨꯇꯤꯡ ꯍꯧꯕ ꯀꯥꯟꯁꯤꯗ ꯗꯥꯏꯔꯦꯛ ꯇꯃꯦꯡꯂꯣꯡꯗ ꯇꯧꯖꯩ ꯁꯨꯇꯤꯡꯁꯦ꯫ ꯇꯃꯦꯡꯂꯣꯡꯗ ꯑꯩꯈꯣꯏꯅ ꯅꯨꯃꯤꯠ 12ꯃꯨꯛ ꯍꯣꯜ ꯇꯧꯔꯒ ꯅꯝꯖꯩ꯫ ꯑꯗꯣ ꯑꯩꯈꯣꯏꯒꯤ ꯖꯒꯥꯗꯨꯁꯨ ꯍꯧꯖꯤꯛꯀꯤ ꯖꯨꯟ ꯊꯥ ꯁ꯭ꯋꯥꯏ ꯑꯣꯏꯇꯥꯔꯦ, ꯃꯃꯥꯡ ꯆꯍꯤꯒꯤꯀꯣ꯫ ꯅꯣꯡꯁꯨ ꯈꯔ ꯇꯥꯕ꯫ ꯑꯩꯈꯣꯏꯅ ꯁꯨꯇꯤꯡ ꯆꯠꯄꯗꯨꯁꯨ ꯑꯗꯨꯝ ꯑꯋꯥꯕꯗꯤ ꯑꯗꯨꯝ ꯂꯩꯌꯦ꯫ ꯍꯥꯏꯗꯤ ꯅꯣꯡ, ꯑꯩꯈꯣꯏꯒꯤ ꯁꯨꯇꯤꯡ ꯂꯥꯛꯑꯒ ꯅꯣꯡ ꯑꯗꯨꯝ ꯃꯪ ꯂꯩ, ꯃꯝꯃ ꯂꯩꯕꯒꯨꯝꯕ꯫ ꯑꯗꯨꯒ ꯑꯩꯅꯁꯨ ꯍꯥꯟꯅꯗꯒꯤ, ꯊꯥꯏꯅꯗꯒꯤ ꯈꯟꯖꯔꯛꯄꯁꯨ, ꯑꯕꯤꯅꯁꯨ ꯑꯗꯨꯝ ꯄꯥꯝꯕ ꯑꯩꯈꯣꯏꯒꯤ ꯕꯥꯏꯂꯤꯡꯒ꯭ꯋꯦꯜ ꯑꯣꯏꯕ ꯀꯩꯅꯣꯁꯦ, ꯁꯤꯅꯥꯔꯤꯑꯣ ꯍꯥꯏꯇꯥꯔꯦ꯫ ꯁꯤꯒꯨꯝꯕ ꯑꯃ ꯀ꯭ꯔꯤꯌꯦꯠ ꯇꯧꯕꯗ ꯑꯩꯅ ꯍꯧꯖꯤꯛꯀꯤ ꯇꯃꯦꯡꯂꯣꯡꯒꯤ ꯃꯣꯏꯒꯤ ꯔꯣꯡꯃꯩ ꯀꯝꯃ꯭ꯌꯨꯅꯤꯇꯤꯁꯤꯒ ꯑꯩꯈꯣꯏ ꯃꯩꯇꯩꯁꯤꯒ ꯑꯗꯨꯝ ꯃꯤꯛꯁ ꯇꯧꯔꯒ, ꯑꯗꯨꯒꯨꯝꯕ ꯑꯃꯁꯨ ꯑꯩꯅ ꯋꯥꯔꯤꯗꯨꯁꯨ ꯍꯥꯟꯅꯁꯨ ꯍꯥꯏꯔꯒꯁꯨ ꯍꯥꯏꯇꯥꯔꯦ, ꯁꯦꯝꯍꯟꯖꯕ꯫ ꯑꯗꯨꯒ ꯗꯥꯏꯂꯦꯛꯇꯨꯁꯨ ꯑꯩꯈꯣꯏꯒꯤ ꯂꯦꯡꯒ꯭ꯋꯦꯖ ꯃꯣꯏꯒꯤ ꯁꯤꯟ ꯂꯥꯛꯑꯀꯥꯟꯗ ꯀꯃꯥꯏꯅ ꯇꯧꯁꯤꯒꯦ ꯏꯌꯥꯝꯕꯗꯨꯅ ꯍꯪꯕ ꯀꯥꯟꯗ, ꯗꯥ ꯗꯦꯕꯦꯁꯣꯔꯅ ꯍꯪꯕ ꯀꯥꯟꯗ ꯑꯩꯅ ꯑꯗꯨꯗꯤ ꯗꯥ ꯗꯦꯕꯦꯟ ꯀꯩꯅꯣ ꯇꯧꯔꯁꯦ, ꯑꯩꯈꯣꯏꯒꯤ ꯂꯦꯡꯒ꯭ꯋꯦꯖꯇꯨꯁꯨ ꯃꯣꯏꯒꯤꯁꯨ ꯑꯣꯏꯔꯤꯕꯅꯤꯅ ꯑꯩꯗꯤ ꯄꯥꯝꯕꯗꯤ ꯃꯣꯏ ꯃꯔꯣꯟ, ꯃꯣꯏꯒꯤ ꯂꯦꯡꯒ꯭ꯋꯦꯖꯇ ꯑꯣꯏꯅ ꯑꯗꯨꯝ ꯇꯧꯍꯟꯅꯤꯡꯉꯦ, ꯋꯥꯔꯤ ꯁꯥꯟꯅꯅꯤꯡꯉꯦ꯫ ꯑꯗꯨꯒ ꯅꯝꯕ ꯈꯣꯠꯄꯒꯤꯗꯤ ꯑꯩ ꯑꯗꯨꯝ ꯇꯧꯔꯒꯦ, ꯑꯗꯨ ꯇꯧꯔꯒ ꯃꯥꯅ ꯑꯗꯨꯝ ꯁꯦꯝꯕꯤꯔꯛꯑꯦ꯫ ꯃꯥꯅ ꯁꯦꯝꯕꯕꯨꯗꯤ ꯑꯗꯨꯝ ꯏꯪꯂꯤꯁꯇ ꯁꯦꯝꯕꯤꯔꯦ, ꯃꯩꯇꯩꯂꯣꯟꯗ꯫ ꯑꯗꯨꯒ ꯑꯩꯈꯣꯏ ꯁꯤꯡꯁꯤꯡꯒ ꯑꯪꯀꯜ ꯁ꯭ꯇꯥꯔꯒ ꯇꯧꯔꯒ ꯃꯕꯥꯅꯤ ꯇꯥꯟꯅꯔꯒ ꯃꯣꯏꯒꯤ ꯂꯦꯡꯒ꯭ꯋꯦꯖꯇ ꯍꯟꯗꯣꯛꯑꯒ ꯑꯗꯨꯝ ꯁꯤꯟ ꯑꯗꯨꯝ ꯌꯥꯝꯃꯦ, ꯈꯔꯗꯤ ꯑꯗꯨꯝ ꯃꯣꯏꯒꯤ ꯂꯦꯡꯒ꯭ꯋꯦꯖꯇ ꯌꯥꯎꯕ꯫ ꯌꯥꯝ ꯐꯩ꯫ ꯁꯨꯃꯥꯏꯅ ꯑꯩꯈꯣꯏꯒꯤ ꯃꯅꯤꯄꯨꯔꯒꯤ ꯇꯣꯉꯥꯟ ꯇꯣꯉꯥꯟꯕ ꯂꯦꯡꯒ꯭ꯋꯦꯖꯁꯤꯡ ꯌꯥꯎꯍꯜꯂ ꯐꯤꯂꯝꯁꯤꯗ ꯀꯝꯄ꯭ꯂꯤꯠ ꯃꯅꯤꯄꯨꯔꯒꯤ ꯄꯤꯛꯆꯔꯗꯨ ꯈꯔ ꯈꯔ ꯎꯠꯊꯣꯛꯄ ꯍꯧꯔꯛꯄꯁꯤ ꯌꯥꯝ ꯊꯥꯒꯠꯅꯤꯡꯉꯥꯏꯅꯤ꯫ ꯑꯗꯨꯒ ꯄꯨꯛꯅꯤꯡ ꯊꯧꯒꯠꯅꯤꯡꯉꯥꯏꯅꯤ ꯍꯥꯏꯇꯥꯔꯦ꯫ ꯁꯨꯝ ꯃꯈꯜꯒꯤ ꯐꯤꯂꯝ ꯈꯔꯒ ꯍꯦꯟꯅ, ꯈꯔꯒ ꯌꯥꯝ ꯊꯣꯛꯂꯛꯄ ꯑꯣꯏꯁꯅꯨꯅ ꯍꯥꯏꯖꯅꯤꯡꯉꯤ꯫ ꯑꯗꯣ ꯃꯐꯝꯗꯨꯗ ꯇꯃꯦꯡꯂꯣꯡꯗ ꯅꯝꯃꯨꯕ ꯃꯇꯝꯗ ꯃꯌꯥꯝꯗꯨꯒꯤ ꯁꯞꯄꯣꯔꯠ ꯍꯥꯏꯒꯗ꯭ꯔꯥ, ꯑꯩꯈꯣꯏꯒꯤ ꯔꯣꯡꯃꯩ ꯀꯝꯃ꯭ꯌꯨꯅꯤꯇꯤꯁꯤꯡꯒꯤ ꯀꯃꯥꯏꯅ ꯇꯧꯈꯤ ꯃꯇꯝꯗꯨꯗ? ꯇꯃꯦꯡꯂꯣꯡꯁꯦ ꯑꯩꯒꯤꯗꯤ ꯐꯥꯔꯁ ꯇꯥꯏꯝꯁꯨ ꯑꯣꯏꯔꯦ ꯆꯠꯂꯤꯁꯦ꯫ ꯑꯗꯨꯒ ꯑꯍꯥꯟꯕ ꯆꯠꯄꯅꯤꯅ ꯂꯝꯁꯦ ꯌꯧꯕ꯭ꯔꯥ ꯁꯨꯡꯌꯧ ꯌꯧꯗꯕ꯫ ꯑꯗꯨꯒ ꯁꯤꯖꯟꯗꯨꯁꯨ ꯑꯩꯈꯣꯏꯅ ꯔꯦꯅꯤ ꯁꯤꯖꯟꯁꯨ ꯑꯣꯏꯕꯅꯤꯅ ꯈꯤꯇꯪꯗꯤ ꯋꯥꯔꯦ꯫ ꯑꯗꯨꯒ ꯃꯣꯁꯂꯤ ꯑꯩꯈꯣꯏꯅ 10-12 ꯗꯦꯖꯃꯨꯛ ꯂꯩꯔꯛꯄꯁꯤꯗ ꯑꯩꯈꯣꯏꯅ 7 ꯗꯦꯖꯃꯨꯛꯇ ꯂꯣꯏꯁꯤꯟꯕ ꯌꯥꯕ ꯄꯣꯠꯁꯦ ꯅꯣꯡ ꯇꯥꯁꯜꯂꯒ ꯑꯗꯨꯝ ꯅꯣꯡ ꯃꯪꯉ ꯂꯩꯕꯅꯤꯅ ꯑꯥꯎꯠꯗꯣꯔꯁꯨ ꯐꯔꯛ ꯇꯥꯕ꯫ ꯑꯗꯒꯤ ꯏꯟꯗꯣꯔꯒꯤ ꯁꯦꯗꯨꯜ ꯂꯧꯕꯗꯨꯁꯨ ꯑꯃꯨꯛ ꯑꯩꯈꯣꯏꯒꯤ ꯃꯇꯝꯗꯣ ꯑꯔꯦꯞꯄꯇꯪ ꯐꯤꯛꯁ ꯑꯣꯏꯔꯛꯄꯅꯤꯅ ꯁꯦꯗꯨꯜ ꯈꯤꯇꯪ ꯀꯥꯏꯅꯕ ꯌꯥꯎꯕ꯫ ꯅꯠꯇ꯭ꯔꯒ ꯑꯗꯨꯒ ꯁꯞꯄꯣꯔꯠꯀꯤ ꯋꯥꯗꯤ ꯑꯗꯨꯝ ꯑꯩꯈꯣꯏꯒꯤ ꯃꯥꯒꯤ ꯀꯨꯝꯃꯤꯕ ꯍꯦꯔꯣꯏꯟꯗꯨꯁꯨ ꯇꯃꯦꯡꯂꯣꯡ ꯑꯦꯔꯤꯌꯥꯗꯁꯨ ꯑꯣꯏꯖꯔꯕꯅꯤꯅ, ꯑꯗꯨꯒ ꯑꯩꯈꯣꯏꯅ ꯑꯗꯨꯃꯥꯏꯅ ꯆꯪꯉꯨꯕꯗ ꯑꯗꯨꯝ ꯁꯞꯄꯣꯔꯠꯇꯤ, ꯐꯨꯜ ꯁꯞꯄꯣꯔꯠ ꯄꯤꯕꯤ, ꯅꯨꯡꯉꯥꯏꯖꯩ꯫ ꯑꯗꯨꯒ ꯑꯪꯀꯜ ꯁ꯭ꯇꯥꯔ ꯍꯣꯏꯁꯨ ꯃꯣꯏꯅ ꯑꯃꯨꯛ ꯈꯤꯇꯪ ꯊꯦꯡꯊ ꯂꯥꯛꯑꯦ ꯃꯣꯏꯒꯤ, ꯑꯗꯨꯒ ꯃꯣꯏ ꯂꯥꯛꯑꯒꯁꯨ ꯃꯣꯏꯒꯤ ꯃꯇꯦꯡꯅ ꯑꯃꯨꯛꯀ ꯍꯦꯟꯅ ꯑꯩꯈꯣꯏꯅ ꯈꯤꯇꯪ ꯄꯥꯝꯕ ꯃꯑꯣꯡꯗꯣ ꯑꯗꯨꯝ ꯍꯥꯏꯐꯦꯠ ꯈꯤꯇꯪ ꯃꯅꯨꯡ ꯆꯪꯅ ꯅꯝꯕ ꯐꯪꯉꯦ ꯍꯥꯏꯇꯥꯔꯦ꯫ ꯑꯣꯀꯦ, ꯑꯃꯨꯛꯀ ꯍꯦꯟꯅ ꯐꯖꯅ ꯑꯣꯖꯥ ꯁ꯭ꯇꯥꯔ ꯀꯥꯃꯣꯏ ꯍꯣꯏ ꯌꯥꯎꯔꯒ ꯌꯥꯝꯅ ꯐꯖꯅ ꯑꯄꯥꯝꯕ ꯃꯑꯣꯡꯗ ꯑꯗꯨꯒꯤ ꯍꯦꯟꯅ ꯐꯖꯅ ꯅꯝꯈ꯭ꯔꯦ ꯍꯥꯏꯇꯥꯔꯦ꯫ ꯌꯥꯝ ꯁꯦꯇꯤꯁꯐꯥꯏꯌꯤꯡ ꯑꯣꯏꯈ꯭ꯔꯦ ꯍꯥꯏꯇꯥꯔꯦ ꯐꯤꯂꯝꯁꯦ ꯅꯝꯅꯕ ꯍꯣꯠꯅꯕꯗ꯫ ꯌꯥꯝ ꯅꯨꯡꯉꯥꯏ꯫ ꯃꯈꯥ ꯇꯥꯅ ꯋꯥꯔꯤ ꯁꯥꯟꯅꯒꯗꯕ ꯃꯌꯥꯝ ꯂꯩꯔꯤ ꯑꯩꯈꯣꯏꯒꯤ ꯇꯤꯝꯁꯤꯒ ꯌꯥꯏꯁꯥꯒ, ꯑꯗꯨꯕꯨ ꯃꯇꯥꯡꯁꯤꯗ ꯑꯩ ꯕ꯭ꯔꯦꯛ ꯑꯝꯇ ꯂꯧꯖꯒꯦꯀꯣ꯫ ꯑꯣꯀꯦ, ꯕ꯭ꯔꯦꯛꯇ ꯌꯥꯝ ꯊꯣꯟꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯁꯣꯁꯤꯒꯤ ꯁꯣ ꯁ꯭ꯇꯣꯄꯔꯅ ꯃꯊꯪꯒꯤ ꯊꯥꯡꯖ, ꯍꯥꯏꯕꯗꯤ ꯂꯥꯛꯂꯤꯕ ꯑꯣꯒꯁꯀꯤ ꯇꯥꯡ 10ꯗ ꯚꯥꯒ꯭ꯌꯆꯟꯗ꯭ꯔ open air theatre, boat palace compound, ꯏꯝꯐꯥꯜꯗ ꯔꯤꯂꯤꯁ ꯇꯧꯒꯗꯧꯔꯤꯕ ꯃꯅꯤꯄꯨꯔꯤ ꯐꯤꯂꯝ ꯌꯥꯏꯁꯥꯒꯤ ꯇꯤꯝꯅꯤ꯫ ꯇꯤꯝꯁꯤꯒꯤ ꯗꯤꯔꯦꯛꯇꯔ, ꯑꯩꯈꯣꯏꯒꯤ ꯁꯤꯡꯒꯔ ꯑꯃꯗꯤ ꯑꯦꯛꯇꯔ ꯑꯍꯨꯝꯅꯤ ꯂꯦꯡꯁꯤꯟꯕꯤꯔꯤꯁꯦ꯫ ꯃꯈꯥ ꯇꯥꯅ ꯍꯟꯗꯛꯇꯤ ꯑꯃꯨꯛ ꯑꯕꯤꯗ ꯑꯃꯨꯛ ꯂꯥꯛꯆꯔꯒꯦ꯫ ꯑꯕꯤ, ꯐꯤꯂꯝꯁꯤꯗ ꯑꯩꯈꯣꯏ ꯇꯣꯉꯥꯟ ꯇꯣꯉꯥꯟꯕ ꯀꯣ ꯑꯦꯛꯇꯔ, ꯑꯩꯈꯣꯏꯒꯤ ꯐꯤꯃꯦꯜ ꯀꯣ ꯑꯦꯛꯇꯔ ꯍꯥꯏꯇꯥꯔꯦ, ꯑꯅꯤ ꯄꯥꯝꯃꯤꯟꯅꯩꯁꯤ, ꯁꯣꯃꯥꯒꯁꯨ ꯄꯥꯝꯃꯤꯟꯅꯩꯅꯤ, ꯑꯗꯨꯒ ꯁꯤꯡꯁꯤꯡ ꯄꯥꯝꯃꯩꯒꯁꯨ ꯄꯥꯝꯃꯤꯟꯅꯩꯅꯤ꯫ ꯑꯗꯨꯒꯤ ꯑꯦꯛꯁꯄꯤꯔꯤꯌꯦꯟꯁꯇꯤ ꯀꯃꯥꯏꯅ ꯇꯧꯏ? ꯉꯁꯥꯏ ꯑꯦꯛꯁꯟꯗꯨꯕꯨꯗꯤ ꯈꯔ ꯐꯨꯅ ꯆꯩꯅꯕꯅꯤꯅ ꯀꯤꯟ ꯆꯥꯔꯁꯨ ꯑꯗꯨꯝ ꯌꯥꯔꯝꯗꯧ ꯃꯥꯜꯂꯤ꯫ ꯁꯨꯃꯥꯏꯅ ꯁꯨꯝ ꯔꯣꯃꯥꯟꯇꯤꯛ ꯍꯥꯏꯒꯗ꯭ꯔꯥ, ꯈꯤꯇꯪ ꯐꯤꯃꯦꯜꯒ ꯋꯥꯔꯤ ꯋꯥꯇꯥꯏ ꯇꯧꯕ ꯑꯗꯨꯝꯕꯒꯤ ꯏꯁꯩꯕꯨ ꯑꯣꯏꯔꯣ ꯑꯃꯕꯨ ꯑꯣꯏꯔꯣ, ꯈꯤꯇꯪ ꯔꯣꯃꯥꯟꯇꯤꯛ ꯁꯥꯏꯠ ꯂꯣꯝꯗ ꯑꯃꯨꯛ ꯅꯝꯃꯛꯄ ꯃꯇꯝꯗꯗꯤ ꯍꯥꯏꯔꯤꯕ ꯀꯣ ꯑꯦꯛꯇꯔ ꯑꯅꯤꯁꯤꯒ ꯑꯩꯈꯣꯏꯒꯤ ꯇꯧꯈꯤꯕ ꯑꯦꯛꯇꯤꯡ ꯍꯥꯏꯇꯥꯔꯦꯅꯦ, ꯑꯦꯛꯁꯄꯤꯔꯤꯌꯦꯟꯁꯇꯣ ꯀꯃꯥꯏꯅ ꯇꯧꯕꯤꯈꯤ ꯐꯤꯂꯝꯁꯤꯒꯤ ꯑꯣꯏꯅ? ꯑꯦꯛꯁꯄꯤꯔꯤꯌꯦꯟꯁꯁꯤꯗ ꯌꯥꯝ ꯐꯪꯉꯦ, ꯐꯪꯕꯗꯤ꯫ ꯁꯤꯡꯁꯤꯡꯁꯤꯁꯨ ꯍꯥꯏꯗꯤ ꯇꯣꯉꯥꯟꯕ ꯀꯝꯃꯨꯅꯤꯇꯤ ꯑꯃꯗꯒꯤ ꯂꯥꯛꯑꯒ, ꯍꯥꯏꯗꯤ ꯃꯥꯗꯤ ꯃꯥꯒꯤ ꯑꯥꯏꯗꯦꯟꯇꯤꯇꯤꯗꯨ ꯑꯗꯨꯗ ꯂꯦꯡꯗꯅ ꯑꯗꯨꯝ ꯂꯩꯌꯦꯕ꯫ ꯑꯗꯨꯒ ꯍꯥꯏꯗꯤ ꯑꯩꯈꯣꯏꯅꯤ ꯄꯨꯜꯂꯒ ꯇꯧꯃꯤꯟꯅꯔꯛꯄꯁꯤꯗꯁꯨ ꯍꯥꯏꯇꯥꯔꯦ, ꯍꯥꯏꯗꯤ ꯉꯁꯥꯏꯒꯤ ꯑꯩꯒꯤ ꯗ꯭ꯔꯤꯝ ꯑꯃꯈꯛ ꯂꯩꯔꯛꯈꯤꯕꯗꯣ, ꯑꯗꯨꯁꯨ ꯐꯨꯜꯐꯤꯜ ꯇꯧꯕ ꯍꯧꯕꯒꯤ ꯁꯨꯝ ꯀꯩꯅꯣꯁꯨ ꯂꯥꯛꯑꯦ ꯏꯁꯥꯗ, ꯅꯨꯡꯉꯥꯏꯖꯕꯗꯣ꯫ ꯑꯗꯨꯒ ꯐꯥꯔꯁ ꯇꯥꯏꯝ ꯑꯣꯏꯅ ꯑꯗꯨꯃꯥꯏꯅ ꯑꯩꯈꯣꯏꯒꯤ ꯇꯣꯉꯥꯟꯕ ꯀꯝꯃꯨꯅꯤꯇꯤ ꯑꯃꯒ ꯄꯨꯜꯂꯒ ꯀꯩꯅꯣ ꯋꯥꯔꯛ ꯇꯧꯃꯤꯟꯅꯈꯤꯕꯒꯤ ꯍꯥꯏꯗꯤ ꯃꯍꯥꯎ ꯈꯔꯗꯤ ꯑꯩꯉꯣꯟꯗ ꯑꯦꯛꯁꯄꯤꯔꯤꯌꯦꯟꯁꯇꯤ ꯐꯪꯍꯧꯋꯦ꯫ ꯂꯣꯏꯅꯅ ꯁꯣꯃꯥꯁꯤ one of my best friend, ꯂꯥꯏꯟꯁꯤꯒꯤ ꯑꯣꯏꯅꯁꯨ꯫ ꯑꯗꯒꯤ ꯑꯗꯨꯝ ꯅꯨꯡꯉꯥꯏ ꯃꯥꯒ ꯑꯦꯛꯇꯤꯡ ꯇꯧꯃꯤꯟꯅꯕꯁꯤ꯫ ꯑꯩꯈꯣꯏꯒꯤ ꯏꯁꯥꯗ ꯇꯥꯎꯈꯠꯄ ꯈꯣꯠꯄ ꯀꯔꯤꯝ ꯂꯩꯇꯦ, ꯌꯥꯝ ꯅꯨꯡꯉꯥꯏꯅ ꯍꯥꯏꯗꯤ ꯀꯣꯑꯣꯄꯔꯦꯁꯟ ꯐꯖꯅ ꯄꯤꯅꯔꯒ ꯑꯦꯛꯇꯤꯡꯁꯨ ꯇꯧꯏ꯫ ꯃꯦꯟꯂꯤ ꯑꯗ ꯐꯤꯂꯝꯁꯤꯒꯤ ꯑꯩꯈꯣꯏꯒꯤ ꯀꯩ ꯍꯥꯏꯅꯤ, ꯏꯁꯩꯒꯤ ꯃꯇꯥꯡꯗ ꯀꯩꯗꯁꯨ ꯍꯥꯏꯇꯥꯔꯦ, ꯃꯥꯅ ꯌꯥꯝ ꯆꯥꯎꯕ ꯔꯣꯜ ꯑꯃꯁꯨ ꯂꯧꯕꯤ ꯁꯣꯃꯥꯁꯦ꯫ ꯍꯥꯏꯗꯤ ꯑꯩꯈꯣꯏ ꯃꯥ ꯃꯁꯥꯃꯛꯀꯤ ꯐꯤꯂꯝꯅꯤ ꯈꯜꯂꯒ, ꯃꯁꯥꯃꯛꯅ ꯄ꯭ꯔꯗ꯭ꯌꯨꯁ ꯇꯧꯕ ꯅꯠꯇ꯭ꯔꯒꯁꯨ, ꯃꯁꯥꯃꯛꯅ ꯇꯧꯖꯕꯅꯤ ꯈꯜꯂꯒꯁꯨ ꯌꯥꯝ ꯍꯣꯠꯅꯕꯤꯈꯤ꯫ ꯑꯗꯨꯅ ꯑꯗꯣ ꯐꯤꯂꯝꯁꯤꯗ ꯑꯩꯈꯣꯏ ꯁꯤꯅꯤꯌꯔ ꯑꯦꯛꯇꯔꯁꯤꯡ ꯍꯥꯏꯇꯥꯔꯦ ꯃꯌꯥꯝꯁꯨ ꯌꯥꯎꯔꯤ꯫ ꯑꯗꯣ ꯑꯩꯈꯣꯏꯅ ꯄ꯭ꯔꯣꯃꯣꯗ ꯃꯇꯦꯛ ꯑꯃ ꯎꯖꯕꯁꯤ ꯑꯣꯖꯥ ꯅꯔꯦꯟꯗ꯭ꯔ ꯅꯤꯉꯣꯝꯒ ꯑꯩꯈꯣꯏ ꯑꯕꯤꯒ ꯁꯤꯟꯒ ꯌꯥꯎꯔꯤꯕ ꯑꯃꯈꯛ ꯎꯖꯕ ꯍꯥꯏꯇꯥꯔꯦ꯫ ꯑꯗꯨꯋꯥꯏꯗꯨꯗꯤ ꯑꯩꯈꯣꯏꯅ ꯈꯜꯂꯝꯗꯣꯏ, "ꯏꯁ, ꯑꯣꯖꯥ ꯅꯔꯦꯟꯗ꯭ꯔ ꯅꯤꯉꯣꯝꯕꯒ ꯑꯩꯈꯣꯏ ꯑꯕꯤꯒ ꯑꯦꯛꯇꯤꯡ ꯇꯧꯔꯝꯕ ꯇꯥꯏꯃꯤꯡꯗꯨꯗ ꯑꯕꯤ ꯄꯨꯛꯅꯤꯡꯗ ꯀꯔꯤ ꯈꯜꯂꯝꯒꯅꯤ, ꯀꯃꯥꯏꯅ ꯇꯧꯔꯝꯒꯗꯒꯦ ꯑꯦꯛꯇꯤꯡꯁꯦ?" ꯑꯣꯖꯥ ꯍꯣꯏꯗꯤ ꯌꯥꯝꯅ ꯁ꯭ꯇ꯭ꯔꯤꯛ ꯑꯣꯏꯖꯕ, ꯌꯥꯝꯅ ꯁꯤꯅꯤꯌꯔ, ꯍꯥꯏꯗꯤ ꯑꯩꯈꯣꯏꯅ ꯍꯦꯛ ꯑꯉꯥꯡ ꯑꯣꯏꯔꯤꯉꯩꯗꯒꯤ ꯈꯪꯉꯒ ꯂꯥꯛꯑꯕ ꯑꯣꯖꯥꯁꯤꯡꯅꯦ ꯍꯥꯏꯇꯥꯔꯦ, ꯌꯥꯝꯅ ꯂꯝꯁꯤꯗ ꯃꯥꯡꯖꯤꯟ ꯊꯥꯕ ꯑꯣꯖꯥꯁꯤꯡ꯫ ꯀꯃꯥꯏꯅ ꯇꯧꯒꯦ ꯑꯗꯨꯒꯤ ꯑꯦꯛꯁꯄꯤꯔꯤꯌꯦꯟꯁꯇꯨꯗꯤ? ꯑꯁ, ꯑꯗꯨꯗꯤ ꯄꯥꯈꯠ ꯄꯥꯈꯠꯅ ꯇꯧꯋꯤ꯫ ꯍꯣꯏ, ꯄꯥꯈꯠꯁꯨ ꯄꯥꯈꯠꯂꯦ꯫ ꯑꯦꯛꯇꯤꯡ ꯑꯣꯏꯅ ꯑꯩꯈꯣꯏꯒꯤ ꯁ꯭ꯀ꯭ꯔꯤꯟꯗ ꯊꯣꯛꯃꯤꯟꯅꯔꯛꯄꯁꯦ ꯄꯥꯕꯨꯡ ꯅꯔꯦꯟꯗ꯭ꯔꯒ ꯑꯩꯒꯗꯤ ꯑꯍꯥꯟꯕ ꯑꯣꯏꯗꯣꯏꯅꯦ꯫ ꯑꯗꯨꯕꯨ ꯃꯃꯥꯡꯗ ꯑꯩꯅ ꯀꯦꯔꯤꯌꯔ ꯍꯧꯒꯠꯂꯛꯄ ꯃꯇꯝꯗ ꯄꯥꯕꯨꯡ ꯅꯔꯦꯟꯗ꯭ꯔꯒꯤꯗꯤ ꯍꯦꯛ ꯌꯪꯒꯔ ꯕ꯭ꯔꯗꯔ ꯑꯣꯏꯗꯣꯏꯅꯦ ꯑꯩꯒꯤ ꯑꯣꯖꯥꯁꯦ, ꯑꯣꯖꯥ ꯖꯤꯇꯦꯟꯗ꯭ꯔ ꯅꯤꯉꯣꯝꯕꯁꯦ꯫ ꯑꯗꯨꯗꯒꯤꯗꯤ ꯁꯨꯝ ꯄꯥꯕꯨꯡꯁꯦ ꯊꯦꯡꯅꯕꯕꯨꯗꯤ ꯍꯧꯔꯦꯕ꯫ ꯍꯧꯔꯒꯁꯨ ꯑꯗꯨꯝ ꯄꯥꯕꯨꯡ ꯈꯣꯏꯅꯁꯨ ꯍꯥꯏꯇꯥꯔꯦ ꯑꯩꯉꯣꯟꯗ ꯇꯤꯞꯁ ꯀꯌꯥ ꯑꯃ, ꯍꯥꯏꯗꯤ ꯅꯪ ꯑꯦꯛꯇꯔ ꯑꯃ ꯑꯣꯏꯕ, ꯑꯗꯩ ꯐꯤꯂꯝ ꯑꯥꯔꯇꯤꯁ ꯑꯃ ꯑꯣꯏꯕ ꯍꯥꯏꯕꯁꯤ ꯁꯤꯅꯤ ꯏꯕꯨꯡꯉꯣ, ꯁꯤꯅꯤ, ꯁꯤꯅꯤ ꯍꯥꯏꯕꯅꯆꯤꯡꯕ ꯀꯌꯥ ꯑꯃ ꯄꯥꯕꯨꯡꯅꯁꯨ ꯑꯗꯨꯃꯥꯏꯅ ꯃꯃꯥꯡꯗꯒꯤ ꯄꯤꯕꯤꯔꯛꯈꯤꯕ ꯃꯌꯥꯝꯗꯤ ꯂꯩꯕꯅꯤꯅ, ꯑꯗꯣ ꯀꯩ ꯍꯥꯏꯅꯤ, ꯑꯦꯛꯇꯤꯡ ꯇꯧꯃꯤꯟꯅꯔꯀꯥꯟꯗꯗꯤ ꯑꯃꯨꯛ ꯌꯥꯝ ꯅꯨꯡꯉꯥꯏꯕ ꯑꯃꯗꯤ ꯑꯣꯏꯌꯦ꯫ ꯑꯗꯨ ꯄꯥꯗꯤ ꯄꯥꯈꯠꯂꯦ꯫ ꯍꯥꯏꯗꯤ ꯄꯥꯕꯨꯡꯒ ꯑꯩꯒ ꯇꯧꯃꯤꯟꯅꯔꯛꯄ ꯍꯥꯏꯕꯁꯦ, ꯑꯗꯨꯁꯨ ꯍꯥꯏꯗꯤ ꯄꯨꯔꯥ ꯌꯥꯝ ꯀꯟꯕ ꯁꯤꯟ ꯑꯃꯗꯁꯨ ꯑꯣꯏꯔꯦ꯫ ꯑꯗꯩꯗꯤ ꯃꯤꯠ ꯅꯥ ꯆꯣꯏꯕꯁꯨ ꯌꯥꯗꯕ ꯇꯥꯏꯃꯤꯡꯁꯨ ꯑꯣꯏꯕ꯫ ꯑꯗꯨꯅ ꯑꯗꯥꯏ ꯃꯇꯥꯡꯗꯣ ꯍꯥꯏꯗꯤ ꯄꯥꯈꯠꯄꯨꯗꯤ ꯄꯥꯈꯠ ꯄꯥꯈꯠꯅ ꯁꯣꯏꯈꯤꯒꯗ꯭ꯔꯥ ꯍꯥꯏꯕꯒꯤ ꯀꯤꯖꯕ ꯑꯃꯁꯨ ꯂꯩꯅ ꯑꯗꯨꯝ ꯇꯧꯋꯦ꯫ ꯑꯍꯟ ꯑꯦꯛꯇꯔ ꯃꯌꯥꯝꯁꯨ ꯌꯥꯎꯔꯤ, ꯃꯔꯛ ꯃꯔꯛꯇ ꯆꯩꯔꯛꯄ ꯈꯣꯠꯂꯛꯄꯒꯁꯨ ꯌꯥꯎꯕ꯭ꯔꯥ, ꯑꯩꯈꯣꯏ ꯁꯣꯏꯈꯤ ꯂꯥꯡꯈꯤꯕ ꯌꯥꯎꯔꯗꯤ? ꯆꯩꯔꯛꯄꯃꯛꯇꯤ ꯌꯥꯎꯗꯦ, ꯑꯗꯨꯕꯨ ꯀꯩꯅꯣ ꯑꯣꯏꯅ ꯍꯥꯏꯇꯥꯔꯦ, ꯍꯥꯏꯗꯤ, "ꯑꯦ, ꯏꯕꯨꯡꯉꯣ, ꯅꯪ ꯍꯧꯖꯤꯛ ꯇꯧꯔꯤꯗꯣ", ꯑꯗꯨꯗꯒꯤ ꯁꯨꯃꯥꯏꯅ, ꯍꯥꯏꯗꯤ ꯁꯖꯦꯁꯟꯒꯨꯝꯅ ꯑꯗꯨꯝ ꯃꯆꯥ ꯃꯅꯥꯎ ꯇꯝꯖꯅꯕꯒꯤ ꯔꯨꯝ ꯌꯥꯝ ꯐꯪꯉꯦ ꯍꯥꯏꯇꯥꯔꯦ꯫ ꯌꯥꯝ ꯐꯪꯉꯦ ꯗꯗꯥ, ꯑꯗꯨꯒꯤ ꯍꯥꯏꯔꯒꯗꯤ꯫ ꯏꯙꯧ, ꯑꯗꯒꯤ ꯑꯪꯀꯜ ꯁ꯭ꯇꯥꯔ, ꯑꯩꯈꯣꯏ ꯀꯥ ꯁꯨꯍꯦꯕ, ꯑꯗꯒꯤ ꯍꯧꯖꯤꯛ ꯄꯥꯕꯨꯡ ꯅꯥꯔꯦꯟꯗ꯭ꯔ, ꯑꯗꯩ ꯑꯍꯟꯁꯤꯡ, ꯑꯣꯖꯥ ꯒꯨꯔꯨ ꯃꯌꯥꯝꯁꯤꯗꯒꯤꯗꯤ ꯑꯩꯒꯤ ꯇꯝꯖꯅꯕꯒꯤ ꯑꯦꯔꯤꯌꯥꯗꯤ ꯌꯥꯝ ꯐꯪꯍꯧꯋꯦ꯫ ꯑꯗꯨꯒ ꯐꯤꯂꯝꯁꯤꯗ ꯃꯈꯣꯏ ꯃꯌꯥꯝꯒ ꯄꯨꯜꯂꯒ ꯑꯦꯛ ꯇꯧꯃꯤꯟꯅꯈꯤꯕꯗꯩꯁꯨ ꯑꯩꯅ ꯈꯪꯉꯨꯗꯕ, ꯀꯥꯆꯤꯟ ꯀꯣꯏꯌꯥ ꯌꯧꯔꯨꯗꯕ ꯀꯌꯥ ꯑꯃꯁꯨ ꯑꯍꯟꯁꯤꯡꯁꯤꯗꯒꯤ ꯐꯪꯍꯧꯋꯦ ꯍꯥꯏꯇꯥꯔꯦ꯫ ꯑꯣꯀꯦ, ꯌꯥꯝ ꯅꯨꯡꯉꯥꯏ꯫ ꯃꯊꯪ ꯑꯦꯖꯦ ꯑꯗꯨꯝ ꯂꯥꯛꯀꯦ꯫ ꯑꯦꯖꯦ, ꯏꯁꯩ ꯑꯍꯨꯝꯅꯤ, ꯑꯅꯤ ꯑꯩꯈꯣꯏ ꯇꯥꯈ꯭ꯔꯦ꯫ ꯑꯍꯨꯝꯁꯨꯕꯁꯦ ꯅꯤꯡꯁꯤꯡꯗ꯭ꯔ ꯖꯥꯠꯂ? ꯑꯩꯈꯣꯏ ꯀꯩꯅꯣꯁꯨ ꯃꯌꯥꯝꯗꯁꯨ ꯇꯥꯍꯟꯗ꯭ꯔꯤ ꯍꯥꯏ꯫ ꯉꯁꯤ ꯁ꯭ꯅꯤꯛ ꯄꯤꯛ ꯀꯥꯏ ꯇꯧꯍꯧ ꯌꯥꯕ ꯖꯥꯠ꯫ ꯑꯍꯨꯝꯁꯨꯕ ꯏꯁꯩꯁꯤꯗꯤ ꯔꯣꯃꯥꯟꯇꯤꯛ ꯑꯣꯏꯕ꯭ꯔꯥ, ꯀꯃꯥꯏꯅ ꯇꯧꯋꯤ? ꯔꯣꯃꯥꯟꯇꯤꯛꯅꯤ꯫ ꯔꯣꯃꯥꯟꯇꯤꯛꯅꯦꯕ꯫ ꯍꯣꯏ꯫ ꯗꯥꯏꯔꯦꯛꯇꯔ ꯀꯩꯅꯣꯝ ꯍꯥꯏꯅꯤꯡꯕ ꯃꯥꯜꯂꯦ ꯁ꯭ꯋꯥꯏꯗ꯫ ꯗꯥ ꯔꯦꯝꯁꯇꯒꯤ꯫ ꯀꯩꯅꯣ, ꯑꯩꯈꯣꯏꯒꯤ ꯐꯤꯂꯝꯁꯤꯒꯤ ꯌꯥꯝꯅ ꯏꯝꯄꯣꯔꯇꯦꯟ ꯑꯣꯏꯕ ꯁꯣꯡ ꯑꯣꯏꯗꯣꯏꯅꯦꯕ꯫ ꯑꯗꯨꯅ ꯑꯩꯈꯣꯏꯅꯁꯨ ꯑꯗꯨꯒꯤ ꯏꯁꯩꯁꯦ ꯀꯣꯟꯅ ꯂꯥꯁꯇ ꯊꯥꯗꯣꯛꯀꯦꯅꯁꯨ ꯊꯝꯕ꯫ ꯁꯁꯄꯦꯟꯁ ꯑꯣꯏꯅ ꯑꯗꯨꯝ ꯇꯥꯔꯤꯛ 10 ꯐꯥꯎ ꯁꯁꯄꯦꯟꯁ ꯊꯝꯃꯁꯦꯕ꯫ ꯉꯁꯤ ꯉꯁꯤ ꯁ꯭ꯅꯤꯛ ꯄꯤꯛ ꯇꯧꯒꯦꯀꯣ꯫ ꯃꯇꯦꯛ ꯑꯃ ꯌꯥꯔꯦ꯫ ꯑꯣꯀꯦ꯫ ꯃꯇꯦꯛ ꯑꯃ ꯉꯁꯤ ꯃꯌꯥꯝꯗ ꯈꯪꯍꯜꯍꯧ ꯌꯥꯔꯦ꯫ ꯂꯥꯛꯂꯤꯕ ꯇꯥꯡ 10ꯗ ꯑꯍꯨꯝꯁꯨꯕ ꯏꯁꯩ ꯑꯣꯏꯅ ꯂꯥꯛꯇꯧꯔꯤꯕ ꯏꯁꯩꯁꯤ ꯁꯨꯁꯃꯤꯇꯥꯒ ꯑꯦꯖꯦꯒ ꯁꯛꯄ ꯏꯁꯩ ꯑꯣꯏꯗꯣꯏꯅꯤ꯫ ꯕꯤꯅꯣꯔꯟꯖꯟ ꯑꯣꯏꯅꯥꯝꯅ ꯏꯕ, ꯑꯗꯨꯒ ꯑꯣꯖꯥ ꯇꯣꯅꯤ ꯑꯍꯩꯕꯝꯅ ꯃ꯭ꯌꯨꯖꯤꯛ ꯄꯤꯕ ꯏꯁꯩ ꯑꯣꯏꯗꯣꯏꯅꯤꯀꯣ꯫ ꯑꯣꯀꯦ, ꯁꯤ ꯏꯁꯩꯁꯤꯁꯨ ꯑꯦꯖꯦ ꯃꯇꯦꯛ ꯑꯃꯇ꯫ ꯌꯥꯏꯌꯦ ꯗꯥ, ꯑꯩ ꯃꯇꯦꯛ ꯑꯃ ꯁꯛꯀꯦ꯫ ꯁꯤ ꯁꯨꯁꯃꯤꯇꯥꯒ ꯏꯕꯥꯅꯤ ꯄꯨꯟꯅ ꯁꯛꯈꯤꯕꯅꯤ꯫ ꯅꯪꯒꯤ ꯑꯩꯒꯤ ꯃꯪꯂꯥꯟꯁꯦ ꯃꯪꯐꯥꯎꯅꯔꯦ ꯉꯁꯤꯗꯤ, ꯅꯪꯕꯨ ꯑꯩꯒꯤ ꯑꯣꯏꯖꯕ ꯐꯪꯖꯔꯦꯗꯣ ꯉꯁꯤꯗꯤ꯫ ꯅꯪꯒꯤ ꯑꯩꯒꯤ ꯃꯪꯂꯥꯟꯁꯦ ꯃꯪꯐꯥꯎꯅꯔꯦ ꯉꯁꯤꯗꯤ, ꯅꯪꯕꯨ ꯑꯩꯒꯤ ꯑꯣꯏꯖꯕ ꯐꯪꯖꯔꯦꯗꯣ ꯉꯁꯤꯗꯤ꯫ ꯄꯨꯟꯁꯤꯅ ꯄꯨꯕ ꯂꯝꯕꯤꯗꯨꯗ ꯆꯠꯃꯤꯟꯅꯔꯁꯤ ꯈꯨꯠꯁꯝꯅꯅ꯫ ꯄꯨꯟꯁꯤꯅ ꯄꯨꯕ ꯃꯐꯝꯗꯨꯗ ꯆꯠꯃꯤꯟꯅꯔꯁꯤ ꯈꯨꯠꯁꯝꯅꯅ꯫ ꯃꯇꯦꯛꯁꯦ꯫ ꯐꯖꯩꯍꯦ꯫ ꯑꯩꯈꯣꯏ ꯑꯦꯖꯦꯒꯤ ꯈꯣꯟꯖꯦꯜꯁꯤꯗꯤ ꯑꯩꯈꯣꯏ ꯈꯣꯏꯍꯤꯒꯨꯝꯅꯦ ꯍꯥꯏꯇꯥꯔꯦ꯫ ꯁꯤꯗ ꯆꯩꯅ ꯊꯤꯜꯂꯨꯔꯁꯨ ꯆꯩꯗꯣ ꯑꯗꯨꯝ ꯊꯨꯝꯒꯗꯕ, ꯑꯆꯥꯄꯣꯠ ꯊꯤꯜꯂꯨꯔꯁꯨ ꯑꯆꯥꯄꯣꯠ ꯑꯗꯨꯝ ꯊꯨꯝꯗꯧ ꯂꯩꯔꯕ ꯍꯥꯏꯇꯥꯔꯦ꯫ ꯑꯗꯨꯝ ꯊꯦꯡꯉꯨ ꯊꯦꯡꯉꯨꯕꯗꯣ, ꯔꯣꯛ ꯑꯣꯏꯒꯦꯔꯥ, ꯑꯆꯝꯕ ꯏꯁꯩ ꯑꯣꯏꯒꯦꯔꯥ, ꯂꯣꯏꯅ ꯑꯦꯖꯦꯅꯕꯨ ꯊꯦꯡꯉꯨꯔꯗꯤ ꯂꯣꯏ ꯊꯨꯝꯃꯦ ꯑꯗꯨ ꯇꯥꯔꯦ꯫ ꯌꯥꯝ ꯅꯨꯡꯉꯥꯏ, ꯈꯣꯏꯍꯤꯒꯨꯝꯕꯅꯦ꯫ ꯍꯛꯆꯥꯡꯁꯨ ꯐꯕ꯫ Thank you. Okay, ꯁꯤꯒꯤ ꯏꯁꯩꯒꯤ ꯑꯦꯛꯁꯄꯤꯔꯤꯌꯦꯟꯁ ꯍꯥꯏꯒꯗ꯭ꯔꯥ? ꯉꯁꯥꯏꯒꯤ ꯑꯃꯗꯨꯅ ꯌꯥꯝ ꯇꯣꯉꯥꯟꯈ꯭ꯔꯦ, ꯑꯗꯨꯕꯨ ꯑꯇꯣꯞꯄ ꯏꯁꯩ, ꯔꯣꯃꯥꯟꯇꯤꯛ ꯏꯁꯩ ꯑꯅꯤ ꯂꯩꯔꯤ꯫ ꯁꯤꯒꯤ ꯑꯩꯈꯣꯏ ꯑꯣꯖꯥ ꯇꯣꯅꯤꯒꯁꯨ ꯃꯃꯥꯡꯗꯁꯨ ꯃꯌꯥꯝ ꯇꯧꯔꯝꯃꯅꯤ, ꯑꯗꯨꯕꯨ ꯁꯨꯁꯃꯤꯇꯥꯒꯤꯁꯨ ꯁꯛꯃꯤꯟꯅꯕꯁꯨ ꯑꯗꯨꯝ ꯃꯌꯥꯝꯁꯨ ꯂꯩꯔꯝꯃꯅꯤ꯫ ꯀꯔꯤ ꯍꯥꯏꯅꯤꯡꯉꯤ ꯍꯟꯗꯛꯀꯤ ꯐꯤꯂꯝꯁꯤꯒꯤ ꯑꯣꯏꯅ ꯏꯁꯩ ꯁꯛꯄꯒꯤ ꯑꯦꯛꯁꯄꯤꯔꯤꯌꯦꯟꯁꯁꯦ? ꯏꯁꯩ ꯑꯍꯨꯝꯁꯤꯒꯤꯗ ꯑꯍꯨꯝꯃꯛ ꯑꯩꯅ ꯂꯣꯏ ꯈꯣꯏꯗꯥꯖꯩ, ꯑꯗꯨꯒ ꯌꯥꯏꯁꯥ ꯁꯤꯅ ꯑꯦꯛꯁꯦꯞꯁꯅꯦꯜ, ꯁꯤꯅ ꯑꯃꯨꯛ ꯍꯦꯟꯅ ꯈꯣꯏꯗꯥꯔꯦ, ꯇꯥꯏꯇꯜ ꯇ꯭ꯔꯦꯛꯁꯦ꯫ ꯑꯗꯨꯒ ꯑꯗꯨꯒꯤ ꯃꯊꯪꯗ ꯁꯤ ꯍꯟꯗꯛ ꯁꯤꯒꯤ ꯏꯁꯩꯁꯦ ꯑꯩꯅ ꯌꯥꯝ ꯅꯨꯡꯁꯤꯅꯁꯨ, ꯌꯥꯝ ꯊꯃꯣꯏꯅ ꯈꯣꯏꯗꯥꯅ ꯁꯛꯆꯈꯤꯕ ꯏꯁꯩꯅꯤ꯫ ꯑꯗꯩ ꯏꯁꯩꯁꯤꯒꯤ ꯃꯌꯦꯛ, ꯅꯪꯒꯤ ꯑꯩꯒꯤ ꯃꯪꯂꯥꯟꯁꯦ ꯉꯁꯤꯗꯤ, ꯅꯪꯕꯨ ꯑꯩꯒꯤ ꯑꯣꯏꯖꯕ ꯐꯪꯖꯔꯦ ꯑꯗꯣ ꯉꯁꯤꯗꯤ꯫ ꯃꯌꯦꯛꯇꯁꯨ ꯗꯥ ꯕꯤꯅꯣ ꯏꯔꯛꯄꯗ ꯌꯥꯝ ꯅꯨꯡꯁꯤꯅ ꯏꯔꯛꯄ ꯑꯣꯏꯕ꯫ ꯑꯗꯒꯤ ꯍꯧꯖꯤꯛꯀꯤꯗꯨꯗꯤ ꯑꯩ ꯁ꯭ꯀꯦꯜꯗꯣ ꯑꯩꯅ ꯁ꯭ꯇꯨꯗꯤꯑꯣꯗ ꯁꯛꯈꯤꯕꯗꯣ ꯑꯗꯨ ꯑꯩ ꯄꯤꯆ, ꯀꯤꯗꯣ ꯀꯥꯎꯈ꯭ꯔꯦ, ꯑꯗꯨꯅ ꯈꯤꯇꯪ ꯅꯦꯝꯊꯔ ꯑꯗꯨꯝ ꯁꯛꯈ꯭ꯔꯦ꯫ ꯑꯗꯣ ꯌꯥꯝ ꯍꯥꯏ ꯄꯤꯆꯇ ꯁꯛꯑꯒ ꯌꯥꯝꯅ ꯑꯩꯅ ꯌꯥꯝ ꯈꯣꯏꯗꯥꯖꯅ ꯌꯥꯝ ꯅꯨꯡꯁꯤꯕ ꯁꯨꯔꯗ ꯁꯛꯈꯤꯕ ꯏꯁꯩꯅ ꯌꯥꯝ ꯊꯋꯥꯏ ꯌꯥꯎꯅ ꯍꯥꯏꯇꯥꯔꯦ꯫ ꯆꯦ ꯁꯨꯁꯃꯤꯇꯥꯒ ꯌꯥꯝꯅ ꯍꯔꯥꯎꯋꯦ ꯁꯤ ꯏꯁꯩ꯫ ꯑꯣꯀꯦ, ꯌꯥꯝ ꯅꯨꯡꯉꯥꯏ꯫ ꯏꯁꯩꯁꯤ ꯐꯖꯕ ꯉꯥꯛꯇꯅꯤ ꯍꯟꯗꯛꯀꯤ ꯐꯤꯂꯝꯁꯤꯗ ꯇꯧꯔꯤꯁꯤ꯫ ꯏꯁꯩ ꯂꯣꯏ ꯍꯤꯠ ꯑꯣꯏꯕꯁꯤꯁꯨ ꯐꯤꯂꯝꯒꯤ ꯌꯥꯝ ꯀꯥꯟꯅꯩ꯫ ꯑꯗꯨ ꯏꯁꯩꯁꯦ ꯑꯣꯜꯔꯦꯗꯤ ꯍꯤꯠ ꯑꯣꯏꯔꯦ꯫ ꯇꯥꯏꯇꯜ ꯇ꯭ꯔꯦꯛꯇꯤ ꯑꯣꯜꯔꯦꯗꯤ ꯍꯤꯠ ꯑꯣꯏꯔꯒ ꯂꯩꯔꯕꯅꯤ꯫ ꯀꯔꯤ ꯍꯥꯏꯕꯤꯅꯤꯡꯉꯤ ꯗꯥꯏꯔꯦꯛꯇꯔ? ꯏꯁꯩ ꯑꯣꯜꯔꯦꯗꯤ ꯍꯤꯠ ꯑꯣꯏꯔꯕꯅꯤꯅ ꯐꯤꯂꯝꯁꯤꯗ ꯃꯤꯌꯥꯝꯅ ꯀꯥ ꯍꯦꯟꯅ ꯑꯦꯛꯁꯄꯦꯛ ꯇꯧꯅꯤ꯫ ꯃꯤꯌꯥꯝꯅ ꯑꯦꯛꯁꯄꯦꯛ ꯇꯧꯔꯒꯁꯨ ꯑꯩ ꯀꯩꯝ ꯋꯥꯕꯤꯗꯦ, ꯐꯤꯂꯝꯁꯤ ꯑꯣꯜꯔꯦꯗꯤ ꯐꯖꯗꯧ ꯂꯩꯔꯕꯅꯦꯅ ꯑꯗꯨꯃꯥꯏꯅ ꯌꯥꯝ ꯀꯣꯟꯐꯤꯗꯦꯟ ꯌꯥꯎꯅ ꯇꯥꯔꯤꯛ 10ꯁꯦ ꯉꯥꯏꯕ꯭ꯔꯥ? ꯀꯔꯤ ꯍꯥꯏꯕꯤꯅꯤꯡꯉꯤ? ꯑꯦꯛꯁꯄꯦꯛꯇꯦꯁꯟꯁꯦ ꯑꯩꯈꯣꯏꯅ ꯑꯍꯥꯟꯕꯒꯤ ꯏꯁꯩꯗꯨ ꯊꯥꯔꯛꯄ ꯀꯥꯟꯗꯗꯤ ꯑꯗꯨꯝ ꯆꯥꯡ ꯑꯃꯗ ꯂꯩꯔꯝꯃꯦ꯫ ꯑꯣꯀꯦ꯫ ꯑꯥꯐꯇꯔ ꯗꯦꯠ, ꯀꯩ, ꯑꯦꯖꯦꯒꯤ ꯇꯥꯏꯇꯜ ꯁꯣꯡ ꯌꯥꯏꯁꯥꯁꯦ꯫ ꯌꯥꯏꯁꯥꯁꯦ꯫ ꯁꯤ ꯍꯦꯛ ꯊꯥꯗꯣꯛꯄꯗꯒꯤꯗꯤ ꯑꯣꯕꯤꯌꯁꯂꯤ ꯃꯌꯥꯝꯁꯤꯅ ꯄꯥꯝꯕꯒꯤ ꯆꯥꯡ, ꯑꯗꯒꯤ ꯌꯥꯏꯁꯥ ꯐꯤꯂꯝ ꯑꯃ ꯁꯨꯃꯥꯏꯅ ꯂꯩ ꯍꯥꯏꯕꯁꯤ ꯈꯪꯕꯁꯨ ꯍꯦꯜꯂꯛꯑꯦ꯫ So, ꯑꯍꯥꯟꯕꯗꯗꯤ ꯑꯩꯈꯣꯏꯅ ꯂꯩꯔꯝꯃꯤꯕ ꯂꯦꯕꯦꯜꯗꯨꯗꯤ ꯖꯁ ꯑꯩꯈꯣꯏꯅ ꯅꯣꯔꯃꯦꯜ ꯂꯦꯕꯦꯜ ꯍꯥꯏꯇꯥꯔꯦ꯫ ꯑꯗꯨꯅ ꯍꯧꯖꯤꯛꯇꯤ ꯃꯌꯥꯝꯒꯤ ꯀꯩꯅꯣ, ꯃꯌꯥꯝꯅ ꯈꯟꯖꯕꯒꯤ ꯆꯥꯡꯁꯤ ꯁꯨꯝ ꯁꯨꯝ ꯋꯥꯡꯈꯠꯂꯛꯄꯒꯤ ꯇꯥꯏꯞ ꯇꯧꯔꯦ꯫ ꯑꯗꯨꯅ ꯑꯩꯉꯣꯟꯗꯁꯨ ꯈꯤꯇꯪꯕꯨꯗꯤ ꯑꯩꯒꯤ ꯑꯍꯥꯟꯕ ꯗꯦꯕ꯭ꯌꯨꯗꯤ ꯑꯣꯏꯗꯣꯔꯦ ꯁꯤꯅ꯫ ꯑꯗꯨ ꯑꯣꯏꯔꯒꯁꯨ ꯑꯩ ꯏꯁꯥꯗ ꯈꯤꯇꯪ ꯄꯥꯈꯠꯄꯨꯗꯤ ꯐꯥꯎꯖꯩ, ꯍꯥꯏꯗꯤ ꯃꯌꯥꯝꯒꯤ ꯂꯦꯚꯦꯜꯗꯣ ꯌꯧꯔꯛꯇ꯭ꯔꯒꯗꯤ ꯑꯩ ꯈꯟꯖꯩ꯫ ꯕꯠ ꯑꯩꯁꯨ ꯑꯩꯒꯤ ꯑꯉꯝꯕ ꯂꯦꯚꯦꯜꯗ ꯑꯗꯨꯝ ꯍꯧꯖꯤꯛ ꯐꯥꯎꯕꯒꯤ ꯑꯣꯏꯅꯗꯤ ꯍꯣꯠꯅꯖꯩ ꯍꯥꯏꯇꯥꯔꯦ꯫ ꯑꯣꯀꯦ, ꯑꯉꯝꯕ ꯂꯦꯚꯦꯜꯗ ꯍꯣꯠꯅꯈ꯭ꯔꯦ, ꯁꯣꯏꯗꯅ ꯃꯌꯥꯝꯅ ꯄꯥꯝꯒꯅꯤ ꯍꯥꯏꯕꯒꯤ ꯊꯥꯖꯕ ꯑꯃꯗꯤ ꯂꯩ꯫ ꯑꯗꯨꯕꯨ ꯅꯔꯚꯁ ꯑꯣꯏ ꯍꯥꯏꯕꯅꯤ꯫ ꯅꯔꯚꯁ ꯑꯣꯏꯕꯁꯦ ꯌꯥꯝ ꯐꯩ ꯍꯥꯏ꯫ ꯅꯔꯚꯁ ꯑꯣꯏꯗꯕ ꯃꯤꯁꯤꯗꯤ ꯑꯦꯕꯅꯣꯔꯃꯦꯜꯅꯦꯅ꯫ ꯑꯗꯨꯝ ꯅꯔꯚꯁ ꯑꯣꯏꯔꯤꯁꯦ ꯅꯣꯔꯃꯦꯜ ꯑꯣꯏꯕꯩꯅꯤ꯫ So congratulations for being normal. Okay, ꯑꯗꯨ ꯂꯣꯏꯁꯤꯜꯂꯛꯄꯁꯤꯗꯤ ꯑꯩꯈꯣꯏꯒꯤ ꯁꯦꯇꯔꯗꯦ ꯅꯥꯏꯠ ꯁꯣꯒꯤ ꯌꯥꯝ ꯃꯔꯨꯑꯣꯏꯕ ꯇꯥꯡꯀꯛ ꯍꯥꯏꯇꯥꯔꯦ, ꯀ꯭ꯋꯤꯛ ꯐꯥꯌꯔ ꯔꯥꯎꯟ꯫ ꯀ꯭ꯋꯦꯁꯆꯟꯁꯦ ꯊꯨꯅ ꯁꯠ ꯁꯠ ꯍꯪꯖꯟꯖꯔꯛꯇꯣꯏꯅꯦ꯫ ꯑꯗꯣ ꯁꯤ ꯃꯨꯟꯅ ꯈꯟꯕꯤꯔꯨꯅꯨ꯫ ꯁꯤꯗꯤ ꯑꯩꯈꯣꯏ ꯐꯟ ꯍꯥꯏꯇꯥꯔꯦ, ꯒꯦꯝ ꯑꯣꯏꯅ ꯁꯥꯟꯅꯖꯕꯅꯦ꯫ This is a game part. ꯑꯗꯨꯅ ꯒꯦꯝꯅꯦꯅ ꯈꯜꯂꯒ ꯄꯥꯎꯈꯨꯝꯁꯦ ꯋꯥꯈꯜꯒ ꯁꯨꯡ ꯈꯟꯗꯕꯤꯗ, ꯀꯣꯛ ꯁꯤꯖꯤꯟꯅꯕꯤꯗꯕꯤꯗ ꯍꯥꯏꯇꯥꯔꯦꯅꯦ, ꯀꯣꯛꯁꯦ ꯁꯥꯏꯗꯇ ꯊꯝꯕꯤꯔꯒ ꯁꯠ ꯁꯠ ꯄꯨꯡꯈꯨꯝꯗ ꯈꯨꯝꯕꯤꯕ, ꯑꯗꯨꯝꯕꯒꯤ ꯁꯦꯛꯁꯟꯅꯤ꯫ ꯀ꯭ꯋꯤꯛ ꯐꯥꯌꯔ ꯔꯥꯎꯟ ꯀ꯭ꯋꯦꯁꯆꯟꯁꯤ ꯀꯣꯃꯟ ꯀꯣꯃꯟ ꯑꯣꯏꯅ ꯍꯪꯕꯁꯨ ꯌꯥꯎꯒꯦ, ꯑꯗꯨꯒ ꯏꯟꯗꯤꯕꯤꯖꯨꯋꯦꯂꯤ ꯍꯪꯕ ꯀ꯭ꯋꯦꯁꯆꯟꯁꯨ ꯑꯗꯨꯝ ꯌꯥꯎꯔꯛꯄ ꯃꯥꯜꯂꯦ꯫ ꯑꯗꯣ ꯑꯍꯥꯟꯕꯁꯤꯗꯤ ꯑꯗꯨꯝ ꯀꯣꯃꯟ ꯑꯣꯏꯅ ꯑꯗꯨꯝ ꯍꯪꯖꯔꯛꯑꯒꯦ꯫ ꯗꯥꯏꯔꯦꯛꯇꯔꯗꯒꯤ ꯑꯗꯨꯝ ꯍꯧꯖꯔꯛꯑꯒꯦ꯫ ꯐꯤꯂꯝ ꯌꯥꯏꯁꯥꯁꯦ, ꯌꯥꯏꯁꯥꯁꯨ ꯄ꯭ꯔꯣꯃꯣꯠ ꯇꯧꯍꯧꯁꯤ ꯑꯩꯈꯣꯏ ꯀ꯭ꯋꯤꯛ ꯐꯥꯌꯔ ꯔꯥꯎꯟꯁꯤꯗꯀꯣ꯫ ꯌꯥꯏꯁꯥ ꯍꯥꯏꯔꯤꯕ ꯐꯤꯂꯝꯁꯤꯒꯤ ꯈ꯭ꯋꯥꯏ ꯄꯥꯝꯖꯕ ꯑꯦꯔꯤꯌꯥ ꯍꯥꯏꯒꯗ꯭ꯔꯥ, ꯅꯠꯇ꯭ꯔꯒ ꯈ꯭ꯋꯥꯏ ꯄꯥꯝꯖꯕ ꯑꯥꯏꯗꯤꯌꯥ ꯍꯥꯏꯒꯗ꯭ꯔꯥ, ꯑꯦꯅꯤꯊꯤꯡ, ꯄꯥꯝꯖꯕ ꯑꯍꯨꯝꯈꯛ ꯍꯥꯏꯕꯤꯌꯨ ꯐꯤꯂꯝꯁꯤꯒꯤ꯫ ꯃꯥꯒꯤ ꯀꯩꯅꯣꯒꯤ, ꯑꯩꯈꯣꯏ ꯍꯟꯗꯛꯀꯤ ꯐꯤꯂꯝ ꯌꯥꯏꯁꯥꯒꯤ ꯑꯩꯅ ꯈ꯭ꯋꯥꯏꯗꯒꯤ ꯄꯥꯝꯖꯕ ꯑꯦꯔꯤꯌꯥ ꯍꯥꯏꯔꯒꯗꯤ ꯉꯁꯥꯏꯒꯤ ꯑꯚꯤ ꯀꯦꯔꯦꯛꯇꯔ ꯁꯤꯁꯤꯅ ꯉꯁꯥꯏꯒꯤ ꯑꯩꯈꯣꯏꯒꯤ ꯁꯤꯟ, ꯐꯤꯂꯝꯗꯨꯒꯤ ꯁꯤꯟ ꯑꯃ ꯑꯣꯏꯅ ꯃꯥ ꯑꯩꯈꯣꯏ ꯑꯗꯨꯝ ꯍꯥꯏꯖꯔꯒꯦꯀꯣ꯫ ꯅꯨꯄꯤ ꯑꯃ ꯑꯩꯈꯣꯏꯅ ꯔꯦꯞ ꯇꯧꯔꯒ ꯍꯥꯠꯂꯝꯕ꯫ ꯑꯣꯀꯦ꯫ ꯑꯗꯨ ꯎꯕꯗ ꯃꯥꯅ ꯑꯩꯈꯣꯏꯒꯤ ꯃꯁꯥꯗ ꯅꯨꯡꯉꯥꯏꯇꯕ ꯐꯥꯎꯕ, ꯑꯗꯨꯒꯤ ꯂꯃꯟ ꯈꯨꯝꯃꯛꯄ, ꯁꯤꯒꯤ ꯑꯦꯔꯤꯌꯥꯁꯤ ꯏꯁꯥꯗ ꯈꯤꯇꯪ, ꯑꯣꯀꯦ, ꯑꯩꯉꯣꯟꯗꯁꯨ ꯑꯩꯅ ꯄꯥꯝꯖꯕ ꯃꯣꯗꯣ꯫ ꯍꯥꯏꯗꯤ, ꯁꯣꯁꯥꯏꯇꯤꯗ ꯅꯨꯄꯤ ꯑꯃ ꯑꯗꯨꯃꯥꯏꯅ ꯇꯧꯔꯝꯃꯒꯗꯤ ꯑꯩꯈꯣꯏꯅ ꯀꯩꯗꯧꯕ ꯉꯝꯃꯒꯦꯗꯣ, ꯑꯗꯨ ꯇꯥꯛꯅꯤꯡꯕ ꯍꯥꯏꯇꯥꯔꯦ꯫ ꯑꯗꯨꯅ ꯑꯗꯨꯒꯤ ꯑꯩꯅ ꯈꯟꯖꯕꯗꯣ ꯃꯉꯣꯟꯗ ꯑꯗꯨꯝ ꯇꯥꯍꯟꯈ꯭ꯔꯦ, ꯑꯣꯀꯦ, ꯇꯧꯍꯟꯈ꯭ꯔꯦ꯫ ꯑꯗꯨꯒ ꯁꯥꯔ, ꯑꯩꯒꯤ ꯁꯦꯀꯦꯟ ꯑꯩꯅ ꯄꯥꯝꯖꯕ ꯁꯤꯟ ꯍꯥꯏꯔꯒꯅ ꯉꯁꯥꯏꯒꯤ ꯁꯤꯡꯁꯤꯡꯒ ꯃꯥꯒꯒꯤ ꯃꯕꯥꯅꯤꯒꯤ ꯔꯤꯂꯦꯁꯟ ꯑꯃ ꯁꯥꯒꯠꯄꯒ ꯑꯃ ꯌꯥꯎꯔꯤ꯫ ꯑꯗꯨꯗ ꯁꯤꯡꯁꯤꯡꯅꯗꯤ ꯈꯟꯖꯔꯒ ꯍꯥꯏꯕ ꯉꯝꯖꯗꯕ꯫ ꯑꯣꯀꯦ꯫ ꯑꯗꯨ ꯀꯣꯟꯅ, ꯐꯣꯡꯗꯣꯛꯇꯕ ꯅꯨꯡꯁꯤꯕ ꯍꯥꯏꯇꯥꯔꯦ꯫ ꯀꯣꯟꯅ ꯌꯥꯔꯛꯇꯕꯗꯒꯤ ꯃꯥ ꯑꯣꯏꯅ ꯍꯥꯏꯔꯛꯄ ꯑꯃ ꯑꯗꯨꯝ ꯂꯩꯖꯔꯦ꯫ ꯑꯗꯒꯤ ꯑꯕꯤꯒ ꯁꯣꯃꯥꯒꯒ ꯃꯕꯥꯅꯤꯒꯤ ꯑꯩꯈꯣꯏꯒꯤ ꯐꯦꯃꯤꯂꯤ ꯑꯃ ꯑꯣꯏꯔꯛꯄꯒꯤ ꯂꯥꯛꯄꯒꯤ ꯀꯩꯅꯣ ꯇꯥꯏꯃꯤꯡꯁꯦ, ꯑꯣꯀꯦ, ꯁꯤꯃ ꯄꯥꯝꯖꯩ꯫ ꯑꯣꯀꯦ꯫ ꯑꯩꯈꯣꯏ ꯁꯤꯟꯃꯛ ꯍꯥꯏꯕꯤꯗ꯭ꯔꯁꯨ ꯌꯥꯏꯀꯣ ꯑꯦꯖꯦ꯫ ꯑꯁꯤ ꯅꯠꯇ꯭ꯔꯒꯁꯨ ꯁꯤ ꯌꯥꯏꯁꯥ ꯍꯥꯏꯔꯤꯕ ꯐꯤꯂꯝꯁꯤꯒꯤ ꯁꯤꯃꯗꯤ ꯑꯩꯅ ꯈ꯭ꯋꯥꯏ ꯄꯥꯝꯖꯩ ꯍꯥꯏꯕ, ꯑꯦꯅꯤꯊꯤꯡ, ꯃꯤ ꯑꯣꯏꯕ ꯌꯥꯏ, ꯁꯤꯟ ꯑꯣꯏꯕ ꯌꯥꯏ, ꯑꯦꯅꯤꯊꯤꯡ ꯀꯣ꯫ ꯑꯦꯖꯦꯅ ꯄꯥꯝꯖꯕ ꯑꯍꯨꯝꯈꯛ ꯍꯥꯏꯕꯤꯌꯨ ꯐꯤꯂꯝꯁꯤꯒꯤ꯫ ꯑꯍꯥꯟꯕꯗ ꯇꯥꯏꯇꯜ ꯇ꯭ꯔꯦꯛ ꯌꯥꯏꯁꯥ꯫ ꯑꯣꯀꯦ, ꯇꯥꯏꯇꯜ ꯇ꯭ꯔꯦꯛ꯫ ꯀꯩꯒꯤꯅꯣ ꯍꯥꯏꯕꯗ ꯏꯁꯩꯁꯦ ꯃꯅꯤꯄꯨꯔ ꯐꯤꯂꯝ ꯏꯟꯗꯁꯇ꯭ꯔꯤꯗ ꯔꯣꯛ ꯄꯥꯝꯖꯕꯁꯤꯡꯒꯤ ꯑꯅꯧꯕ ꯄ꯭ꯂꯦꯠꯐꯣꯝ ꯑꯃ ꯄꯤꯕꯅꯦ ꯍꯥꯏꯅ ꯑꯩꯅ ꯍꯥꯏꯖꯒꯦ꯫ ꯑꯩꯅ ꯁꯛꯈꯤꯕꯩ ꯅꯠꯇꯕ, ꯍꯥꯏꯗꯤ ꯃꯣꯏ ꯔꯣꯛ ꯃꯌꯥꯝ, ꯔꯣꯛ ꯁꯤꯡꯒꯔꯁ ꯃꯌꯥꯝ ꯑꯃ ꯂꯩꯔꯤꯕ, ꯔꯣꯛ ꯕꯦꯟ ꯃꯌꯥꯝ ꯑꯃ ꯂꯩꯔꯤꯕꯁꯦ, ꯃꯈꯣꯏꯒꯤ ꯄ꯭ꯂꯦꯠꯐꯣꯝ ꯑꯃꯁꯨ ꯁꯨꯃꯥꯏꯅ ꯊꯣꯛꯄ ꯌꯥꯏ ꯍꯥꯏꯕꯗꯣ, ꯑꯗꯨꯃꯁꯨ ꯐꯤꯂꯝ ꯇꯧꯔꯤꯕ, ꯍꯥꯏꯗꯤ ꯗꯤꯔꯦꯛꯇꯔ ꯗꯥ ꯔꯦꯝꯁ ꯍꯣꯏ, ꯗꯥ ꯇꯣꯅꯤ ꯍꯣꯏꯅ ꯁꯨꯃꯥꯏꯅ ꯄꯤꯔꯛꯄꯁꯦ, ꯁꯤ ꯃꯌꯥꯝ ꯍꯔꯥꯎꯋꯦ꯫ ꯍꯥꯏꯗꯤ ꯐꯤꯂꯝꯗ ꯂꯣꯏꯅꯃꯛ, ꯏꯁꯩ ꯈꯨꯗꯤꯡꯃꯛ, ꯏꯁꯩ ꯃꯈꯜ ꯈꯨꯗꯤꯡꯃꯛ ꯁꯨꯃꯥꯏꯅ ꯏꯟꯁꯤꯟꯕꯤꯔꯛꯄ꯫ ꯍꯥꯞꯄ ꯌꯥꯏ꯫ ꯑꯗꯨꯒ, ꯁꯦ꯫ ꯍꯣꯏ, ꯑꯅꯤꯁꯨꯕꯗ ꯐꯤꯂꯝꯁꯦ ꯐꯥꯏꯠ ꯁꯤꯟꯅꯤ꯫ ꯑꯩ ꯐꯥꯏꯠ ꯌꯥꯝ ꯄꯥꯝꯖꯩ꯫ ꯑꯗꯩ ꯐꯨꯅ ꯈꯣꯠꯅꯕ ꯑꯁꯨꯝꯕ ꯁꯤꯃꯥ ꯑꯩ ꯌꯥꯝ ꯄꯥꯝꯖꯩ꯫ ꯑꯗꯨꯒ ꯑꯍꯨꯝꯁꯨꯕꯗ, ꯑꯍꯨꯝꯁꯨꯕꯁꯦ ꯀꯩ? ꯍꯣꯏ, ꯗꯥ ꯑꯕꯤ, ꯗꯥ ꯔꯦꯝꯁ꯫ ꯍꯣꯏ, ꯑꯩꯈꯣꯏ ꯁꯨꯃꯥꯏꯅ ꯅꯨꯡꯁꯤꯅ ꯄꯨꯟꯅ ꯇꯧꯃꯤꯟꯅꯕꯁꯦ꯫ ꯑꯗꯨꯒ ꯗꯥ ꯔꯦꯝꯁ, ꯗꯥ ꯑꯕꯤꯅ ꯑꯩꯒꯤꯗꯃꯛꯇ ꯁꯨꯃꯥꯏꯅ ꯈꯟꯕꯤꯔꯒ, ꯑꯗꯒꯤ ꯗꯥ ꯇꯣꯅꯤ, ꯗꯥ ꯕꯤꯅꯣ, ꯃꯣꯏꯁꯤꯡꯅ ꯑꯩꯒꯤꯗꯃꯛꯇꯒ ꯁ꯭ꯄꯦꯁꯤꯌꯦꯜꯂꯤ, ꯍꯥꯏꯗꯤ ꯑꯦꯖꯦꯒꯤ ꯇꯣꯉꯥꯟꯕ ꯑꯃ ꯎꯠꯍꯧꯒꯦ ꯀꯥꯏꯅꯒ ꯁꯨꯃꯥꯏꯅ ꯈꯟꯕꯤꯔꯛꯄꯁꯦ, ꯑꯍꯨꯝꯁꯦ ꯍꯥꯏꯁꯦ꯫ ꯑꯣꯀꯦ, ꯌꯥꯝ ꯅꯨꯡꯉꯥꯏ꯫ ꯃꯊꯪꯁꯦ ꯑꯕꯤꯗ ꯂꯥꯛꯁꯦ꯫ ꯑꯕꯤ, ꯑꯕꯤꯒꯤꯁꯨ ꯈ꯭ꯋꯥꯏ ꯄꯥꯝꯖꯕ ꯐꯤꯂꯝꯁꯤꯒꯤ ꯑꯦꯅꯤꯊꯤꯡ, ꯑꯄꯥꯝꯕ ꯑꯍꯨꯝ ꯍꯥꯏꯕꯤꯌꯨ꯫ ꯑꯍꯥꯟꯕꯗ ꯐꯤꯂꯝꯁꯤꯒꯤ ꯇꯥꯏꯇꯜꯁꯦ꯫ ꯇꯥꯏꯇꯜꯁꯦ ꯑꯩꯅ ꯌꯥꯝ ꯈꯣꯏꯗꯥꯈ꯭ꯔꯦ꯫ ꯏꯍꯥꯟ ꯍꯥꯟꯅ ꯑꯩꯒꯤ ꯃꯔꯨꯞ ꯔꯦꯝꯁꯤꯅ ꯐꯤꯂꯝꯁꯤ ꯀꯔꯤ ꯍꯥꯏꯅ ꯊꯣꯟꯁꯤꯒꯦꯅ ꯑꯩꯈꯣꯏ ꯔꯥꯏꯇꯔ ꯏꯌꯥꯝꯕꯁꯤ ꯈꯟꯅꯔꯛꯄ ꯃꯇꯝꯗ, ꯑꯁꯤꯒꯤ ꯇꯥꯏꯇꯜꯁꯤꯃꯗꯤ ꯑꯩ ꯏꯇꯥꯎꯁꯤꯗ ꯀ꯭ꯔꯦꯗꯤꯠ ꯄꯤꯖꯒꯦ꯫ ꯏꯇꯥꯎꯁꯤꯅ ꯄꯨꯊꯣꯛꯆꯔꯛꯄꯅꯦꯕ꯫ ꯄꯨꯊꯣꯔꯛꯄꯗ ꯌꯥꯏꯁꯥ ꯍꯥꯏꯕꯗ ꯑꯩꯁꯨ ꯑꯍꯥꯟꯕꯗ ꯉꯥꯎꯋꯦꯕ꯫ ꯏꯇꯥꯎ, ꯀꯩ ꯑꯗꯨ ꯃꯤꯅꯤꯡꯗꯣ ꯀꯩꯅꯣ ꯍꯪꯉꯦ꯫ ꯍꯪꯕ ꯃꯇꯝꯗ ꯃꯥꯅ ꯊꯤꯔꯒ ꯍꯥꯏꯔꯛꯑꯦ, ꯍꯥꯏꯗꯤ ꯌꯥꯝ ꯉꯜꯂꯤꯉꯩ ꯃꯇꯝꯗ, ꯉꯁꯥꯏ ꯃꯤꯅꯤꯡꯗꯣ ꯍꯧꯕꯗ ꯍꯥꯏꯈꯤꯕꯗꯣ꯫ ꯉꯜꯂꯤꯉꯩ ꯃꯇꯝꯗꯤ ꯑꯩꯈꯣꯏꯒꯤ ꯅꯤꯡꯊꯧꯁꯤꯡꯅꯁꯨ ꯍꯦꯛ ꯂꯣꯏꯕ ꯁꯥ ꯌꯥꯝ ꯂꯩꯗꯅ, ꯑꯗ ꯍꯤꯌꯥꯏ ꯆꯦꯟꯕ ꯁꯥꯅꯤ ꯀꯥꯏꯅ ꯃꯥꯒꯤ, ꯑꯗꯨ ꯃꯌꯥꯝꯗꯨꯗꯒꯤ ꯃꯥꯅ ꯈ꯭ꯋꯥꯏꯗꯒꯤ ꯆꯥꯟꯅ ꯈꯟꯕ ꯁꯥ ꯑꯃ ꯌꯥꯎꯕꯅꯦꯕ꯫ ꯑꯗꯨꯗꯨꯅꯤ ꯌꯥꯏꯁꯥ, ꯌꯥꯏ ꯄꯨꯕ ꯁꯥꯁꯦ ꯑꯗꯨꯃꯥꯏꯅ ꯍꯥꯏꯅ꯫ ꯑꯗꯨ ꯍꯥꯏꯕꯗꯒꯤ ꯍꯦꯟꯅ ꯑꯩꯉꯣꯟꯗ ꯑꯣ ꯈꯜꯂꯒ ꯌꯥꯝ ꯅꯨꯡꯉꯥꯏꯕ, ꯌꯥꯝ ꯄꯥꯝꯖꯕ ꯑꯃ ꯑꯣꯏꯈ꯭ꯔꯦ꯫ ꯅꯦꯛꯁꯇ ꯐꯤꯂꯝꯁꯤ ꯕꯥꯏꯂꯤꯡꯒꯨꯋꯦꯜ ꯑꯣꯏꯔꯛꯄꯁꯦ, ꯍꯥꯏꯗꯤ ꯍꯥꯟꯅꯗꯤ ꯑꯩꯈꯣꯏ ꯃꯩꯇꯩꯒꯤ ꯉꯥꯛꯇ ꯇꯧꯔꯝꯃꯦ꯫ ꯑꯗ ꯁꯤꯗꯩꯁꯤꯗ ꯑꯩꯈꯣꯏ ꯈꯤꯇꯪ ꯇꯣꯞ ꯇꯣꯞꯄ ꯑꯃ ꯂꯥꯛꯑꯒ ꯑꯩꯈꯣꯏ ꯕꯥꯏꯂꯤꯡꯒꯨꯋꯦꯜ ꯑꯣꯏꯔꯒ ꯑꯇꯣꯞꯄ ꯀꯝꯃꯨꯅꯤꯇꯤ ꯏꯆꯤꯟ ꯏꯅꯥꯎꯁꯤꯡꯒ ꯑꯩꯈꯣꯏꯒ ꯄꯨꯟꯁꯤꯜꯂꯒ ꯋꯥꯛ ꯇꯧꯔꯛꯄꯁꯦ, ꯁꯤꯃ ꯑꯩ ꯌꯥꯝ ꯄꯥꯝꯖꯔꯦ꯫ ꯑꯗꯨꯒ ꯂꯥꯁꯇ ꯑꯩꯒꯤ ꯀꯥꯁꯇꯤꯡ ꯍꯥꯏꯇꯥꯔꯦ꯫ ꯀꯥꯁꯇꯤꯡꯁꯤ ꯑꯩꯒꯤ one of my best friend ꯁꯣꯃꯥ, ꯑꯗꯒꯤꯗꯤ ꯑꯩꯅ ꯈꯟꯖꯈꯤꯕ, ꯍꯥꯏꯗꯤ ꯁꯤꯃ ꯇꯧꯒꯦ ꯈꯟꯖꯈꯤꯕ, ꯍꯥꯏꯗꯤ ꯑꯅꯗꯔ ꯀꯥꯁꯁꯦ ꯁꯤꯡꯁꯤꯡ꯫ ꯁꯨꯃꯥꯏꯅ ꯑꯩꯈꯣꯏ ꯑꯍꯨꯝ ꯄꯨꯜꯂꯛꯄ, ꯑꯗꯒꯤ ꯑꯣꯖꯥ ꯒꯨꯔꯨ ꯃꯌꯥꯝ ꯑꯃꯁꯨ ꯄꯨꯜꯂꯒ ꯃꯣꯏꯒꯤ ꯃꯈꯥꯗ ꯑꯩꯅꯒ ꯂꯤꯗꯅꯦ ꯀꯥꯏꯅꯒ ꯇꯧꯔꯒ ꯃꯣꯏꯒꯤ ꯂꯝꯖꯤꯡ ꯂꯝꯇꯥꯛꯀꯤ ꯃꯈꯥꯗ ꯆꯠꯄ ꯐꯪꯖꯕꯁꯦ, ꯐꯤꯂꯝꯁꯤꯒꯤ ꯑꯣꯏꯅ ꯁꯤ ꯑꯩ ꯄꯥꯝꯖꯕ ꯑꯍꯨꯝꯅꯤ꯫ ꯌꯥꯝꯅꯕꯨꯗꯤ ꯂꯩ, ꯑꯍꯨꯝ ꯈꯛꯇꯪ ꯍꯥꯏꯗꯤ ꯑꯁꯤ ꯍꯥꯏꯖꯒꯦ꯫ ꯑꯣꯀꯦ, ꯑꯍꯨꯝꯈꯛ ꯌꯥꯝ ꯂꯩ, ꯑꯗꯣ ꯑꯍꯨꯝꯈꯛ ꯑꯩꯅ ꯍꯪꯖꯕ ꯍꯥꯏꯇꯥꯔꯦ꯫ ꯑꯣꯀꯦ, ꯃꯊꯪꯒꯤ ꯀꯣꯏꯁꯟꯁꯦ ꯑꯗꯨꯝ ꯑꯕꯤꯗꯒꯤ ꯍꯧꯖꯔꯒꯦ꯫ ꯀꯔꯤꯒꯨꯝꯕ ꯐꯤꯂꯝꯁꯤꯒꯤ ꯌꯥꯏꯁꯥ ꯍꯥꯏꯔꯤꯕ ꯐꯤꯂꯝꯁꯦ ꯃꯃꯤꯡ ꯌꯥꯝ ꯐꯖꯈ꯭ꯔꯦ꯫ ꯁꯤꯁꯤꯒꯤ ꯑꯩꯈꯣꯏꯒꯤ ꯁꯤꯀ꯭ꯋꯦꯜ ꯍꯥꯏꯇꯥꯔꯦꯅꯦ, ꯅꯦꯛꯁ ꯄꯥꯔꯠ, ꯄꯥꯔꯠ 2ꯒꯨꯝꯕ ꯂꯥꯛꯇꯥꯔꯒꯗꯤ ꯃꯃꯤꯡꯁꯤ ꯌꯥꯏꯁꯥ 2 ꯀꯥꯏꯅ ꯑꯗꯨꯝ ꯆꯠꯂꯁꯨ ꯌꯥꯕ꯭ꯔꯥ, ꯅꯠꯇ꯭ꯔꯒ ꯑꯦꯅꯤ ꯑꯇꯣꯞꯄ ꯃꯃꯤꯡ ꯁꯖꯦꯁ ꯇꯧꯕꯤꯅꯤꯡꯕ? ꯗꯗꯥ, ꯏꯁꯦꯡ ꯁꯦꯡꯅ ꯑꯗꯨꯝ ꯍꯥꯏꯔꯒꯦ, ꯌꯥꯏꯁꯥꯒꯤ ꯁꯤꯀ꯭ꯋꯦꯜ ꯂꯩꯔꯤ꯫ ꯂꯩꯔꯤꯕ? ꯂꯩꯔꯤ꯫ ꯑꯣꯀꯦ, ꯂꯥꯛꯇꯣꯔꯤ ꯑꯗꯨꯗꯤ꯫ ꯁꯤꯀ꯭ꯋꯦꯜ ꯂꯩꯔꯤ꯫ ꯁꯤꯀ꯭ꯋꯦꯜꯁꯤ ꯍꯧꯖꯤꯛꯃꯛꯀꯤ ꯑꯣꯏꯅꯗꯤ ꯁꯤꯃ ꯇꯧꯅꯤ ꯍꯥꯏꯕꯗꯤ ꯁꯦꯠꯇꯤ ꯇꯧꯗ꯭ꯔꯤ ꯑꯩꯈꯣꯏ꯫ ꯑꯗꯨꯕꯨ ꯋꯤꯗꯤꯟ 1-2 ꯌꯔꯁꯤꯗꯗꯤ ꯇꯧꯔꯛꯄ ꯑꯣꯀꯦ, ꯑꯗꯨꯁꯨ ꯃꯃꯤꯡ ꯑꯝꯇꯪ ꯊꯣꯟꯕꯤꯔꯝꯃꯣ ꯍꯥꯏꯇꯥꯔꯦ꯫ ꯑꯗꯨ ꯃꯃꯤꯡꯗꯣ ꯀꯣꯟꯅ ꯊꯣꯛꯂꯛꯇꯕ ꯌꯥꯏ, ꯑꯗꯨꯕꯨ ꯉꯁꯤꯒꯤ ꯑꯣꯏꯅ ꯃꯃꯤꯡꯁꯦ ꯀꯩ ꯊꯣꯟꯕꯤꯅꯤꯡꯉꯤ? ꯌꯥꯏꯁꯥꯁꯤ ꯑꯩꯈꯣꯏꯅ ꯑꯦꯛꯁꯟ ꯊ꯭ꯔꯤꯂꯔ ꯍꯥꯏꯇꯥꯔꯦ꯫ ꯑꯣꯀꯦ꯫ ꯑꯦꯛꯁꯟ ꯊ꯭ꯔꯤꯂꯔꯒꯤ ꯑꯣꯏꯕ ꯄꯣꯠꯅꯤꯅ, ꯑꯗꯒꯤ ꯄꯨꯂꯤꯁꯀꯤ ꯐꯤꯂꯝꯁꯨ ꯑꯣꯏꯔꯦ꯫ ꯑꯗ ꯑꯍꯥꯟꯕꯩꯁꯤꯗꯤ ꯑꯩꯈꯣꯏꯒꯤ ꯔꯤꯚꯦꯟꯁ ꯗ꯭ꯔꯃꯥ ꯑꯣꯏꯅ ꯆꯠꯈ꯭ꯔꯦ꯫ ꯅꯦꯛꯁꯁꯤꯗꯤ ꯑꯩ ꯃꯔꯨꯞꯀ ꯑꯩꯒ ꯀꯟꯅ ꯇꯥꯟꯅꯖꯔꯤ, ꯍꯥꯏꯕꯗꯤ ꯑꯩꯈꯣꯏꯒꯤ ꯂꯥꯟꯅ ꯂꯩꯔꯤꯕ ꯁꯤꯁꯇꯦꯝ ꯃꯌꯥꯝꯁꯦ, ꯂꯥꯟꯅ ꯆꯠꯂꯤꯕ ꯁꯤꯒ ꯐꯥꯏꯠ ꯇꯧꯅꯕꯒꯤ ꯄꯨꯂꯤꯁ ꯑꯣꯐꯤꯁꯥꯔ ꯑꯃꯅ ꯍꯥꯏꯇꯥꯔꯦ, ꯇꯣꯉꯥꯟꯕ ꯑꯕꯇꯥꯔ ꯑꯃꯗ ꯑꯗꯨꯒꯤ ꯀꯩꯅꯣꯗ ꯁꯦꯠ ꯇꯧꯒꯅꯤ ꯈꯜꯂꯦ꯫ ꯑꯗꯨꯕꯨ ꯃꯃꯤꯡ ꯑꯣꯏꯅ ꯊꯣꯟ ꯇꯥꯔꯒꯗꯤ? ꯃꯃꯤꯡ ꯑꯣꯏꯅ ꯊꯣꯜꯂꯒꯗꯤ ꯌꯥꯏꯁꯥꯁꯦ ꯑꯩꯈꯣꯏꯒꯤ ꯌꯥꯏꯁꯥꯗꯣ ꯑꯗꯨꯝ ꯂꯩꯔꯅꯤ꯫ ꯌꯥꯏꯁꯥꯗꯤ ꯑꯗꯨꯝ ꯂꯦꯡꯉꯔꯣꯏ꯫ ꯑꯣꯀꯦ, ꯌꯥꯏꯁꯥ 2 ꯑꯅ꯫ 2 ꯑꯣꯔ ꯃꯤꯁꯟ 2 ꯁꯤ 2 ꯑꯗꯨꯝ ꯂꯩꯔꯅꯦꯕ꯫ ꯑꯣꯀꯦ, ꯑꯦꯖꯦ ꯀꯩ ꯍꯥꯏꯕꯤꯅꯤꯡꯉꯤ? ꯌꯥꯏꯁꯥ 2꯫ ꯌꯥꯏꯁꯥ 2, ꯍꯣꯏ, ꯌꯥꯏꯁꯥ꯫ ꯍꯦꯟꯅ ꯃꯌꯥꯝꯅ ꯍꯥꯏꯕꯗ ꯅꯨꯡꯉꯥꯏꯒꯗꯕ ꯍꯥꯏꯇꯥꯔꯦ꯫ ꯑꯣꯀꯦ, ꯃꯊꯪꯒꯤ ꯀꯣꯏꯁꯟꯁꯤ ꯑꯦꯖꯦꯗꯤ ꯑꯗꯨꯝ ꯍꯧꯔꯛꯑꯒꯦ꯫ ꯑꯦꯖꯦꯅ ꯁꯣꯝꯗꯒꯤ ꯆꯠꯁꯤꯀꯣ, ꯌꯦꯠꯇꯒꯤ꯫ ꯑꯗꯨꯒ ꯑꯃꯨꯛ ꯑꯕꯤꯅ ꯑꯃꯨꯛ ꯗꯥꯏꯔꯦꯛꯇꯔꯗ, ꯗꯥꯏꯔꯦꯛꯇꯔꯅ ꯑꯃꯨꯛ ꯑꯦꯖꯦꯗ ꯁꯨꯃꯥꯏꯅ ꯍꯟꯕ꯫ ꯑꯩꯈꯣꯏꯒꯤ ꯁꯥꯏꯀꯜ ꯑꯣꯏꯅ ꯆꯠꯂꯁꯦ꯫ ꯀꯣꯏꯁꯟ ꯍꯪꯗꯣꯏꯅꯤ ꯍꯥꯏꯇꯥꯔꯦ꯫ ꯀꯣꯏꯁꯟ ꯍꯪꯗꯕꯁꯨ ꯌꯥꯏ꯫ ꯑꯩ ꯀꯣꯏꯁꯟꯁꯤꯗ ꯃꯣꯏ ꯃꯔꯝꯗ ꯀꯩꯅꯣꯝ ꯍꯥꯏꯇꯥꯔꯦ꯫ ꯑꯣꯀꯦ, ꯑꯕꯤꯒꯤ ꯃꯔꯝꯗ ꯍꯥꯏꯕꯤꯗꯣꯏꯅꯤ ꯑꯦꯖꯦꯅ꯫ ꯍꯥꯟꯅ ꯈꯪꯉꯝꯗꯕ ꯑꯦꯅꯤ ꯑꯩꯈꯣꯏꯒꯤ ꯑꯕꯤꯒꯤ ꯃꯔꯝꯗ ꯍꯥꯏꯇꯥꯔꯦ꯫ ꯃꯌꯥꯝꯅꯁꯨ ꯈꯪꯉꯝꯃꯣꯏ ꯈꯟꯕ, ꯃꯤꯌꯥꯝꯅ ꯊꯣꯏꯗꯣꯛꯅ ꯈꯪꯉꯝꯃꯣꯏ ꯑꯕꯤꯒꯤ ꯃꯔꯝꯗ ꯁꯤꯃꯗꯤ ꯍꯥꯏꯅ ꯈꯪꯉꯛꯄ ꯀ꯭ꯋꯥꯂꯤꯇꯤ ꯍꯥꯏꯗꯤ ꯃꯒꯨꯟ ꯑꯃ, ꯑꯦꯅꯤꯊꯤꯡ, ꯃꯒꯨꯟ ꯑꯣꯏꯕ ꯌꯥꯏ, ꯑꯦꯅꯤꯊꯤꯡ, ꯇꯦꯂꯦꯟꯠ ꯑꯣꯏꯕ ꯌꯥꯏ, ꯑꯦꯅꯤꯊꯤꯡ, ꯀꯔꯤ ꯂꯩꯕꯤ? ꯑꯕꯤ꯫ ꯍꯥꯏꯗꯤ ꯑꯩꯅ ꯈꯪꯉꯛꯄ ꯍꯥꯏꯇꯥꯔꯦ꯫ ꯑꯩꯅ ꯈꯪꯉꯛꯄ ꯃꯌꯥꯝꯗꯤ ꯈꯪꯗ꯭ꯔꯤꯕ꯫ ꯃꯌꯥꯝꯗꯤ ꯈꯪꯉꯝꯃꯣꯏꯒ ꯈꯟꯕ ꯍꯥꯏꯇꯥꯔꯦ, ꯈꯤꯇꯪ ꯔꯦꯌꯔ ꯑꯣꯏꯕ ꯍꯥꯏꯒꯗ꯭ꯔꯥ, ꯑꯅꯧꯕ ꯍꯥꯏꯒꯗ꯭ꯔꯥ? ꯀꯩ ꯍꯥꯏꯅꯤ? ꯗꯥ ꯕꯤ꯫ ꯕꯤꯒꯤ ꯌꯥꯝ ꯁꯥꯎꯒꯜꯂꯤ, ꯌꯥꯝ ꯅꯣꯛꯒꯜꯂꯤ, ꯌꯥꯝ ꯑꯆꯥꯄꯣꯠ ꯆꯥꯒꯜꯂꯤ, ꯋꯥꯠꯑꯦꯚꯔ꯫ ꯑꯃꯗꯤ ꯂꯩ꯫ ꯀꯩ ꯑꯣꯏ? ꯁꯨꯃꯥꯏꯅ ꯗꯥ ꯕꯤ ꯁꯨꯃꯥꯏ, ꯍꯥꯏꯗꯤ ꯁꯨꯃꯥꯏꯅ ꯂꯩꯕ, ꯑꯗꯩ ꯃꯌꯥꯝꯅꯁꯨ ꯎꯕꯗꯗꯤ ꯌꯥꯝ ꯀꯨꯜ ꯑꯣꯏ, ꯀꯨꯜ ꯑꯣꯏꯕꯅꯦꯕ꯫ ꯑꯗꯣ ꯁꯤꯃꯥꯗꯕꯨꯗꯤ ꯑꯗꯨꯝ, ꯁꯤꯔꯤꯌꯁ꯫ ꯁꯤꯃꯥꯗꯗꯤ ꯌꯥꯝꯅ ꯁꯥꯊꯤꯕ ꯁꯥꯏꯗꯅ꯫ ꯑꯗꯣ ꯑꯁꯦꯡꯕꯩꯁꯨ ꯁꯥꯊꯤꯕꯅꯦ ꯃꯥꯁꯦ, ꯍꯥꯟꯅ ꯌꯥꯝ ꯁꯥꯊꯤꯔꯝꯕꯅꯦꯕ꯫ ꯃꯥꯅ ꯗꯥ ꯕꯤꯅ ꯍꯥꯏꯈꯤꯕꯅꯦ ꯑꯩꯉꯣꯟꯗ꯫ ꯑꯣꯀꯦ, ꯑꯁꯦꯡꯕ ꯌꯥꯝ ꯁꯥꯊꯤꯔꯝꯃꯦ꯫ ꯐꯤꯂꯝꯒꯤ ꯂꯥꯏꯟꯁꯤꯗ ꯆꯪꯉꯛꯄꯗꯒꯤ ꯃꯥ ꯁꯨꯃꯥꯏꯅ ꯀꯨꯜ ꯑꯣꯏꯊꯔꯛꯄꯅꯦ꯫ ꯑꯗꯣ ꯗꯥ ꯕꯤꯅ ꯍꯥꯏꯈꯤꯕ ꯋꯥꯅꯤ ꯁꯦ꯫ ꯑꯣꯀꯦ, ꯍꯧꯖꯤꯛ ꯑꯃꯨꯛ ꯑꯕꯤꯅ ꯗꯥꯏꯔꯦꯛꯇꯔꯒꯤ ꯃꯔꯝꯗ ꯑꯃꯨꯛ ꯍꯥꯏꯗꯣꯏꯅꯦ꯫ ꯗꯥꯏꯔꯦꯛꯇꯔꯒꯤ ꯃꯔꯝꯗ ꯍꯥꯟꯅ, ꯍꯥꯏꯗꯤ ꯃꯌꯥꯝꯅ ꯈꯪꯉꯝꯃꯣꯏ ꯈꯟꯕ ꯑꯦꯅꯤ ꯀ꯭ꯋꯥꯂꯤꯇꯤ ꯍꯥꯏꯒꯗ꯭ꯔꯥ, ꯇꯦꯂꯦꯟꯠ ꯍꯥꯏꯒꯗ꯭ꯔꯥ, ꯑꯦꯅꯤꯊꯤꯡ, ꯀꯔꯤ ꯍꯥꯏꯕꯤꯅꯤꯡꯉꯤ? ꯔꯦꯟꯁꯀꯤ ꯃꯔꯝꯗ꯫ ꯍꯥꯏꯔꯒꯦ꯫ ꯏꯟꯁꯥꯡ ꯊꯣꯡꯕꯁꯦ꯫ ꯑꯣꯀꯦ, ꯊꯣꯡ ꯊꯥꯛꯄ ꯌꯥꯝ ꯍꯩꯕ꯫ ꯊꯣꯡ ꯊꯥꯛꯄꯗꯤ ꯑꯁ ꯀꯩ ꯍꯥꯏꯔꯨꯅꯤꯗ꯫ ꯑꯩꯈꯣꯏꯒꯤ ꯑꯦꯅꯤ ꯆꯥꯛ ꯆꯥꯅꯕ ꯄ꯭ꯔꯣꯒ꯭ꯔꯥꯝꯁꯦ ꯑꯗꯨꯝ ꯁꯤ ꯂꯩꯔꯦ꯫ ꯑꯣꯀꯦ꯫ ꯑꯣꯀꯦ, ꯔꯦꯝꯁꯅ ꯑꯃꯨꯛ ꯑꯩꯈꯣꯏ ꯀꯩꯅꯣꯒꯤ ꯑꯃꯨꯛ ꯍꯥꯏꯇꯥꯔꯦ꯫ ꯑꯦꯖꯦꯒꯤ ꯀꯔꯤ ꯍꯥꯏꯕꯤꯅꯤꯡꯉꯤ? ꯑꯦꯖꯦꯒꯤꯁꯦ ꯗꯗꯥ, ꯑꯩꯅ ꯇꯧꯕ ꯀꯥꯟꯗꯗꯤ ꯍꯧꯖꯤꯛꯁꯨ ꯃꯌꯥꯝꯁꯨ ꯂꯣꯏ ꯈꯪꯗꯤ ꯈꯪꯉꯦ꯫ ꯕꯠ ꯃꯌꯥꯝꯅ ꯈꯪꯉꯝꯗꯕ ꯄꯣꯠꯇꯨ ꯑꯩꯅ ꯃꯉꯣꯟꯗ ꯍꯟꯗꯛ ꯑꯩꯈꯣꯏꯒꯤ ꯏꯁꯥꯒꯤ OSTꯗ ꯑꯩꯅ ꯃꯉꯣꯟꯗ ꯔꯣꯛ ꯁ꯭ꯇꯥꯏꯜꯗ ꯄꯤꯈꯤꯕ ꯄꯣꯠꯁꯦ꯫ ꯄ꯭ꯂꯁ ꯑꯩꯅꯁꯨ ꯑꯦꯖꯦꯗ, ꯑꯦꯖꯦ ꯃꯥ ꯃꯁꯥꯁꯨ ꯑꯗꯨꯝ ꯁꯦꯝꯃꯤꯕꯅꯤꯅ, ꯑꯦꯖꯦꯒꯤ ꯕꯣꯗꯤꯁꯨ ꯑꯝꯇꯪ ꯁꯣ ꯇꯧꯔꯒ ꯑꯝꯇꯪ ꯅꯝꯍꯧꯔꯁꯦꯅ ꯇꯧꯔꯀꯥꯟꯗ ꯃꯥꯅꯁꯨ ꯄꯥꯝꯃꯛꯑꯦ, ꯑꯩꯈꯣꯏꯅꯁꯨ ꯄꯥꯝꯕ ꯑꯣꯏꯔꯦ꯫ ꯑꯗꯨꯅ ꯁꯤꯒꯤ ꯃꯒꯨꯟ ꯑꯃ ꯂꯩꯔꯝꯕ ꯍꯥꯏꯇꯥꯔꯦ ꯃꯉꯣꯟꯗ꯫ ꯑꯣꯀꯦ, ꯃꯊꯪꯁꯦ ꯑꯩꯈꯣꯏ ꯔꯦꯝꯁꯇꯒꯤ ꯑꯕꯤꯗ ꯑꯣꯏꯅ ꯍꯟꯁꯤꯀꯣ꯫ ꯑꯗꯒꯤ ꯑꯕꯤꯅ ꯑꯃꯨꯛ ꯑꯩꯈꯣꯏ ꯑꯦꯖꯦꯗ, ꯑꯦꯖꯦꯅ ꯑꯃꯨꯛ ꯗꯥꯏꯔꯦꯛꯇꯔꯗ꯫ ꯑꯣꯀꯦ, ꯔꯦꯝꯁꯇꯒꯤ ꯍꯧꯔꯒꯦ꯫ ꯔꯦꯝꯁ, ꯑꯩꯈꯣꯏꯒꯤ ꯑꯕꯤꯒꯤ ꯄꯔꯁꯅꯦꯂꯤꯇꯤꯗ ꯑꯣꯏꯕ ꯌꯥꯏ, ꯑꯦꯅꯤꯊꯤꯡ, ꯀꯩꯅꯣꯝ ꯍꯥꯏꯇꯥꯔꯦ, ꯄꯔꯁꯅꯦꯂꯤꯇꯤ ꯑꯣꯏꯕ ꯌꯥꯏ, ꯅꯠꯇ꯭ꯔꯒ ꯃꯥꯒꯤ ꯄꯔꯁꯅꯦꯂꯤꯇꯤ ꯃꯔꯨ ꯑꯣꯏꯅ, ꯃꯥꯒꯤ ꯑꯦꯛꯇꯤꯡꯒꯤ ꯑꯦꯕꯤꯂꯤꯇꯤꯗ ꯑꯣꯏꯕ ꯌꯥꯏ, ꯑꯦꯅꯤꯊꯤꯡ, ꯑꯩꯈꯣꯏꯒꯤ ꯑꯕꯤꯒꯤ ꯃꯔꯝꯗ ꯆꯦꯟꯖ ꯇꯧꯒꯦ ꯀꯥꯏ ꯈꯟ ꯇꯥꯔꯒꯗꯤ, ꯋꯥꯟ ꯊꯤꯡ ꯑꯃꯈꯛ ꯆꯦꯟꯖ ꯇꯧꯕꯤꯌꯨ ꯍꯥꯏꯇꯥꯔꯦ, ꯀꯔꯤ ꯆꯦꯟꯖ ꯇꯧꯕꯤꯅꯤ? ꯆꯦꯟꯖꯁꯦ ꯍꯧꯖꯤꯛꯀꯤ ꯑꯣꯏꯅ ꯃꯥꯒꯤ ꯆꯦꯟꯖꯁꯦ ꯀꯩꯅꯣ ꯇꯥꯔꯦ ꯁꯥꯔ꯫ ꯑꯩꯈꯣꯏꯒꯤ ꯔꯣꯃꯥꯟꯁ꯫ ꯑꯣꯀꯦ꯫ ꯔꯣꯃꯥꯟꯁꯀꯤ ꯀꯩꯅꯣꯁꯦ, ꯂꯥꯏꯟ, ꯑꯩꯈꯣꯏꯒꯤ ꯔꯣꯃꯥꯟꯇꯤꯛ ꯁꯤꯟ ꯍꯥꯏꯇꯥꯔꯦ꯫ ꯐꯤꯂꯝꯗ ꯔꯣꯃꯥꯟꯁ ꯅꯝꯕ ꯀꯥꯟꯗꯗꯤ ꯈꯔ ꯋꯥꯔꯤ꯫ ꯑꯣꯀꯦ, ꯍꯥꯏꯗꯤ ꯔꯣꯃꯥꯟꯁꯁꯦ ꯈꯔ ꯍꯦꯟꯅ꯫ ꯍꯥꯏꯗꯤ ꯃꯥꯁꯦ ꯑꯗꯨꯝ ꯃꯁꯥꯁꯦ ꯑꯩꯈꯣꯏꯅ ꯑꯗꯨꯝ ꯑꯦꯛꯁꯟꯁꯨ ꯂꯩꯕꯅꯤꯅ, ꯔꯣꯃꯥꯟꯇꯤꯛꯇꯗꯤ ꯈꯤꯇꯪ ꯑꯗꯨꯝ ꯈꯔ ꯍꯦꯟꯅ ꯏꯝꯄ꯭ꯔꯨꯞ ꯇꯧꯕ ꯃꯊꯧ ꯇꯥꯔꯦ꯫ ꯏꯝꯄ꯭ꯔꯨꯞ ꯈꯔ ꯇꯧꯔꯒꯗꯤ, ꯑꯇꯣꯞꯄ ꯑꯗꯨꯃꯥꯏꯅ ꯇꯧꯔꯒꯗꯤ, ꯑꯦꯕ꯭ꯔꯤ, ꯑꯩꯈꯣꯏꯒꯤ ꯔꯣꯃꯥꯟꯇꯤꯛ ꯑꯣꯏꯒꯦꯔꯥ, ꯑꯦꯛꯁꯟ ꯑꯣꯏꯒꯦꯔꯥ, ꯑꯗꯨꯝ ꯌꯥꯔꯅꯤ ꯈꯜꯂꯦ꯫ ꯔꯣꯃꯥꯟꯁꯇ ꯈꯔ ꯊꯋꯥꯏ ꯌꯥꯎꯁꯤꯟꯕ ꯃꯊꯧ ꯇꯥꯏ ꯍꯥꯏꯕꯅꯤ꯫ ꯑꯦꯛꯁꯟꯗꯗꯤ ꯌꯥꯝ ꯊꯋꯥꯏ ꯌꯥꯎꯔꯦ꯫ ꯑꯣꯀꯦ꯫ ꯍꯟꯗꯛꯅ ꯑꯕꯤꯒꯤ ꯇꯔꯟꯅꯤ, ꯑꯦꯖꯦꯒꯤ ꯃꯔꯝꯗ ꯍꯥꯏꯕꯤꯌꯨ꯫ ꯑꯦꯖꯦ ꯑꯦꯅꯤ ꯀ꯭ꯋꯥꯂꯤꯇꯤ, ꯑꯗꯒꯤ ꯑꯦꯖꯦꯗ ꯆꯦꯟꯖ ꯇꯧꯅꯤꯡꯕ ꯍꯥꯏꯇꯥꯔꯦ, ꯑꯦꯅꯤꯊꯤꯡ ꯆꯦꯟꯖ ꯇꯧꯒꯦ ꯈꯟ ꯌꯥ ꯇꯥꯔꯒꯗꯤ ꯇꯧꯒꯦ ꯀꯥꯏ, ꯑꯩꯅ ꯉꯝ ꯇꯥꯔꯒꯗꯤ ꯇꯧꯊꯣꯛꯑꯝꯒꯦ ꯁꯤꯝꯇꯪꯗꯤ ꯀꯥꯏꯅ? ꯍꯥꯏꯅꯤꯡꯉꯥꯏꯗꯤ ꯂꯩꯇ꯭ꯔꯕꯅꯤꯗ ꯑꯩ ꯏꯅꯥꯎꯁꯤꯗꯤ, ꯁꯦꯡꯅ ꯍꯥꯏꯔꯕꯗ꯫ ꯍꯥꯏꯕꯗꯤ ꯑꯩꯅ ꯍꯦꯛ ꯑꯩꯒꯤ ꯏꯅꯥꯎ ꯑꯃꯅꯤ ꯍꯥꯏꯖꯕꯗ ꯑꯣꯏꯍꯟꯅꯤꯡꯕꯗꯣ ꯂꯣꯏꯅ ꯌꯥꯎꯋꯦꯕ ꯏꯅꯥꯎꯁꯤꯗ꯫ ꯁꯦꯡꯅ ꯑꯗꯨꯕꯨ ꯉꯁꯥꯏꯒꯤ ꯃꯥꯒꯤ ꯖꯣꯅꯔ ꯈꯨꯗꯤꯡꯃꯛꯇ ꯁꯛꯄ ꯉꯝꯕꯒꯤ ꯑꯦꯕꯤꯂꯤꯇꯤꯁꯦ, ꯑꯁꯤꯅꯦ ꯑꯩꯅ ꯃꯉꯣꯟꯗ ꯍꯥꯏꯇꯥꯔꯦ꯫ ꯍꯧꯖꯤꯛ ꯔꯣꯛ ꯁꯛꯈ꯭ꯔꯦ, ꯅꯦꯛꯁꯇ ꯑꯇꯣꯞꯄ ꯖꯣꯅꯔ ꯑꯃ, ꯑꯃꯒ ꯇ꯭ꯔꯥꯏ ꯇꯧꯍꯟꯅꯤꯡꯉꯤ꯫ ꯃꯥꯏ ꯊꯣꯠ ꯅꯧꯕ ꯁꯤ ꯅꯠꯇꯕꯤꯗ ꯑꯇꯣꯞꯄ ꯑꯃꯒ ꯑꯗꯨꯃꯥꯏꯅ ꯐꯣꯝ ꯑꯃꯨꯛ ꯁꯦꯝꯅꯤꯡꯉꯦꯕ ꯅꯦꯛꯁꯇ꯫ ꯑꯗꯨꯒꯤ꯫ ꯑꯣꯀꯦ, ꯍꯟꯗꯛꯅ ꯑꯦꯖꯦꯅ ꯗꯥꯏꯔꯦꯛꯇꯔꯒꯤ ꯃꯔꯝꯗ ꯍꯥꯏꯕ ꯇꯥꯔꯦ, ꯑꯦꯅꯤꯊꯤꯡ ꯆꯦꯟꯖ ꯇꯧꯅꯤꯡꯕ, ꯇꯧꯕ ꯉꯝ ꯇꯥꯔꯒꯗꯤ ꯀꯔꯤ ꯇꯧꯒꯦ ꯈꯟꯕꯤ? ꯀꯩꯁꯨ ꯌꯥꯝ ꯊꯣꯏꯗꯣꯛꯅ ꯆꯦꯟꯖ ꯇꯧꯍꯟꯅꯤꯡꯕꯗꯤ ꯂꯩꯇꯦ, ꯑꯗꯣ ꯃꯊꯪ ꯌꯥꯏꯁꯥ 2ꯗꯅ ꯍꯦꯟꯅ ꯐꯖꯅ ꯍꯥꯏꯇꯥꯔꯦ, ꯌꯥꯏꯁꯥ 1ꯗꯒꯤ ꯍꯦꯟꯅ ꯐꯖꯅ ꯀꯩꯅꯣ ꯇꯧꯕ ꯉꯝꯕ ꯑꯣꯏꯔꯣ, ꯋꯤꯁ ꯑꯣꯏꯅ ꯄꯤꯔꯒꯦꯗ꯫ ꯑꯣꯀꯦ, ꯑꯣꯀꯦ꯫ ꯃꯊꯪꯁꯤ ꯑꯍꯥꯡꯕ ꯃꯦꯟꯁꯤꯟꯗꯣꯏꯅꯤꯀꯣ, ꯑꯩꯈꯣꯏ ꯄꯔꯤꯈꯥꯒꯤ ꯑꯍꯥꯡꯕ ꯃꯦꯟꯁꯤꯟꯕ ꯑꯗꯨꯃꯥꯏꯅ꯫ ꯑꯩꯅ ꯗꯦꯁ ꯗꯦꯁ ꯍꯥꯏꯖꯔꯛꯀꯦ, ꯗꯦꯁ ꯗꯦꯁ ꯑꯍꯥꯡꯕ ꯃꯦꯟꯁꯤꯟꯕꯤꯌꯨ꯫ ꯑꯦꯖꯦꯗꯤ ꯑꯗꯨꯝ ꯍꯧꯖꯔꯒꯦ꯫ ꯑꯦꯖꯦꯒꯤ ꯗꯥꯏꯔꯦꯛ ꯀ꯭ꯋꯦꯁꯆꯟꯅꯤ꯫ ꯑꯌꯨꯛꯇ ꯗꯦꯁ ꯗꯦꯁ ꯑꯍꯥꯡꯕꯅꯤꯀꯣ꯫ ꯑꯌꯨꯛ ꯑꯃ ꯍꯦꯛꯇ ꯃꯦꯟꯁꯤꯟꯕꯤꯌꯨ꯫ ꯑꯃ ꯍꯦꯛꯇ ꯃꯦꯟꯁꯤꯟꯕꯤꯌꯨ꯫ ꯑꯌꯨꯛꯇ ꯗꯦꯁ ꯗꯦꯁ ꯇꯧꯗ꯭ꯔꯗꯤ ꯅꯨꯃꯤꯠ ꯆꯨꯞꯄ ꯍꯛꯆꯥꯡ ꯀꯣꯏꯁꯟꯁꯦ ꯌꯥꯝ ꯑꯃ ꯍꯦꯛꯇ ꯃꯦꯟꯁꯤꯟꯕꯤꯌꯨ꯫ ꯚꯥꯏꯔꯦꯜ ꯑꯣꯏ ꯌꯥꯎ ꯀꯣꯏꯁꯟ꯫ ꯑꯣꯏꯔꯣꯏ, ꯑꯣꯏꯔꯣꯏ꯫ ꯑꯃ ꯍꯦꯛꯇ, ꯃꯤꯅꯤꯡ ꯌꯥꯝ ꯂꯩꯗ꯫ ꯍꯣꯏ, ꯑꯌꯨꯛꯇ ꯗꯦꯁ ꯗꯦꯁ ꯇꯧꯗ꯭ꯔꯒꯗꯤ ꯅꯨꯃꯤꯠ ꯆꯨꯞꯄ ꯍꯛꯆꯥꯡ ꯅꯨꯡꯉꯥꯏꯇꯦ꯫ ꯑꯌꯨꯛꯇ ꯀꯩꯅꯣ ꯇꯧꯍꯧꯗ꯭ꯔꯒꯗꯤ, ꯐꯤꯖꯤꯀꯦꯜ ꯑꯦꯛꯁꯔꯁꯥꯏꯁ ꯇꯧꯗ꯭ꯔꯒꯗꯤ ꯅꯨꯃꯤꯠ ꯆꯨꯞꯄ ꯍꯛꯆꯥꯡ ꯅꯨꯡꯉꯥꯏꯇꯦ꯫ ꯑꯣꯀꯦ, ꯃꯊꯛꯇ ꯄ꯭ꯔꯣꯝ ꯇꯧꯕꯤꯈꯤꯕ ꯑꯩꯈꯣꯏꯒꯤ ꯑꯕꯤꯗ ꯂꯥꯛꯀꯦ꯫ ꯑꯕꯤꯁꯨ ꯍꯥꯏꯔꯞ ꯃꯥꯟꯅꯕ ꯀꯣꯏꯁꯟꯗ, ꯅꯨꯃꯤꯗꯥꯡꯗ ꯗꯦꯁ ꯗꯦꯁ ꯇꯧꯍꯧꯗ꯭ꯔꯒꯗꯤ ꯅꯣꯡꯉꯥꯜꯂꯒ ꯍꯛꯆꯥꯡ ꯅꯨꯡꯉꯥꯏꯇꯕ ꯀꯩ ꯍꯥꯏꯕꯤ ꯇꯥꯔꯦ? ꯆꯔꯥ ꯍꯦꯜꯂꯗꯤ꯫ ꯅꯠꯇꯦ, ꯇꯧꯍꯧꯗ꯭ꯔꯒꯗꯤ ꯍꯥꯏꯕ꯫ ꯇꯧꯍꯧꯗ꯭ꯔꯒꯗꯤ? ꯅꯨꯡꯗꯥꯡꯗ ꯗꯦꯁ ꯗꯦꯁ ꯇꯧꯍꯧꯗ꯭ꯔꯒꯗꯤ ꯅꯣꯡꯉꯥꯜꯂ ꯍꯛꯆꯥꯡ ꯌꯥꯝ ꯅꯨꯡꯉꯥꯏꯇꯦꯕ꯫ ꯑꯩꯈꯣꯏꯒꯤ ꯑꯣꯀꯦ, ꯅꯝꯕꯔ 1 ꯇꯧꯗ꯭ꯔꯒꯗꯤ ꯍꯛꯆꯥꯡ ꯅꯨꯡꯉꯥꯏꯇꯦ꯫ ꯑꯣꯀꯦ, ꯗꯥꯏꯔꯦꯛꯇꯔꯒꯤ ꯁꯨꯝ ꯂꯥꯛꯆꯒꯦ, ꯔꯦꯝꯁꯀꯤ, ꯔꯦꯝꯁ ꯅꯥꯎꯖꯝꯒꯤ ꯀꯣꯏꯁꯟꯁꯦ ꯍꯥꯏꯐꯦꯠ ꯃꯥꯟꯅꯩ, ꯑꯗꯨꯕꯨ ꯁꯤꯗꯤ ꯌꯥꯝ ꯂꯥꯏꯔꯦ꯫ ꯁꯥꯏꯔ ꯁꯥꯏꯔ ꯑꯣꯏꯅꯝꯃꯗꯤ ꯗꯦꯁ ꯗꯦꯁꯅꯤ꯫ ꯑꯩꯒꯤꯗꯤ ꯑꯗꯨꯝ ꯑꯩꯒꯤ ꯐꯦꯚꯔꯥꯏꯠ ꯐꯨꯗ ꯍꯥꯏꯖꯔꯒꯦ꯫ ꯑꯗꯨ ꯃꯤꯠꯇꯤ ꯃꯤꯠ ꯑꯣꯏꯔꯦ꯫ ꯑꯗꯨ ꯁꯤꯗꯤ ꯅꯨꯡꯉꯥꯏꯇ꯭ꯔꯦ ꯄꯟꯕ꯫ ꯑꯣꯀꯦ, ꯃꯤꯠꯅꯦ, ꯃꯤꯠꯁꯦ ꯁꯥꯏꯔ ꯁꯥꯏꯔꯒ ꯁꯨꯝ ꯑꯣꯏꯅꯝꯕ ꯑꯣꯏꯔꯦꯕꯀꯣ꯫ ꯑꯣꯀꯦ, ꯃꯊꯪꯁꯦ ꯑꯗꯨꯝ ꯗꯥꯏꯔꯦꯛꯇꯔꯗꯒꯤ ꯑꯗꯨꯝ ꯍꯧꯖꯔꯒꯦ꯫ ꯏꯁꯥꯅ ꯏꯁꯥꯕꯨ, ꯍꯟꯗꯛꯁꯤꯅ ꯑꯣꯏꯗꯕ ꯉꯥꯡꯕꯤꯗꯣꯏꯅꯤꯀꯣ꯫ ꯑꯩꯅ ꯍꯪꯉꯤꯕ ꯀꯣꯏꯁꯟꯁꯤꯒꯤ ꯍꯪꯉꯤꯁꯤ ꯅꯠꯇꯕ, ꯍꯥꯏꯗꯤ ꯑꯁꯦꯡꯕ ꯅꯠꯇꯕ, ꯔꯤꯌꯦꯂꯤꯇꯤꯗ ꯂꯩꯇꯕ, ꯑꯣꯏꯗꯕ ꯉꯥꯡꯕꯤꯌꯨꯀꯣ, ꯑꯁꯦꯡꯕ ꯍꯥꯏꯕꯤꯔꯛꯑꯅꯨ꯫ ꯑꯣꯀꯦ, ꯑꯁꯦꯡꯕ ꯁꯨꯝ ꯑꯆꯨꯝꯕ, ꯑꯁꯦꯡꯕ ꯉꯥꯡꯕꯤꯔꯛꯑꯅꯨ, ꯑꯣꯏꯗꯕ ꯑꯣꯏꯅ ꯍꯥꯏꯕꯤꯌꯨ꯫ ꯑꯍꯥꯟꯕ ꯀꯣꯏꯁꯟꯁꯤ ꯗꯥꯏꯔꯦꯛ ꯀꯣꯏꯁꯟꯅꯤ꯫ ꯗꯥꯏꯔꯦꯛꯇꯔꯒꯤ, ꯏꯁꯥꯅ ꯏꯁꯥꯕꯨ ꯑꯐꯕ ꯃꯤꯅꯤ ꯍꯥꯏꯅ ꯈꯟꯕꯤꯕ꯭ꯔꯥ? ꯈꯟꯗ꯭ꯔꯦ꯫ ꯑꯣꯀꯦ, ꯃꯊꯪꯁꯤ ꯑꯩ ꯑꯕꯤꯗ ꯂꯥꯛꯀꯦ꯫ ꯑꯣꯏꯗꯕ ꯉꯥꯡꯕꯤꯗꯣꯏꯅꯤ, ꯑꯆꯨꯝꯕꯗꯣ ꯉꯥꯡꯉꯣꯏꯗꯣꯏꯅꯤ, ꯑꯔꯥꯟꯕ ꯉꯥꯛꯇ ꯍꯥꯏꯗꯣꯏꯅꯤ꯫ ꯑꯗꯣꯝ ꯊꯥꯖꯅꯤꯡꯉꯥꯏ ꯑꯣꯏꯕ, ꯍꯥꯏꯗꯤ ꯗꯤꯄꯦꯟꯗꯦꯕꯜ, ꯔꯤꯂꯥꯏꯕꯜ ꯑꯣꯏꯕ ꯃꯤꯁꯛ ꯑꯃ ꯑꯣꯏꯕꯤꯕ꯭ꯔꯥ? ꯑꯣꯏꯗꯕ ꯉꯥꯡꯉꯤ꯫ ꯑꯣꯏꯗꯦ꯫ ꯑꯣꯏꯗꯦ꯫ ꯊꯥꯖꯅꯤꯡꯉꯥꯏ ꯃꯤ ꯅꯠꯇꯦ ꯑꯩꯈꯣꯏ ꯑꯕꯤꯁꯦꯀꯣ꯫ ꯑꯣꯀꯦ, ꯃꯊꯪ ꯑꯦꯖꯦꯗ ꯂꯥꯛꯀꯦ꯫ ꯑꯦꯖꯦ ꯑꯣꯏꯗꯕ ꯉꯥꯡꯕꯤꯗꯣꯏꯅꯤꯀꯣ, ꯑꯆꯨꯝꯕ ꯍꯥꯏꯕ ꯌꯥꯗ꯭ꯔꯦ꯫ ꯀꯅꯥꯒꯨꯝꯕ ꯑꯃꯗ ꯍꯥꯏꯈꯤꯕ ꯈ꯭ꯋꯥꯏꯗꯒꯤ ꯊꯤꯕ ꯐꯖꯗꯕ ꯋꯥꯍꯩꯁꯦ, ꯑꯦꯖꯦꯅ ꯉꯁꯤꯐꯥꯎ ꯑꯩꯅ ꯀꯅꯥꯅꯣꯝꯗ ꯁꯤꯃꯗꯤ ꯌꯥꯝ ꯐꯖꯗꯅ ꯍꯥꯏꯈ꯭ꯔꯦ ꯀꯥꯏ ꯈꯟꯕꯁꯦ, ꯀꯔꯤ ꯍꯥꯏꯕꯤꯈꯤ? ꯑꯣꯏꯗꯕ ꯉꯥꯡꯗꯣꯏꯅꯦ꯫ ꯑꯣꯏꯗꯕ ꯉꯥꯡꯗꯣꯏꯅꯦ꯫ ꯑꯣꯏꯗꯕ ꯉꯥꯡꯕꯁꯦ ꯍꯩꯇꯦ꯫ ꯑꯣꯀꯦ, ꯑꯣꯏꯗꯕ ꯉꯥꯡꯕ ꯍꯩꯇ꯭ꯔꯦ꯫ ꯑꯗꯨꯕꯨ ꯑꯔꯣꯏꯕꯁꯤꯗꯤ ꯁꯣꯏꯅ ꯍꯩꯅꯤ ꯈꯜꯂꯦ꯫ ꯂꯥꯁ ꯀ꯭ꯋꯦꯁꯆꯟꯗ ꯂꯥꯛꯆꯒꯦ꯫ ꯁꯤꯁꯨ ꯑꯣꯏꯗꯕ ꯉꯥꯡꯗꯣꯏꯅꯤꯀꯣ꯫ ꯁꯤꯗꯤ ꯀꯣꯃꯟ ꯀ꯭ꯋꯦꯁꯆꯟꯅꯤ꯫ ꯌꯥꯏ꯫ ꯒꯨꯗ ꯁꯤꯡꯒꯤꯡ ꯍꯥꯏꯗꯤ ꯑꯐꯕ ꯏꯁꯩ ꯁꯛꯅꯕꯒꯤꯗꯃꯛꯇ ꯑꯩꯈꯣꯏ ꯇꯤꯞꯁ ꯑꯃꯅꯤ ꯄꯤꯕꯤꯌꯨ ꯍꯥꯏꯕ ꯇꯥꯔꯒꯗꯤ, ꯌꯥꯝ ꯐꯖꯅ ꯏꯁꯩ ꯁꯛꯀꯦ ꯍꯥꯏ ꯇꯥꯔꯒꯗꯤ ꯇꯤꯞꯁꯤ ꯂꯩꯔꯦꯅ ꯇꯤꯞꯁ ꯑꯅꯤ ꯑꯍꯨꯝ ꯈꯛꯇꯪ ꯄꯤꯕꯤꯌꯨ꯫ ꯑꯣꯏꯗꯕ ꯉꯥꯡꯕꯤꯌꯨ꯫ ꯑꯣꯏꯗꯕ ꯉꯥꯡꯗꯣꯏꯅꯦꯕ꯫ ꯇꯤꯞꯁ ꯑꯍꯨꯝ ꯏꯁꯩ ꯐꯖꯅ ꯁꯛꯄꯒꯤ꯫ ꯈꯤꯇꯪ, ꯍꯣꯏ꯫ ꯏꯁꯩ ꯐꯖꯅ ꯁꯛꯀꯦ ꯍꯥꯏꯗꯤ ꯀꯩ ꯀꯩ ꯇꯧꯕ ꯃꯊꯧ ꯇꯥꯏ? ꯍꯣꯏ, ꯑꯣꯏꯗꯕ, ꯀꯩꯅꯣ, ꯇꯤꯞꯁ ꯅꯦꯒꯦꯇꯤꯚ ꯂꯣꯝꯗ ꯍꯥꯏꯔꯛꯑꯒꯦ꯫ ꯑꯣꯄꯣꯖꯤꯠꯇ ꯍꯥꯏꯇꯥꯔꯦ꯫ ꯑꯍꯥꯟꯕꯗ ꯀꯩꯅꯣ, ꯌꯨꯒꯨꯝꯕ ꯑꯗꯒꯤ ꯅꯤꯁꯥ ꯌꯥꯝ ꯁꯤꯖꯤꯟꯅꯕꯤꯌꯨ꯫ ꯑꯣꯀꯦ꯫ ꯏꯁꯩ ꯌꯥꯝ ꯐꯖꯅ ꯁꯛꯀꯦ ꯍꯥꯏꯇꯥꯔꯒꯗꯤ꯫ ꯑꯗꯨꯒ ꯑꯅꯤꯁꯨꯕꯗ, ꯋꯥꯔꯝ ꯑꯞ ꯁꯨꯡꯇꯧ ꯇꯧꯕꯤꯔꯣꯅꯨ, ꯄ꯭ꯔꯦꯛꯇꯤꯁ ꯁꯨꯡꯇꯧ ꯇꯧꯕꯤꯔꯣꯅꯨ꯫ ꯔꯤꯌꯥꯁ ꯇꯧꯔꯣ꯫ ꯍꯣꯏ꯫ ꯑꯗꯒꯤ ꯑꯍꯨꯝꯁꯨꯕꯗ, ꯏꯁꯩ ꯇꯝꯕ ꯌꯥꯗ꯭ꯔꯦ꯫ ꯏꯁꯩ ꯇꯝꯃꯒꯗꯤ ꯇꯝꯕ ꯁꯛꯄ ꯌꯥꯗ꯭ꯔꯦ꯫ ꯍꯣꯏ꯫ ꯑꯣꯀꯦ꯫ ꯑꯣꯏꯗꯕ ꯗꯥꯏꯔꯦꯛꯇꯔ ꯑꯗꯨꯝ ꯂꯥꯛꯆꯒꯦ꯫ ꯒꯨꯗ ꯗꯤꯔꯦꯛꯁꯟ ꯍꯥꯏꯇꯥꯔꯦ, ꯐꯤꯂꯝꯁꯦ ꯐꯖꯅ ꯗꯥꯏꯔꯦꯛꯁꯟ ꯇꯧꯒꯦ ꯍꯥꯏꯇꯥꯔꯒꯗꯤ ꯗꯥꯏꯔꯦꯛꯇꯔ ꯑꯃ ꯑꯣꯏꯅ ꯇꯤꯞꯁ ꯑꯍꯨꯝ ꯄꯤꯕꯤꯔꯝꯃꯣ ꯑꯩꯈꯣꯏ ꯍꯧꯒꯠꯂꯛꯏꯕ ꯗꯥꯏꯔꯦꯛꯇꯔꯁꯤꯡꯒꯤꯗꯃꯛꯇ꯫ ꯑꯣꯏꯗꯕ ꯉꯥꯡꯗꯣꯏꯅꯤꯀꯣ꯫ ꯑꯣꯏꯗꯕꯗ꯫ ꯒꯨꯗ ꯇꯤꯞꯁꯇ ꯑꯣꯏꯗꯕꯗ ꯍꯥꯏꯒꯗ, ꯌꯥꯍꯧ ꯊꯦꯡꯅ ꯍꯧꯒꯠꯄ꯫ ꯅꯝꯕꯔ 1꯫ ꯑꯗꯒꯤ ꯏꯁꯥꯅ ꯇꯧꯒꯗꯕ ꯊꯕꯛꯇꯨꯃ ꯁꯨꯡꯇꯧ ꯇꯧꯗ꯭ꯔꯕ꯫ ꯑꯗꯒꯤ ꯅꯝꯕꯔ 3ꯗꯅ ꯑꯩꯈꯣꯏꯅ ꯑꯗꯨꯝ ꯂꯥꯡ ꯐꯥꯡꯗꯅ ꯄꯪꯉꯥꯎ ꯉꯥꯎꯔ ꯂꯩꯊꯣꯛꯄ꯫ ꯑꯦꯛꯇꯔꯒꯁꯦ, ꯍꯥꯏꯗꯤ ꯑꯩꯒꯤ ꯁ꯭ꯀ꯭ꯔꯤꯞꯀꯁꯦ ꯑꯝꯇ ꯀꯩꯝꯇ ꯀꯩꯝꯇ ꯌꯦꯡꯗꯕꯤꯗ ꯑꯗꯨꯝ꯫ ꯑꯩ ꯊꯣꯛꯄ ꯑꯗꯨꯝ ꯂꯩꯊꯣꯛꯄ꯫ ꯑꯗꯨ ꯑꯣꯏꯇꯥꯔꯗꯤ ꯐꯤꯂꯝꯗꯤ ꯌꯥꯝ ꯐꯖꯅ ꯊꯣꯛꯂꯛꯑꯅꯤ꯫ ꯑꯦꯛꯇꯔꯗ ꯂꯥꯛꯀꯦ꯫ ꯒꯨꯗ ꯑꯦꯛꯇꯤꯡ ꯍꯥꯏꯇꯥꯔꯦ, ꯑꯐꯕ ꯑꯦꯛꯇꯤꯡꯒꯤ ꯇꯤꯞꯁ ꯑꯍꯨꯝ ꯑꯣꯏꯗꯕ ꯉꯥꯡꯕꯤꯗꯣꯏꯅꯤꯀꯣ꯫ ꯑꯕꯤ꯫ ꯑꯗꯨꯝ ꯀꯩꯅꯣ ꯇꯧꯕꯤꯔꯣ꯫ ꯍꯥꯏꯗꯤ ꯑꯗꯨꯝ ꯆꯥꯔꯒ ꯊꯛꯑꯒ ꯇꯨꯝꯃꯒ ꯑꯗꯨꯝ ꯂꯩꯕꯤꯔꯣ ꯐꯃꯨꯡꯗ꯫ ꯏꯁꯥ ꯊꯥꯛꯑꯒ꯫ ꯑꯗꯩ ꯏꯁꯥ ꯊꯥꯛꯑꯒ ꯂꯩꯕꯤꯔꯣ꯫ ꯑꯗꯒꯤ ꯌꯥꯝ ꯇꯜꯂꯣ, ꯌꯥꯝ ꯂꯦꯖꯤ ꯑꯣꯏꯕꯤꯌꯣ, ꯀꯩꯝ ꯍꯣꯠꯅꯅꯤꯡꯕ ꯄꯣꯛꯎꯅꯨ꯫ ꯑꯗꯒꯤ ꯄꯨꯛ ꯀꯪꯍꯜꯂꯨ꯫ ꯑꯗꯒꯤ ꯑꯦꯛꯇꯤꯡ ꯍꯥꯏꯕꯁꯤ ꯁꯤꯅꯤ ꯍꯥꯏꯕꯗꯨꯃ ꯈꯪꯉꯨꯔꯅꯨ, ꯑꯣꯖꯥ ꯒꯨꯔꯨ ꯅꯥꯏꯔꯨꯅꯨ꯫ ꯑꯣꯀꯦ꯫ ꯌꯥꯝ ꯐꯖꯩ, ꯌꯥꯝ ꯑꯣꯅꯦꯁꯂꯤ ꯍꯥꯏꯕꯤ ꯇꯥꯔꯦ꯫ ꯍꯪꯖꯔꯤꯕ ꯀꯣꯏꯁꯟꯁꯦ ꯑꯔꯣꯏꯕꯁꯤ ꯑꯣꯏꯗꯕ ꯉꯥꯡꯕꯅꯤ꯫ ꯁꯤꯒꯤ ꯑꯄꯣꯖꯤꯠꯁꯤꯡꯗꯣ ꯇꯧꯕꯤꯌꯨ ꯍꯥꯏꯅꯤ꯫ ꯑꯁꯦꯡꯕꯒꯤꯗꯤ ꯍꯧꯖꯤꯛ ꯍꯥꯏꯗꯣ ꯑꯔꯥꯟꯕ ꯉꯥꯛꯇꯅꯤ꯫ ꯑꯆꯨꯝꯕ ꯑꯃ ꯇꯧꯕ ꯅꯠꯇ꯭ꯔꯒ ꯇꯧꯕ ꯌꯥꯕ꯫ ꯑꯣꯟꯂꯤ ꯐꯟꯒꯤꯗꯃꯛꯇ, ꯉꯥꯏꯍꯥꯛ ꯅꯨꯡꯉꯥꯏꯅꯕꯒꯤꯗꯃꯛꯇ ꯑꯩꯅ ꯑꯣꯏꯗꯕ ꯉꯥꯡꯕꯤꯌꯨ ꯍꯥꯏꯗꯅ ꯀꯣꯏꯁꯟ ꯑꯣꯏꯅ ꯍꯪꯖꯕꯒꯤ ꯋꯥꯅꯤ꯫ ꯌꯥꯝ ꯅꯨꯡꯉꯥꯏꯖꯩ, ꯌꯥꯝꯅ ꯑꯣꯅꯦꯁꯂꯤ ꯄꯨꯛꯆꯦꯜ ꯁꯦꯡꯅ ꯑꯩꯈꯣꯏꯒꯤ ꯍꯥꯏꯔꯤꯕ ꯐꯤꯂꯝ ꯑꯁꯤꯒꯤ ꯑꯩꯈꯣꯏꯒꯤ ꯌꯥꯏꯁꯥ ꯍꯥꯏꯔꯤꯕ ꯐꯤꯂꯝ ꯑꯁꯤꯒꯤ ꯑꯩꯈꯣꯏꯒꯤ ꯇꯤꯝ ꯃꯦꯝꯕꯔꯁꯤꯡ ꯍꯥꯏꯇꯥꯔꯦ, ꯑꯚꯤ ꯑꯦꯛꯇꯔ, ꯑꯗꯒꯤ ꯁꯤꯡꯒꯔ AJ ꯃꯩꯁꯅꯥꯝ, ꯗꯥꯏꯔꯦꯛꯇꯔ ꯔꯦꯝꯁ, ꯑꯍꯨꯝꯃꯛꯅ ꯌꯥꯝꯅ ꯊꯃꯣꯏ ꯁꯦꯡꯅ ꯄꯥꯎꯈꯨꯝ ꯄꯤꯕꯤꯈ꯭ꯔꯦ꯫ ꯌꯥꯝ ꯅꯨꯡꯉꯥꯏ꯫ ꯂꯣꯏꯁꯤꯜꯂꯛꯄꯁꯤꯗ ꯂꯥꯛꯂꯤꯕ ꯇꯥꯔꯤꯛ 10ꯒꯤ ꯐꯤꯂꯝꯁꯦ ꯁꯣꯏꯗꯅ ꯃꯥꯏ ꯄꯥꯛꯄ, ꯁꯨꯄꯔ ꯗꯨꯄꯔ ꯑꯣꯏꯕ, ꯁꯨꯄꯔ ꯗꯨꯄꯔ ꯍꯤꯠ ꯑꯣꯏꯕ ꯐꯤꯂꯝ ꯑꯃ ꯑꯣꯏꯕꯤꯌꯨ ꯍꯥꯏꯕꯒꯤ ꯋꯤꯁꯁꯤ ꯏꯝꯄꯦꯛ ꯅ꯭ꯌꯨꯁꯀꯤ ꯃꯥꯏꯀꯩꯗꯒꯤ ꯄꯤꯖꯒꯦ꯫ ꯑꯗꯨꯒ ꯑꯔꯣꯏꯕꯁꯤꯗ ꯑꯃꯃꯝꯇꯪ ꯑꯩꯈꯣꯏꯒꯤ ꯑꯄꯤꯜ ꯇꯧꯕꯤꯕ ꯌꯥꯅꯤ꯫ ꯀꯩ ꯇꯥꯔꯤꯛ 10ꯗ ꯐꯤꯂꯝꯁꯦ ꯔꯤꯂꯤꯁ ꯇꯧꯒꯗꯕꯅꯤꯅ ꯃꯤꯌꯥꯝꯗ ꯌꯦꯡꯅꯕ ꯀꯔꯤ ꯀꯔꯤ ꯍꯥꯏꯕꯤꯅꯤꯡꯉꯤ? ꯌꯥꯝ ꯇꯦꯟꯅ ꯂꯥꯏꯟ ꯑꯃꯃꯝꯇ ꯍꯥꯏꯕꯤꯌꯨ꯫ ꯑꯩ ꯔꯦꯝꯁꯇꯒꯤ ꯍꯧꯖꯔꯒꯦ꯫ ꯑꯧ, ꯃꯌꯥꯝꯗ ꯂꯥꯛꯏꯕ ꯇꯥꯡ 10, ꯊꯥꯡꯖ ꯅꯨꯃꯤꯠ ꯁꯤꯗ ꯁꯨꯡꯁꯣꯏ ꯁꯣꯏꯗꯅ ꯕꯣꯠꯇ ꯂꯥꯛꯄꯤꯗꯨꯅ ꯐꯤꯂꯝ ꯌꯥꯏꯁꯥꯕꯨ ꯑꯃꯨꯛꯇꯪ ꯃꯤꯠꯌꯦꯡ ꯇꯥꯕꯤꯌꯨꯅ ꯑꯄꯤꯜ ꯇꯧꯖꯅꯤꯡꯉꯤ꯫ ꯑꯣꯀꯦ, AJ꯫ Film ꯌꯥꯏꯁꯥ ꯍꯥꯏꯔꯤꯕ ꯐꯤꯂꯝ ꯌꯨꯠꯁꯤꯡꯒꯤ ꯑꯗꯒꯤ ꯐꯦꯃꯤꯂꯤ ꯄꯨꯟꯅ ꯌꯥꯝ ꯅꯨꯡꯉꯥꯏꯅ ꯌꯦꯡꯃꯤꯟꯅꯕ ꯌꯥꯕ ꯐꯤꯂꯝ ꯑꯃꯈꯛꯅꯤ꯫ ꯑꯗꯨꯅ ꯂꯥꯛꯂꯤꯕ ꯗꯦꯠ 10ꯁꯤꯗ ꯃꯌꯥꯝ ꯂꯥꯛꯇꯨꯅ ꯁꯣꯏꯗꯅ ꯃꯤꯠꯌꯦꯡ ꯇꯥꯕꯤꯌꯨ꯫ ꯃꯌꯥꯝꯒꯤ ꯄꯨꯛꯅꯤꯡꯒꯤ ꯑꯄꯥꯝꯕꯁꯤꯡ ꯐꯤꯂꯝꯁꯤꯗ ꯈꯔ ꯑꯗꯨꯝ ꯎꯕ ꯐꯪꯅꯤ ꯍꯥꯏꯅꯁꯨ ꯑꯩꯅ ꯍꯥꯏꯖꯒꯦ꯫ ꯑꯗꯨꯒ ꯃꯌꯥꯝꯗꯒꯤ ꯋꯤꯁ, ꯕꯣꯔꯁꯨ ꯅꯤꯖꯔꯤ, ꯌꯥꯝꯅ ꯃꯥꯏ ꯄꯥꯛꯄ, ꯑꯗꯒꯤ ꯑꯩꯈꯣꯏꯅ ꯀꯟꯅ ꯍꯣꯠꯅꯖꯔꯤꯕꯁꯦ ꯃꯥꯏ ꯄꯥꯛꯄꯁꯨ ꯑꯣꯏꯍꯟꯕꯤꯌꯨ ꯍꯥꯏꯅ ꯃꯌꯥꯝꯗꯒꯤ ꯅꯤꯖꯔꯤ꯫ Thank you. Okay, ꯑꯚꯤ, ꯀꯔꯤ ꯍꯥꯏꯕꯤꯅꯤꯡꯉꯤ? ꯌꯥꯏꯁꯥ ꯍꯥꯏꯔꯤꯕ ꯐꯤꯂꯝ ꯑꯁꯤ ꯂꯥꯛꯂꯤꯕ ꯇꯥꯡ 10ꯁꯤꯗ ꯕꯣꯠꯇ ꯁꯨꯡꯁꯣꯏ ꯁꯣꯏꯗꯅ ꯔꯤꯂꯤꯁ ꯇꯧꯖꯔꯒꯅꯤ꯫ ꯐꯤꯂꯝ ꯑꯁꯤ ꯃꯌꯥꯝꯒꯤꯗꯃꯛꯇ ꯑꯩꯈꯣꯏꯅ ꯋꯥꯅ ꯍꯣꯠꯅꯖꯈꯤꯕꯅꯤ꯫ ꯃꯌꯥꯝꯅ ꯈꯧꯔꯥꯡꯅ ꯉꯥꯏꯔꯛꯄꯗꯣ ꯀꯨꯏꯗ꯭ꯔꯦ꯫ ꯃꯌꯥꯝ ꯕꯣꯠꯇ ꯄꯨꯟꯅ ꯌꯦꯡꯃꯤꯟꯅꯔꯁꯤ꯫ ꯑꯗꯨꯒ ꯐꯤꯂꯝꯁꯤꯗ ꯃꯌꯥꯝꯅ ꯑꯁꯣꯏ ꯑꯉꯥꯝ ꯌꯥꯎꯕꯤꯔꯒꯁꯨ ꯅꯆꯥ ꯅꯅꯥꯎꯅꯤ ꯈꯜꯂꯒ ꯁꯤ ꯇꯧꯁꯤ, ꯑꯗꯥ ꯇꯧꯁꯤ ꯍꯥꯏꯕꯒꯤ ꯑꯩꯈꯣꯏ ꯐꯤꯗꯕꯦꯛ ꯑꯣꯏꯅ ꯄꯤꯕꯤꯔꯛꯎ꯫ ꯁꯣꯏꯈꯤꯕ ꯉꯥꯝꯈꯤꯕ ꯂꯩꯔꯁꯨ ꯃꯇꯨꯡ ꯇꯥꯔꯛꯄꯗ ꯑꯩꯈꯣꯏ ꯁꯦꯝꯗꯣꯛꯅꯕ ꯇꯥꯟꯖꯥꯗ ꯂꯧꯖꯒꯦ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯃꯌꯥꯝ ꯁꯣꯏꯗꯅ ꯂꯥꯛꯀꯅꯤ ꯈꯟꯖꯩ, ꯑꯗꯨꯕꯨ ꯇꯥꯏꯃꯤꯡꯁꯤꯗꯪ ꯑꯩ ꯗꯥꯏꯔꯦꯛꯇꯔꯗꯤ ꯈꯪꯖꯍꯧꯒꯦ꯫ ꯍꯥꯏꯔꯤꯕ ꯑꯩꯈꯣꯏ ꯇꯥꯔꯤꯛ 10ꯒꯤꯁꯦ ꯅꯨꯃꯤꯗꯥꯡꯋꯥꯏꯔꯝꯗ ꯇꯧꯗꯣꯏꯔꯥ, ꯅꯨꯡꯊꯤꯟꯗ ꯇꯧꯗꯣꯏꯔꯥ? ꯑꯣꯀꯦ, ꯄꯨꯡ 6, ꯅꯨꯃꯤꯗꯥꯡꯋꯥꯏꯔꯝꯒꯤ ꯄꯨꯡ 6ꯁꯤꯗ ꯃꯌꯥꯝ ꯄꯨꯡ 6 ꯅꯪꯅꯕ ꯂꯥꯛꯄꯤꯔꯣ꯫ ꯃꯌꯥꯝ ꯆꯥꯛ ꯉꯟ ꯆꯥꯊꯣꯛ ꯂꯥꯛꯄꯤꯔꯣ ꯍꯥꯏꯇꯥꯔꯦ, ꯅꯠꯇ꯭ꯔꯒ ꯍꯜꯂꯛꯑꯒ ꯆꯥꯔꯁꯨ ꯑꯗꯨꯝ ꯌꯥꯏ꯫ ꯐꯤꯂꯝꯗꯤ ꯌꯥꯝ ꯅꯨꯡꯉꯥꯏꯗꯧꯔꯕꯅꯤ, ꯏꯁꯩꯁꯨ ꯐꯖ ꯐꯖꯕ ꯌꯥꯎꯔꯦ, ꯑꯦꯛꯁꯟꯁꯨ ꯌꯥꯝ ꯐꯖ ꯐꯖꯕ ꯌꯥꯎꯔꯦ꯫ ꯐꯤꯂꯝꯁꯦ ꯌꯥꯝ ꯅꯨꯡꯉꯥꯏꯒꯗꯧꯔꯕ ꯃꯅꯤꯄꯨꯔꯤ ꯁꯤꯅꯦꯃꯥꯒꯤ ꯍꯥꯏꯇꯥꯔꯦ, ꯑꯅꯧꯕ ꯆꯦꯞꯇꯔ ꯑꯃ ꯑꯣꯏꯒꯗꯧꯔꯤꯕ ꯌꯥꯝ ꯐꯖꯕ ꯐꯤꯂꯝ ꯑꯃ ꯑꯣꯏꯗꯧꯔꯤ꯫ ꯑꯗꯨꯒ ꯑꯃꯨꯛꯀ ꯍꯟꯅ ꯏꯝꯄꯦꯛ ꯅ꯭ꯌꯨꯁꯀꯤ ꯃꯥꯏꯀꯩꯗꯒꯤ ꯐꯤꯂꯝꯁꯦ ꯁꯣꯏꯗꯅ ꯃꯥꯏ ꯄꯥꯛꯄ ꯐꯤꯂꯝ ꯑꯃ ꯑꯣꯏꯕꯤꯔꯣ ꯍꯥꯏꯕꯒꯤ ꯋꯤꯁ ꯄꯤꯖꯒꯦ꯫ ꯂꯣꯏꯁꯤꯜꯂꯛꯄꯁꯤꯗ this is ꯂꯤꯛꯂꯥ ꯇꯥꯏꯝ꯫ ꯂꯤꯛꯂꯥꯒꯤ ꯃꯥꯏꯀꯩꯗ ꯌꯥꯝ ꯆꯝꯕ ꯈꯨꯗꯣꯜ ꯑꯃꯇꯪ ꯍꯥꯏꯇꯥꯔꯦ, ꯒꯤꯐ ꯍꯦꯝꯄꯔ ꯑꯃꯗꯤ ꯚꯥꯎꯆꯔ ꯑꯃꯇꯪ ꯑꯍꯥꯟꯕꯁꯤ ꯔꯦꯝꯁꯇ ꯈꯨꯗꯣꯜ ꯇꯝꯖꯒꯦ꯫ REMS, thank you so much꯫ ꯑꯗꯨꯒ ꯑꯩ ꯑꯦꯖꯦꯗꯁꯨ ꯑꯩ ꯂꯥꯛꯆꯒꯦ꯫ AJ, thank you so much꯫ Last but not the least, ꯑꯕꯤꯗꯁꯨ, ꯑꯕꯤ ꯈꯤꯇꯪ ꯂꯦꯡꯈꯠꯄꯤ ꯇꯥꯔꯦ꯫ ꯑꯩꯁꯨ ꯇꯔꯥꯅ ꯄꯨꯜꯂꯦ, ꯑꯕꯤꯁꯨ ꯇꯔꯥ ꯄꯨꯜꯂꯦ꯫ ꯈꯤꯇꯪ ꯈꯤꯇꯪ ꯂꯦꯡꯈꯠꯅꯁꯤꯀꯣ꯫ Thank you so much, Abi, and all the very best꯫ ꯐꯤꯂꯝꯁꯤ ꯑꯃꯨꯛꯀ ꯍꯟꯅ ꯑꯔꯣꯏꯕꯗ ꯂꯦꯡꯕꯤꯔꯛꯄꯒꯤꯗꯃꯛꯇ thank you so much꯫ ꯐꯤꯂꯝꯁꯤ ꯃꯥꯏ ꯄꯥꯛꯄ ꯑꯣꯏꯕꯤꯌꯨ ꯍꯥꯏꯕꯁꯤ ꯍꯥꯏꯖꯒꯦ꯫ Thank you so much꯫ ꯃꯁꯤꯅ ꯉꯁꯤꯒꯤ ꯃꯅꯨꯡ ꯍꯨꯠꯅ ꯁꯦꯔꯦꯅꯥꯏ ꯁꯣꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ꯑꯥꯏ ꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Rongthong signing off. ꯈꯨꯔꯨꯝꯖꯔꯤ꯫